ꯗꯦꯜꯂꯤꯒꯤ ꯖꯟꯇꯔ ꯃꯟꯇꯔꯗ ꯑꯩꯈꯣꯏꯒꯤ ꯀꯣꯀ꯭ꯔꯣꯆ ꯖꯅꯇꯥ ꯄꯥꯔꯇꯤꯅ ꯂꯤꯗ ꯇꯧꯔꯒ ꯅꯦꯁꯟ ꯋꯥꯏꯗ ꯃꯨꯚꯃꯦꯟ ꯑꯃ ꯇꯧꯈꯤꯕ ꯑꯩꯈꯣꯏꯒꯤ ꯄ꯭ꯔꯣꯇꯦꯁ ꯑꯗꯨꯗꯒꯤ ꯑꯩꯈꯣꯏꯅ ꯑꯦꯖ ꯑꯦ ꯃꯅꯤꯄꯨꯔꯤ ꯑꯃ ꯑꯣꯏꯅ ꯑꯩꯈꯣꯏꯅ ꯀꯔꯤ ꯇꯝꯖꯕ ꯌꯥꯏ ꯍꯥꯏꯕꯗꯨ ꯈꯟꯅꯕꯒꯤꯗꯃꯛ ꯑꯩꯅ ꯂꯥꯏꯚ ꯑꯁꯤ ꯌꯨꯇꯨꯕꯇ ꯇꯧꯖꯔꯛꯄꯅꯤ꯫ ꯑꯗꯣ ꯑꯩꯈꯣꯏꯒꯤ ꯍꯟꯗꯛꯀꯤ ꯄ꯭ꯔꯣꯇꯦꯁ ꯑꯁꯤꯗ ꯑꯩꯈꯣꯏ ꯀꯣꯀ꯭ꯔꯣꯆ ꯖꯅꯇꯥ ꯄꯥꯔꯇꯤꯅ ꯂꯨꯆꯤꯡꯉꯒ ꯑꯩꯈꯣꯏ ꯏꯟꯗꯤꯌꯥ ꯄꯨꯝꯕꯗ ꯑꯩꯈꯣꯏꯒꯤ ꯅꯤꯠ ꯑꯦꯛꯖꯥꯝ ꯄꯦꯄꯔ ꯂꯤꯛ ꯑꯣꯏꯕꯒ ꯃꯔꯤ ꯂꯩꯅꯅ ꯌꯨꯅꯤꯌꯟ ꯃꯤꯅꯤꯁꯇꯔ ꯙꯔꯃꯦꯟꯗ꯭ꯔ ꯄ꯭ꯔꯙꯥꯟ ꯔꯤꯖꯥꯏꯟ ꯇꯧ ꯍꯥꯏꯅ ꯇꯧꯈꯤꯕ ꯑꯩꯈꯣꯏꯒꯤ ꯄ꯭ꯔꯣꯇꯦꯁ ꯑꯁꯤ, ꯁꯤꯗꯒꯤ ꯑꯩꯈꯣꯏꯅ ꯃꯅꯤꯄꯨꯔꯤ ꯑꯃ ꯑꯣꯏꯅ ꯑꯩꯈꯣꯏꯅ ꯇꯝꯖꯕ ꯌꯥꯕ ꯈꯔ ꯂꯩ꯫ ꯑꯗꯨ ꯀꯔꯤ ꯀꯔꯤ ꯇꯝꯖꯕ ꯌꯥꯒꯦ ꯍꯥꯏꯕꯗꯨ ꯑꯗꯨꯝ ꯃꯊꯪ ꯃꯅꯥꯎ ꯅꯥꯏꯅ ꯑꯗꯨꯝ ꯉꯁꯤꯒꯤ ꯂꯥꯏꯚ ꯑꯁꯤꯗ ꯈꯟꯅꯁꯤ꯫ ꯑꯦꯟ ꯃꯃꯥꯡꯒꯤ ꯑꯩꯅ ꯇꯧꯖꯈꯤꯕ ꯂꯥꯏꯚ ꯑꯗꯨꯗ ꯃꯌꯥꯝꯅ ꯑꯩꯈꯣꯏꯒꯤ ꯐꯖꯅ ꯁꯞꯄꯣꯔꯠ ꯇꯧꯕꯤꯔꯛꯄꯒꯤꯗꯃꯛꯁꯨ ꯉꯁꯤꯒꯤ ꯂꯥꯏꯚ ꯑꯁꯤꯒꯤ ꯈꯨꯠꯊꯥꯡꯗ ꯑꯩꯅ ꯊꯥꯒꯠꯄ ꯐꯣꯡꯗꯣꯛꯆꯔꯤ, ꯌꯥꯝ ꯅꯨꯡꯉꯥꯏꯕ ꯐꯣꯡꯗꯣꯛꯆꯔꯤ꯫ ꯑꯗꯣ ꯍꯟꯗꯛꯀꯤ ꯄ꯭ꯔꯣꯇꯦꯁ ꯑꯁꯦ ꯑꯩꯈꯣꯏꯒꯤ ꯑꯚꯤꯖꯤꯠ ꯗꯤꯞꯀꯦꯅ ꯂꯤꯗ ꯇꯧꯔꯒ ꯑꯩꯈꯣꯏꯒꯤ ꯀꯣꯀ꯭ꯔꯣꯆ ꯖꯅꯇꯥ ꯄꯥꯔꯇꯤꯅ ꯌꯨꯅꯤꯌꯟ ꯃꯤꯅꯤꯁꯇꯔ ꯙꯔꯃꯦꯟꯗ꯭ꯔ ꯄ꯭ꯔꯙꯥꯟ ꯃꯥꯒꯤ ꯑꯦꯖ ꯑꯦ ꯏꯖꯨꯀꯦꯁꯟ ꯃꯤꯅꯤꯁꯇꯔ ꯑꯃ ꯑꯣꯏꯅ ꯃꯥ ꯔꯦꯁꯄꯣꯟꯁꯤꯕꯜ ꯂꯧꯐꯝ ꯊꯣꯛꯏ꯫ ꯑꯗꯨꯅ ꯃꯍꯥꯛ ꯔꯤꯖꯥꯏꯟ ꯇꯧꯒꯗꯕꯅꯤ꯫ ꯏꯟꯗꯤꯌꯥꯒꯤ ꯏꯖꯨꯀꯦꯁꯟ ꯁꯤꯁꯇꯦꯝ ꯑꯁꯤ ꯌꯥꯝ ꯀꯔꯞ ꯑꯣꯏꯔꯦ, ꯌꯥꯝꯅ ꯁꯣꯏꯔꯦ꯫ ꯑꯗꯨꯅ ꯃꯔꯝ ꯑꯣꯏꯔꯀꯥꯟꯗ ꯏꯖꯨꯀꯦꯁꯟ ꯁꯤꯁꯇꯦꯝ ꯑꯁꯤ ꯁꯦꯝꯗꯣꯛꯀꯗꯕꯅꯤ, ꯑꯦꯛꯖꯥꯝ ꯀꯟꯗꯛ ꯇꯧꯕꯒꯤ ꯃꯑꯣꯡ ꯑꯁꯤꯁꯨ ꯁꯦꯝꯗꯣꯛꯀꯗꯕꯅꯤ ꯍꯥꯏꯕꯒꯤ ꯗꯤꯃꯥꯟ ꯑꯗꯨꯒ ꯂꯣꯏꯅꯅ ꯅꯨꯃꯤꯠ 20ꯅꯤ ꯍꯦꯟꯅ ꯑꯩꯈꯣꯏꯒꯤ ꯖꯟꯇꯔ ꯃꯟꯇꯔꯁꯤꯗ ꯃꯁꯤꯡ ꯌꯥꯝꯂꯕ ꯁꯥꯇ꯭ꯔ ꯀꯌꯥ, ꯅꯍꯥꯔꯣꯜ ꯀꯌꯥꯅ ꯄ꯭ꯔꯣꯇꯦꯁ ꯇꯧꯈꯤ꯫ ꯑꯗꯨꯗ ꯑꯍꯥꯟꯕꯗ ꯑꯩꯈꯣꯏꯒꯤ ꯂꯩꯔꯤꯕ ꯌꯨꯅꯤꯌꯟ ꯒꯣꯚꯔꯟꯃꯦꯟ, ꯌꯨꯅꯤꯌꯟ ꯍꯣꯝ ꯃꯤꯅꯤꯁꯇꯔꯒꯤ ꯃꯥꯏꯀꯩꯗꯒꯤ ꯂꯩꯔꯤꯕ ꯑꯩꯈꯣꯏꯒꯤ ꯇꯧꯔꯤꯕ ꯄ꯭ꯔꯣꯇꯦꯁꯇꯔꯁꯤꯡ ꯑꯁꯤꯕꯨ ꯃꯈꯣꯏꯅ ꯑꯩꯈꯣꯏꯒꯤ ꯑꯦꯟꯇꯤ ꯅꯦꯁꯅꯦꯜꯅꯤ, ꯑꯗꯨꯒ ꯄꯥꯀꯤꯁꯇꯥꯅꯤꯅꯤ, ꯐꯣꯔꯦꯟ ꯐꯟꯗꯦꯗꯅꯤ, ꯃꯌꯥꯝꯅ ꯏꯟꯁꯤꯟꯕꯅꯤ, ꯄꯣꯂꯤꯇꯤꯀꯦꯜ ꯄꯥꯔꯇꯤꯁꯤꯡꯒ ꯂꯧꯇꯨꯅꯔꯒ ꯑꯩꯈꯣꯏꯒꯤ ꯂꯩꯔꯤꯕ ꯒꯣꯚꯔꯟꯃꯦꯟ ꯑꯁꯤꯒꯤꯕꯨ ꯑꯩꯈꯣꯏꯒꯤ ꯏꯟꯊꯨꯅꯕ ꯍꯣꯠꯅꯕꯅꯤ ꯀꯥꯏꯅ ꯃꯈꯣꯏꯅ ꯌꯥꯝꯅ ꯕ꯭ꯂꯦꯝ ꯇꯧꯅꯕ ꯍꯣꯠꯅꯩꯀꯣ, ꯑꯦꯀ꯭ꯌꯨꯖꯦꯁꯟ ꯇꯧꯏꯀꯣ꯫ ꯑꯗꯨꯕꯨ ꯐꯥꯏꯅꯦꯜꯂꯤ ꯉꯔꯥꯡꯁꯤ ꯌꯨꯅꯤꯌꯟ ꯍꯣꯝ ꯃꯤꯅꯤꯁꯇꯔ ꯙꯔꯃꯦꯟꯗ꯭ꯔ ꯄ꯭ꯔꯙꯥꯟ ꯃꯍꯥꯛꯀꯤ ꯐꯝꯗꯒꯤ ꯔꯤꯖꯥꯏꯟ ꯇꯧꯈ꯭ꯔꯦ, ꯑꯗꯨꯒ ꯁꯥꯇ꯭ꯔꯁꯤꯡꯅ ꯇꯥꯜꯂꯤꯕ ꯗꯤꯃꯥꯟ ꯑꯗꯨ ꯃꯥꯏ ꯄꯥꯛꯈ꯭ꯔꯦ꯫ ꯃꯈꯣꯏꯅ ꯇꯥꯜꯂꯤꯕ ꯗꯤꯃꯥꯟꯁꯦ ꯗꯤꯃꯥꯟ ꯑꯍꯨꯝꯅꯤ꯫ ꯑꯍꯥꯟꯕ ꯅꯝꯕꯔ 1, ꯗꯤꯃꯥꯟꯁꯤ, ꯃꯣꯁ ꯏꯝꯄꯣꯔꯇꯦꯟ ꯗꯤꯃꯥꯟꯁꯤ ꯑꯩꯈꯣꯏꯒꯤ ꯌꯨꯅꯤꯌꯟ ꯃꯤꯅꯤꯁꯇꯔ ꯙꯔꯃꯦꯟꯗ꯭ꯔ ꯄ꯭ꯔꯙꯥꯟ ꯔꯤꯖꯥꯏꯟ ꯇꯧ ꯍꯥꯏꯕꯗꯨꯅꯤ꯫ ꯑꯗꯨꯒ ꯑꯅꯤꯁꯨꯕ ꯀꯥꯟꯗ ꯃꯈꯣꯏꯅ ꯇꯥꯜꯂꯤꯕ ꯗꯤꯃꯥꯟꯁꯤ ꯑꯩꯈꯣꯏꯒꯤ ꯅꯔꯦꯟꯗ꯭ꯔ ꯃꯣꯗꯤ ꯑꯦꯄꯣꯂꯣꯖꯥꯏꯁ ꯇꯧꯒꯗꯕꯅꯤ ꯍꯥꯏꯕꯗꯨꯅꯤ꯫ ꯑꯗꯨꯒ ꯑꯍꯨꯝꯁꯨꯕꯗ ꯑꯩꯈꯣꯏꯒꯤ ꯄ꯭ꯔꯣꯇꯦꯁꯇꯔꯁꯤꯡꯗꯨꯒꯤ ꯃꯥꯌꯣꯛꯇ ꯑꯩꯈꯣꯏꯒꯤ ꯄꯨꯂꯤꯁꯅ ꯑꯦꯛꯁꯟ ꯑꯃ ꯐꯥꯎꯕ ꯂꯧꯈꯠꯄ ꯌꯥꯔꯣꯏ, ꯃꯇꯨꯡꯗꯁꯨ ꯑꯦꯛꯁꯟ ꯑꯃ ꯐꯥꯎ ꯂꯧꯈꯠꯂꯣꯏ ꯍꯥꯏꯕꯗꯨꯒꯤ ꯒꯥꯔꯦꯟꯇꯤ ꯄꯤꯌꯨ ꯍꯥꯏꯕꯗꯨꯅꯤ꯫ ꯗꯤꯃꯥꯟ ꯑꯍꯨꯝꯅꯤ ꯃꯈꯣꯏꯒꯤꯁꯦ, ꯄ꯭ꯔꯣꯇꯦꯁ ꯇꯧꯔ ꯃꯇꯨꯡꯗ ꯂꯥꯛꯄ ꯗꯤꯃꯥꯟꯅꯤ ꯁꯤꯒꯤ ꯗꯤꯃꯥꯟ ꯑꯅꯤꯁꯤꯀꯣ꯫ ꯑꯗꯣ ꯑꯍꯥꯟꯕ ꯅꯝꯕꯔ 1 ꯗꯤꯃꯥꯟꯁꯤꯗꯤ ꯑꯩꯈꯣꯏꯒꯤ ꯄ꯭ꯔꯣꯇꯦꯁ ꯇꯧꯔꯛꯄ ꯍꯧꯔꯛꯄꯒꯤ ꯃꯔꯝꯁꯤꯗꯤ ꯑꯩꯈꯣꯏꯒꯤ ꯙꯔꯃꯦꯟꯗ꯭ꯔ ꯄ꯭ꯔꯙꯥꯟ ꯔꯤꯖꯥꯏꯟ ꯇꯧꯒꯗꯕꯅꯤ ꯍꯥꯏꯕꯗꯨꯅꯦ꯫ Dharmendra Pradhan has to go ꯍꯥꯏꯕꯗꯨꯅꯦꯕ꯫ ꯀꯔꯤꯒꯤꯅꯣ ꯍꯥꯏꯕ ꯃꯇꯝꯗ ꯏꯟꯗꯤꯌꯥꯒꯤ ꯏꯖꯨꯀꯦꯁꯟ ꯁꯤꯁꯇꯦꯝ, ꯏꯟꯗꯤꯌꯥꯒꯤ ꯇꯧꯔꯤꯕ ꯑꯦꯛꯖꯥꯝ ꯀꯟꯗꯛ ꯇꯧꯕꯒꯤ ꯃꯑꯣꯡꯁꯤ ꯑꯁꯨꯛꯀꯤ ꯃꯇꯤꯛ ꯁꯣꯏꯔꯦ꯫ ꯁꯤꯅ ꯃꯔꯝ ꯑꯣꯏꯔꯀꯥꯟꯗ ꯑꯩꯈꯣꯏꯒꯤ ꯐ꯭ꯌꯨꯆꯔ ꯖꯦꯅꯦꯔꯦꯁꯟ, ꯁꯥꯇ꯭ꯔ ꯀꯌꯥ, ꯅꯍꯥꯔꯣꯜ ꯀꯌꯥ ꯑꯍꯤꯡ ꯅꯨꯡꯊꯤꯟ ꯇꯨꯝꯗꯅ ꯀꯟꯅ ꯍꯣꯠꯅꯔꯤꯕ ꯃꯌꯥꯝꯁꯤ ꯑꯩꯈꯣꯏꯒꯤ ꯅꯤꯠꯅꯤ ꯈꯪꯗꯦ, ꯖꯤꯅꯤ ꯈꯪꯗꯦ, ꯑꯇꯣꯞ ꯑꯇꯣꯞꯄ ꯑꯩꯈꯣꯏꯒꯤ SSCꯒꯤ ꯑꯦꯛꯖꯥꯝꯅꯤ ꯈꯪꯗꯦ, ꯑꯦꯛꯖꯥꯝ ꯍꯦꯛ ꯀꯟꯗꯛ ꯇꯧꯕ ꯃꯇꯝꯁꯤꯗ ꯍꯦꯛꯇ ꯑꯦꯛꯖꯥꯝ ꯂꯤꯛ, ꯑꯩꯈꯣꯏ ꯄꯦꯄꯔꯁꯤ ꯍꯦꯛ ꯍꯦꯛ ꯂꯤꯛ ꯑꯣꯏꯕꯒꯤ ꯀꯩꯁꯦ, ꯊꯕꯛꯁꯦ ꯏꯟꯗꯤꯌꯥꯗ ꯑꯗꯨꯝ ꯊꯣꯛꯑꯦꯕ ꯇꯣꯏꯅ꯫ ꯃꯃꯥꯡꯗꯁꯨ SSCꯒꯤ ꯑꯦꯛꯖꯥꯝ ꯄꯦꯄꯔ ꯂꯤꯛ ꯑꯣꯏ, ꯕꯤꯍꯥꯔꯒꯤ ꯃꯈꯣꯏꯒꯤ ꯄꯕ꯭ꯂꯤꯛ ꯁꯔꯚꯤꯁ ꯀꯃꯤꯁꯟꯒꯤ ꯑꯦꯛꯖꯥꯝ ꯄꯦꯄꯔ ꯂꯤꯛ ꯑꯣꯏ, ꯅꯤꯠꯀꯤ ꯑꯦꯛꯖꯥꯝ ꯄꯦꯄꯔ ꯂꯤꯛ ꯑꯣꯏ, ꯑꯗꯨꯒ ꯑꯩꯈꯣꯏꯒꯤ ꯅꯦꯠ, UGC ꯅꯦꯠꯀꯤ ꯑꯦꯛꯖꯥꯝ ꯄꯦꯄꯔ ꯂꯤꯛ ꯑꯣꯏ꯫ ꯁꯨꯃꯥꯏꯅ ꯑꯦꯛꯖꯥꯝ ꯄꯦꯄꯔ ꯂꯤꯛ ꯑꯣꯏꯕꯒꯤ ꯊꯧꯗꯣꯛꯁꯤ ꯏꯟꯗꯤꯌꯥꯗ ꯍꯟꯖꯤꯟ ꯍꯟꯖꯤꯟ ꯊꯣꯛꯑ ꯂꯥꯛꯄꯅ ꯃꯔꯝ ꯑꯣꯏꯔꯀꯥꯟꯗ ꯑꯩꯈꯣꯏꯒꯤ ꯁꯥꯇ꯭ꯔꯁꯤꯡꯁꯤ ꯑꯁꯨꯛꯀꯤ ꯃꯇꯤꯛ ꯑꯩꯈꯣꯏꯒꯤ ꯁꯤꯁꯇꯦꯝꯁꯤꯗ, ꯑꯩꯈꯣꯏ ꯍꯧꯖꯤꯛ ꯑꯣꯏꯔꯤꯕ ꯍꯧꯖꯤꯛꯀꯤ ꯁꯤꯁꯇꯦꯝꯁꯤꯗ ꯑꯩꯈꯣꯏꯒꯤ ꯐ꯭ꯔꯁꯇ꯭ꯔꯦꯁꯟ ꯂꯥꯛꯄꯅ ꯃꯔꯝ ꯑꯣꯏꯔꯀꯥꯟꯗ ꯍꯟꯗꯛꯁꯤ ꯃꯌꯥꯝꯁꯤ ꯑꯩꯈꯣꯏꯒꯤ ꯍꯟꯗꯛꯀꯤ ꯑꯩꯈꯣꯏꯒꯤ ꯇ꯭ꯔꯤꯒꯔ ꯄꯣꯏꯟꯠꯁꯤ ꯀꯩꯅꯣ ꯍꯥꯏꯕ ꯃꯇꯝꯗ ꯑꯩꯈꯣꯏꯒꯤ ꯆꯤꯐ ꯖꯁꯇꯤꯁ ꯑꯣꯐ ꯏꯟꯗꯤꯌꯥ, ꯑꯩꯈꯣꯏꯒꯤ ꯁꯨꯔ꯭ꯌꯀꯥꯟꯠ, ꯖꯁꯇꯤꯁ ꯁꯨꯔ꯭ꯌꯀꯥꯟꯠꯅ ꯑꯩꯈꯣꯏꯒꯤ ꯊꯕꯛ ꯐꯪꯗꯕ ꯅꯍꯥꯔꯣꯜ ꯃꯌꯥꯝꯁꯤ ꯀꯣꯀ꯭ꯔꯣꯆꯅꯤ ꯍꯥꯏꯅ ꯃꯍꯥꯛꯅ ꯀꯣꯀ꯭ꯔꯣꯆ ꯍꯥꯏꯕ ꯋꯥꯔꯗꯁꯤ ꯌꯨꯁ ꯇꯧꯈꯤ꯫ ꯑꯗꯣ ꯀꯣꯀ꯭ꯔꯣꯆ ꯍꯥꯏꯕ ꯋꯥꯔꯗꯁꯤ ꯌꯨꯁ ꯇꯧꯔꯛꯄꯗꯒꯤ ꯑꯩꯈꯣꯏꯒꯤ ꯐꯥꯒꯤ ꯑꯣꯏꯅꯀꯣ, ꯍꯧꯖꯤꯛꯀꯤ ꯑꯚꯤꯖꯤꯠ ꯗꯤꯞꯀꯦ, USꯀꯤ ꯕꯣꯁꯇꯣꯟ ꯌꯨꯅꯤꯚꯔꯁꯤꯇꯤꯗ ꯃꯥꯁꯤ ꯑꯩꯈꯣꯏꯒꯤ ꯂꯥꯏꯔꯤꯛ ꯇꯝꯃꯒ ꯂꯩꯕꯅꯤ꯫ ꯃꯥꯅ ꯐꯥꯒꯤ ꯑꯣꯏꯅ ꯑꯗꯨꯝ ꯑꯩꯈꯣꯏꯒꯤ ꯇ꯭ꯋꯤꯇꯔꯁꯤꯗ ꯀꯣꯀ꯭ꯔꯣꯆ ꯖꯅꯇꯥ ꯄꯥꯔꯇꯤ ꯑꯅ ꯃꯥꯅ ꯑꯩꯈꯣꯏꯒꯤ ꯀꯔꯤ ꯑꯃ ꯍꯥꯡꯉꯤꯀꯣ, ꯑꯦꯀꯥꯎꯟ ꯑꯃ ꯍꯥꯡꯉꯤ, ꯄꯦꯖ ꯑꯃ ꯍꯥꯡꯉꯤ ꯇ꯭ꯋꯤꯇꯔꯁꯤꯗ꯫ ꯑꯗꯨꯒꯤ ꯑꯦꯀꯥꯎꯟꯁꯦ ꯅꯣꯡꯃꯗꯀꯣ ꯃꯤꯂꯤꯌꯟ ꯍꯦꯟꯅ ꯐꯣꯂꯣꯋꯔ ꯂꯥꯛꯈꯤ, ꯑꯗꯨꯒ ꯅꯨꯃꯤꯠ ꯅꯤꯅꯤ ꯍꯨꯝꯅꯤꯗ 22 ꯃꯤꯂꯤꯌꯟꯁ ꯐꯣꯂꯣꯋꯔ꯫ ꯑꯗꯨꯅ ꯁꯤꯅ ꯇꯥꯛꯄꯗꯤ ꯀꯔꯤꯅꯣ ꯍꯥꯏꯕ ꯃꯇꯝꯗ, ꯑꯩꯈꯣꯏꯒꯤ ꯂꯩꯔꯤꯕ ꯁꯤꯁꯇꯦꯝ ꯑꯁꯤꯗ, ꯂꯩꯔꯤꯕ ꯁꯔꯀꯥꯔ ꯑꯁꯤꯗ ꯑꯩꯈꯣꯏ ꯌꯨꯠꯁꯤꯡꯁꯦ ꯑꯁꯨꯛꯀꯤ ꯃꯇꯤꯛ ꯐ꯭ꯔꯁꯇ꯭ꯔꯦꯁꯟ ꯑꯣꯏꯔꯦ, ꯑꯁꯨꯛꯀꯤ ꯃꯇꯤꯛ ꯁꯤꯁꯇꯦꯝꯁꯤ ꯄꯥꯝꯗ꯭ꯔꯦ ꯍꯥꯏꯕꯒꯤ ꯄ꯭ꯔꯨꯐꯇꯨꯅꯦꯕ ꯍꯧꯖꯤꯛꯀꯤ ꯃꯌꯥꯝꯒꯤ ꯍꯟꯗꯛꯀꯤ ꯑꯩꯈꯣꯏꯒꯤ ꯀꯣꯀ꯭ꯔꯣꯆ ꯖꯅꯇꯥ ꯄꯥꯔꯇꯤ ꯍꯥꯏꯕ ꯑꯅꯧꯕ ꯂꯥꯛꯈꯤꯕ ꯑꯩꯈꯣꯏꯒꯤ ꯑꯣꯟꯂꯥꯏꯟ ꯑꯣꯔꯒꯅꯥꯏꯖꯦꯁꯟ ꯍꯥꯏꯔꯣꯅꯦꯀꯣ꯫ ꯁꯤꯗ ꯃꯈꯣꯏꯅ ꯑꯁꯨꯛ ꯐꯖꯅ, ꯑꯁꯨꯛ ꯌꯥꯝꯅ ꯑꯩꯈꯣꯏꯒꯤ ꯐꯣꯂꯣꯋꯔ ꯂꯥꯛꯏꯕ, ꯁꯕꯁꯀ꯭ꯔꯥꯏꯕꯔ ꯂꯥꯛꯏꯕ, ꯃꯈꯣꯏꯒꯤ ꯁꯤ ꯐ꯭ꯔꯁꯇ꯭ꯔꯦꯁꯟ ꯑꯣꯏꯔꯦ ꯍꯥꯏꯕꯗꯨꯅꯦꯕ ꯑꯩꯈꯣꯏꯒꯤ ꯌꯨꯠꯁꯤꯡꯁꯦ꯫ ꯏꯟꯗꯤꯌꯥꯗ ꯊꯕꯛ ꯐꯪꯗꯕ ꯅꯍꯥꯁꯦ ꯑꯁꯨꯛꯀꯤ ꯃꯇꯤꯛ ꯌꯥꯝꯃꯦ꯫ ꯂꯥꯏꯔꯤꯛ ꯍꯩꯔꯒꯁꯨ, ꯍꯥꯟꯅꯗꯤ ꯂꯥꯏꯔꯤꯛꯄꯨ ꯍꯩꯔꯗꯤ ꯂꯦꯝꯅ ꯃꯥꯡꯗꯦ ꯍꯥꯏꯕ ꯃꯌꯥꯝꯅ ꯑꯗꯨꯝ ꯇꯣꯏꯅ ꯍꯥꯏꯅꯕ ꯑꯃ ꯂꯩꯕꯅꯦ꯫ ꯑꯗꯨꯕꯨ ꯍꯧꯖꯤꯛꯇꯤ ꯐꯅ ꯌꯥꯝ ꯂꯥꯏꯔꯤꯛ ꯍꯩꯒꯦ ꯍꯩꯌꯨ, ꯍꯩꯔꯣꯏ ꯇꯣꯛꯎ, ꯏꯟꯗꯤꯌꯥꯗ ꯍꯧꯖꯤꯛ ꯊꯕꯛ ꯐꯪꯒꯅꯤ ꯍꯥꯏꯕꯁꯤꯗꯤ, ꯒꯣꯚꯔꯟꯃꯦꯟꯠꯀꯤ ꯊꯕꯛ ꯐꯪꯒꯅꯤ ꯍꯥꯏꯕꯁꯤꯗꯤ ꯌꯥꯝꯅ ꯑꯇꯥꯡꯕ ꯑꯃ ꯑꯣꯏꯔꯦ꯫ ꯀꯔꯤꯒꯤꯅꯣ ꯍꯥꯏꯕ ꯃꯇꯝꯗ ꯏꯟꯗꯤꯌꯥꯒꯤ ꯑꯩꯈꯣꯏꯒꯤ ꯁꯤꯁꯇꯦꯝꯁꯤꯗ ꯑꯁꯨꯛꯀꯤ ꯃꯇꯤꯛ ꯀꯔꯞ ꯑꯣꯏꯕꯅ ꯃꯔꯝ ꯑꯣꯏꯔꯀꯥꯟꯗ ꯂꯥꯏꯔꯤꯛ ꯍꯩꯔꯒꯁꯨ ꯊꯕꯛ ꯐꯪꯕꯒꯤ ꯆꯥꯟꯁꯁꯤ ꯌꯥꯝꯅ ꯅꯦꯝꯃꯦ꯫ ꯄꯩꯁꯥ ꯄꯤꯗ꯭ꯔꯒꯗꯤ, ꯂꯧ ꯏꯪꯈꯣꯜ ꯌꯣꯟꯗ꯭ꯔꯒꯗꯤ ꯑꯩꯈꯣꯏꯒꯤ ꯊꯕꯛ ꯐꯪꯗ꯭ꯔꯦ꯫ ꯑꯩꯈꯣꯏ ꯃꯅꯤꯄꯨꯔꯗꯁꯨ ꯌꯦꯡꯕꯤꯌꯨꯅꯦ, SI ꯑꯃ ꯆꯪꯅꯕ ꯍꯣꯠꯅꯕ ꯀꯥꯟꯗ, ꯖꯃꯤꯟꯗꯥꯔ ꯑꯃ ꯆꯪꯅꯕ ꯍꯣꯠꯅꯕ ꯀꯥꯟꯗ ꯑꯩꯈꯣꯏꯒꯤ ꯂꯨꯄꯥ ꯂꯥꯈ ꯀꯌꯥ ꯄꯤ? ꯂꯨꯄꯥ ꯂꯥꯈ 30ꯗꯒꯤꯅ 50 ꯐꯥꯎꯕ ꯄꯤꯕꯅꯦꯕ꯫ ꯑꯗꯒꯤ ꯒꯣꯚꯔꯟꯃꯦꯟꯠꯀꯤ ꯑꯩꯈꯣꯏꯒꯤ ꯆꯍꯤ 4-5 ꯅꯔꯁ ꯇꯝꯃꯨꯔꯦ, BSc nursing ꯇꯝꯃꯨꯔꯦ, BSc nursing ꯇꯝꯃꯨꯔꯒ ꯔꯤꯝꯁꯀꯤ ꯅꯠꯇ꯭ꯔꯒ ꯖꯦꯅꯤꯝꯁꯀꯤ ꯅꯔꯁꯤꯡ ꯂꯧꯔꯛꯄ ꯃꯇꯝꯗ ꯂꯨꯄꯥ ꯂꯥꯈ ꯀꯌꯥ ꯄꯤ? ꯑꯗꯨꯁꯨ ꯂꯥꯈ 30-40 ꯄꯤꯕꯅꯦꯕ꯫ ꯑꯗꯨ ꯋꯥꯅ ꯂꯥꯏꯔꯤꯛꯁꯨ ꯇꯝꯃꯨꯔꯦꯀꯣ, ꯆꯍꯤ 4-5 ꯑꯍꯤꯡ ꯅꯨꯡꯊꯤꯟ ꯇꯨꯝꯗꯕ ꯃꯈꯩ ꯃꯄꯥꯟꯗ ꯆꯠꯇꯅ, ꯍꯣꯁꯇꯦꯜꯗ ꯂꯩꯗꯅ, ꯀꯟꯅ ꯍꯣꯠꯅꯔꯒ ꯂꯥꯏꯔꯤꯛ ꯇꯝꯃꯨꯔꯒ ꯂꯥꯛꯑꯒꯁꯨ ꯑꯃꯨꯛꯀ ꯊꯕꯛ ꯐꯪꯒꯅꯤ ꯍꯥꯏꯕꯒꯤ ꯒꯥꯔꯦꯟꯇꯤꯗꯨ ꯍꯧꯖꯤꯛ ꯏꯟꯗꯤꯌꯥꯁꯤꯗ ꯂꯩꯇ꯭ꯔꯦ, ꯏꯟꯗꯤꯌꯥ, ꯑꯩꯈꯣꯏ ꯃꯅꯤꯄꯨꯔꯗꯁꯨ ꯂꯩꯇ꯭ꯔꯦ꯫ ꯑꯗꯨꯅ ꯂꯥꯏꯔꯤꯛ ꯍꯩꯔꯒꯁꯨ ꯑꯗꯨꯝ ꯂꯦꯝꯅ ꯃꯥꯡꯕꯒꯤ ꯃꯑꯣꯡꯗ ꯂꯥꯛꯑꯦꯕ꯫ ꯑꯗꯩ UPꯗ ꯑꯩꯈꯣꯏꯒꯤ ꯁꯨꯞꯅꯒꯤ ꯄꯤꯌꯣꯟꯁꯦ 4 ꯒ꯭ꯔꯦꯗꯅꯤꯀꯣ, 4 ꯒ꯭ꯔꯦꯗꯀꯤ ꯊꯕꯛ ꯑꯃ ꯂꯧꯅꯕ ꯍꯣꯠꯅꯕ ꯃꯇꯝꯗ PhD 125 ꯍꯦꯟꯅ ꯑꯩꯈꯣꯏꯒꯤ ꯑꯦꯄ꯭ꯂꯥꯏ ꯇꯧꯔꯛꯑꯦꯕ ꯊꯕꯛꯁꯤꯒꯤ꯫ ꯄꯤꯌꯣꯟ ꯑꯣꯏꯅꯕ PhD, ꯌꯨꯅꯤꯚꯔꯁꯤꯇꯤꯗ PhD, ꯑꯩꯈꯣꯏꯒꯤ ꯁꯦꯟꯇ꯭ꯔꯦꯜ ꯌꯨꯅꯤꯚꯔꯁꯤꯇꯤꯗ PhD ꯂꯣꯏꯔꯕ ꯃꯤꯁꯦ ꯑꯦꯁꯤꯁꯇꯦꯟ ꯄ꯭ꯔꯣꯐꯦꯁꯔ ꯑꯣꯏꯕꯒꯤ ꯀ꯭ꯋꯥꯂꯤꯐꯥꯏꯠ ꯑꯣꯏꯔꯕꯅꯦꯕ꯫ ꯃꯍꯥꯛ ꯑꯦꯁꯤꯁꯇꯦꯟ ꯄ꯭ꯔꯣꯐꯦꯁꯔ ꯑꯣꯏꯕ ꯌꯥꯔꯕꯅꯦꯕ꯫ ꯑꯗꯨꯕꯨ ꯑꯦꯁꯤꯁꯇꯦꯟ ꯄ꯭ꯔꯣꯐꯦꯁꯔ ꯑꯣꯏꯕꯁꯤ ꯀ꯭ꯋꯥꯂꯤꯐꯥꯏꯠ ꯑꯣꯏꯔꯒꯁꯨ ꯑꯣꯏꯕ ꯐꯪꯗꯕꯅꯤꯅ, ꯃꯔꯝ ꯑꯣꯏꯔ ꯑꯩꯈꯣꯏꯒꯤ ꯊꯕꯛ ꯑꯃ, ꯒꯚꯔꯟꯃꯦꯟꯠꯀꯤ ꯊꯕꯛ ꯑꯃ ꯐꯪꯍꯧꯔꯒꯗꯤ, ꯁ꯭ꯇꯦꯕꯜ ꯏꯟꯀꯝ ꯑꯃ ꯑꯩꯈꯣꯏꯒꯤ ꯂꯩꯍꯧꯔꯒꯗꯤ ꯍꯥꯏꯕꯒꯤ ꯑꯁꯥꯗꯀꯣ, ꯄꯤꯌꯣꯟ ꯑꯣꯏꯖꯒꯦꯅ PhDꯁꯤ ꯂꯥꯛꯑꯦꯕ꯫ ꯁꯤꯅ ꯇꯥꯛꯄꯗꯤ ꯏꯟꯗꯤꯌꯥꯁꯤꯗ ꯑꯩꯈꯣꯏꯒꯤ ꯖꯣꯕ ꯑꯃ ꯐꯪꯕ, ꯑꯩꯈꯣꯏ ꯖꯣꯕ ꯁꯦꯀ꯭ꯌꯨꯔꯤꯇꯤꯁꯤ ꯏꯟꯗꯤꯌꯥꯗ ꯀꯌꯥꯝ ꯌꯥꯝꯅ ꯑꯩꯈꯣꯏꯒꯤ ꯋꯥꯠꯂꯒꯦ ꯌꯦꯡꯉꯨꯅꯦ꯫ ꯑꯗꯨ ꯁꯦꯝ ꯊꯤꯡ ꯃꯅꯤꯄꯨꯔꯗꯁꯨ ꯑꯗꯨꯅꯤ꯫ ꯑꯗꯨꯅ ꯀꯔꯞꯁꯟꯁꯦ ꯑꯗꯨꯝ ꯇꯧꯔꯕꯅꯤꯅ ꯑꯩꯈꯣꯏꯒꯤ ꯍꯧꯖꯤꯛ ꯋꯥꯅ ꯑꯉꯥꯡꯁꯤꯡꯁꯤ ꯂꯥꯏꯔꯤꯛ ꯄꯥꯔꯦꯀꯣ, ꯀ꯭ꯂꯥꯁ 11, 12ꯀꯤ ꯑꯉꯥꯡꯁꯤꯡꯁꯤ 11, 12 ꯂꯣꯏꯔ ꯃꯇꯨꯡꯗ ꯑꯩꯈꯣꯏꯒꯤ ꯅꯤꯠ ꯑꯦꯛꯖꯥꯝ ꯊꯥꯗꯣꯏꯅꯤ, JEE exam ꯊꯥꯗꯣꯏꯅꯤ, JEE advance ꯊꯥꯗꯣꯏꯅꯤꯅ ꯑꯩꯈꯣꯏꯒꯤ ꯇ꯭ꯌꯨꯁꯟꯁꯨ ꯆꯍꯤ 2-3 ꯇꯧꯔꯦ꯫ ꯇ꯭ꯌꯨꯁꯟ ꯆꯍꯤ 2-3 ꯇꯧꯔꯒ ꯂꯨꯄꯥ ꯂꯥꯈ ꯂꯥꯈ ꯀꯌꯥ ꯄꯤꯔꯒ ꯑꯩꯈꯣꯏꯒꯤ ꯇ꯭ꯌꯨꯁꯟ ꯇꯧꯁꯤ, ꯅꯤꯠꯀꯤ ꯇ꯭ꯌꯨꯁꯟ ꯇꯧꯕ ꯅꯠꯇ꯭ꯔꯒꯅ UPSCꯒꯤ ꯇ꯭ꯌꯨꯁꯟ ꯇꯧꯕ, JEEꯒꯤ ꯇ꯭ꯌꯨꯁꯟ ꯇꯧꯕꯁꯤ ꯑꯩꯈꯣꯏꯒꯤ ꯂꯨꯄꯥ ꯂꯥꯈ ꯂꯥꯈ ꯀꯌꯥ ꯂꯧꯋꯦꯕ꯫ ꯂꯥꯈ ꯂꯥꯈꯁꯦ ꯄꯤꯔꯒ ꯍꯣꯁꯇꯦꯜꯗ ꯂꯩꯗꯅ ꯑꯍꯤꯡ ꯅꯣꯡꯃꯗ ꯄꯨꯡ 18 ꯂꯥꯏꯔꯤꯛ ꯄꯥꯔꯒ ꯑꯩꯈꯣꯏꯒꯤ ꯀꯟꯅ ꯍꯣꯠꯅꯔꯤꯕ ꯃꯌꯥꯝꯁꯤ ꯑꯩꯈꯣꯏꯒꯤ ꯁꯣꯝꯗ ꯅꯥꯔꯣꯟꯗ ꯂꯥꯏꯔꯤꯛꯁꯨ ꯄꯥꯗꯕꯀꯣ, ꯂꯥꯏꯔꯤꯛ ꯄꯥꯗꯕꯤꯗ ꯀꯣꯏꯁꯟ ꯂꯩꯔꯒ ꯍꯨꯔꯥꯜꯂꯒ ꯑꯦꯛꯖꯥꯝ ꯊꯥꯒꯅꯤ ꯈꯟꯕ ꯀꯥꯡꯕꯨꯗꯨꯅ ꯑꯩꯈꯣꯏ ꯀꯣꯏꯁꯟꯁꯤ ꯂꯩꯔꯅꯤ, ꯑꯗꯨꯒ ꯆꯍꯤ 2 ꯋꯥꯅ ꯍꯣꯠꯅꯔꯒ ꯑꯦꯛꯖꯥꯝ ꯊꯥꯔꯛꯄ ꯀꯥꯡꯕꯨꯗꯨꯒ ꯀꯩꯗꯧꯅꯨꯡꯗ ꯀꯝꯄꯤꯇꯤꯁꯟ ꯇꯧꯕ ꯌꯥꯔꯣꯏꯕ꯫ ꯑꯃꯗꯤ ꯗꯥꯏꯔꯦꯛ ꯀꯣꯏꯁꯟ ꯈꯪꯉꯒ ꯗꯥꯏꯔꯦꯛ ꯀꯣꯏꯁꯟꯗꯨ ꯈꯛꯇ ꯑꯣꯡꯂꯤ 200, 100, 200 ꯀꯣꯏꯁꯟꯗꯨ ꯈꯛꯇ ꯑꯩꯈꯣꯏꯒꯤ ꯅꯩꯅꯔꯒ ꯂꯥꯛꯇꯣꯏꯅꯦꯕ ꯅꯣꯡꯃ ꯅꯤꯅꯤ ꯍꯨꯝꯅꯤ ꯆꯪꯉꯒ ꯀꯣ꯫ ꯑꯃꯗꯨꯅ ꯆꯍꯤ 2-3 ꯕ꯭ꯂꯥꯏꯟꯗ ꯀꯔꯤ ꯍꯪꯉꯛꯀꯗꯣꯏꯅꯣ ꯈꯪꯗꯕꯤꯗ ꯄꯨꯔꯥ ꯂꯥꯏꯔꯤꯛ ꯄꯨꯝꯕꯁꯦ, ꯑꯁꯨꯛ ꯌꯥꯝꯕ ꯂꯥꯏꯔꯤꯛ, ꯑꯊꯥ ꯑꯊꯥꯕ ꯂꯥꯏꯔꯤꯛ ꯃꯄꯨꯝ ꯃꯄꯨꯝ ꯀꯌꯥ ꯄꯥꯔꯀꯥꯟꯗ ꯂꯥꯛꯀꯗꯣꯏꯅꯦꯕ꯫ ꯑꯗꯨꯒꯤ ꯃꯅꯨꯡꯗꯨꯗꯁꯨ ꯀꯌꯥ ꯌꯥꯎꯔꯛꯀꯗꯣꯏꯅꯣꯁꯨ ꯈꯪꯕ ꯅꯠꯇꯦꯕ꯫ ꯂꯥꯏꯕꯛ ꯐꯔꯒꯅ ꯈꯔ ꯌꯥꯝꯅ ꯆꯥꯅꯔꯦ, ꯂꯥꯏꯕꯛ ꯐꯠꯇ꯭ꯔꯒꯅ ꯆꯥꯅꯗ꯭ꯔꯦ꯫ ꯁꯤꯗꯤ ꯂꯥꯏꯔꯤꯛ ꯍꯩꯔꯒꯁꯨ ꯁꯤꯒꯤꯁꯤ ꯐꯥꯎꯒꯅꯤ ꯍꯥꯏꯕꯒꯤ ꯋꯥꯔꯤ ꯂꯩꯇꯦꯕ꯫ ꯀꯩꯅꯣ ꯀꯥꯟꯗ ꯑꯦꯛꯖꯥꯝ, ꯀꯝꯄꯤꯇꯤꯇꯤꯞ ꯑꯦꯛꯖꯥꯝ ꯍꯥꯏꯕꯁꯤꯗꯤ ꯀꯔꯤ ꯂꯛꯀꯤꯁꯨ ꯈꯔ ꯃꯈꯥ ꯄꯣꯜꯂꯦꯕ꯫ ꯑꯗꯨꯅ ꯑꯃꯒ ꯗꯥꯏꯔꯦꯛ ꯀꯣꯏꯁꯟ ꯍꯨꯔꯥꯜꯂ ꯂꯥꯛꯄꯗꯨꯗꯤ ꯁꯨꯞꯅꯒꯤ ꯀꯣꯏꯁꯟ 100ꯇꯣ ꯍꯟꯖꯤꯟ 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 ꯃꯉꯥꯔꯛ, ꯇꯔꯨꯛꯂꯛ, ꯇꯔꯦꯠꯂꯛ ꯍꯜꯂ ꯍꯜꯂ ꯍꯜꯂꯒꯅꯦ ꯍꯣꯠꯅꯕ ꯀꯥꯟꯗꯅꯦ 100ꯇ 100 ꯐꯪꯕ, ꯁ꯭ꯀꯣꯔ ꯇꯧꯕ ꯉꯝꯒꯅꯦꯕ꯫ ꯑꯗꯨꯗꯁꯨ ꯐꯪꯗ꯭ꯔꯒꯗꯤ, ꯐꯪꯗ꯭ꯔꯕ ꯍꯥꯏꯗꯨꯗꯤ, ꯑꯗꯨꯗꯤ ꯑꯗꯨꯅ ꯇꯣꯉꯥꯟꯕ ꯋꯥ ꯑꯃꯅꯦꯀꯣ꯫ ꯑꯗꯨꯃꯥꯏꯅ ꯁꯨꯃꯥꯏꯅ ꯇꯧꯗꯅ ꯁꯤꯒꯤ, ꯑꯗꯨ ꯑꯣꯏꯔꯒꯗꯤ ꯍꯧꯖꯤꯛꯀꯤ ꯃꯈꯣꯏꯗꯨꯅ ꯑꯗꯨꯃꯥꯏꯅ ꯑꯩꯈꯣꯏꯒꯤ ꯀꯣꯏꯁꯟ ꯍꯨꯔꯥꯜꯂꯒ ꯄꯥꯁ ꯇꯧꯔꯅꯤ꯫ ꯄꯥꯁ ꯇꯧꯔꯛꯑ ꯃꯇꯨꯡꯗ ꯑꯩꯈꯣꯏꯒꯤ ꯒꯕꯔꯃꯦꯟꯒꯤ ꯁꯤꯠꯁꯤꯁꯨ ꯏꯟꯗꯤꯌꯥꯗꯗꯤ ꯂꯤꯃꯤꯇꯦꯠ ꯑꯣꯏꯕꯅꯤꯅ, ꯅꯤꯠ ꯐꯥꯎꯕ, ꯁꯝꯅ ꯍꯥꯏꯔꯀꯥꯟꯗ ꯅꯤꯠꯁꯦ ꯃꯤ ꯂꯥꯈ 1 ꯅꯤꯠꯁꯦ ꯐꯥꯎꯔꯒꯗꯤ ꯁꯤꯠ ꯐꯪꯗꯣꯏꯁꯦ ꯃꯤ ꯀꯌꯥꯅꯣ? ꯃꯤ 60,000 ꯈꯛꯇꯅꯦꯕ ꯁꯤꯠ ꯐꯪꯗꯣꯏꯁꯦ, 63,000꯫ ꯑꯗꯨꯒ ꯁꯤꯠ 33% ꯑꯃꯗꯤ ꯁꯤꯠ ꯐꯪꯗꯕꯤꯗ ꯂꯩꯗꯣꯏꯅꯦꯕ꯫ ꯑꯗꯨꯒ ꯁꯤꯠ ꯐꯪꯍꯧꯗꯕꯁꯤꯡꯗꯨꯅ ꯀ꯭ꯋꯥꯂꯤꯐꯥꯏꯗꯇꯤ ꯑꯣꯏꯕꯀꯣ, ꯗꯣꯛꯇꯔ ꯑꯣꯏꯕꯗꯤ ꯌꯥꯕ, ꯀ꯭ꯋꯥꯂꯤꯐꯥꯏꯗꯇꯤ ꯑꯣꯏꯕ, ꯑꯗꯨꯒ ꯁꯤꯠ ꯐꯪꯍꯧꯗꯕꯁꯤꯡꯗꯨꯅ ꯄ꯭ꯔꯥꯏꯚꯦꯠ ꯏꯟꯁꯇꯤꯇ꯭ꯌꯨꯁꯟꯁꯤꯡꯗ ꯀꯔꯣꯔ ꯀꯔꯣꯔ ꯄꯤꯔꯒ, ꯂꯥꯈ 50, ꯀꯔꯣꯔ ꯄꯤꯔꯒ ꯑꯃꯨꯛ ꯇꯝꯗꯣꯏꯅꯦꯕ ꯑꯗꯨꯒꯤ ꯀꯥꯡꯕꯨꯗꯨꯅ ꯑꯃꯨꯛꯀ, ꯈꯪꯉꯕ? ꯑꯗꯨꯒ ꯋꯥꯅ ꯍꯣꯠꯅꯖꯃꯟꯗꯣ, ꯑꯗꯨ ꯍꯨꯔꯥꯟꯕ ꯀꯥꯡꯕꯨꯗꯨꯅ ꯑꯩꯈꯣꯏꯒꯤ ꯃꯥꯡꯍꯟꯕꯗꯨꯅꯦꯕ꯫ ꯑꯗꯨꯅ ꯁꯤꯒꯤ ꯃꯑꯣꯡꯁꯤ ꯍꯟꯗꯛ ꯑꯍꯥꯟꯕ ꯊꯣꯛꯄ ꯅꯠꯇꯕꯅꯤꯅ, ꯍꯟꯖꯤꯟ ꯍꯟꯖꯤꯟ ꯏꯟꯗꯤꯌꯥꯗ ꯊꯣꯛꯑꯒ ꯂꯩꯕꯅꯤꯅ, ꯋꯥꯟꯁ ꯐꯣꯔ ꯑꯣꯜ ꯍꯥꯏꯗꯨꯅꯦꯕꯀꯣ꯫ ꯑꯃꯨꯛꯇꯪꯗ ꯁꯦꯝꯗꯣꯛꯇꯕ ꯁꯨꯡꯌꯥ ꯌꯥꯗꯦ ꯑꯗꯨꯅꯦꯕ, ꯇꯨꯡꯗ ꯂꯥꯛꯀꯗꯕ ꯐ꯭ꯌꯨꯆꯔꯒꯤꯗꯃꯛ꯫ ꯑꯗꯨꯃꯥꯏꯅ ꯇꯧꯗꯅ ꯍꯟꯗꯛꯁꯤ ꯈꯣꯏꯁꯥꯎꯅꯔꯕ ꯁꯥꯇ꯭ꯔ ꯀꯌꯥꯅ ꯖꯟꯇꯔ ꯃꯟꯇꯔꯗ ꯂꯥꯛꯇꯨꯅ ꯑꯩꯈꯣꯏꯒꯤ ꯅꯨꯃꯤꯠ 20ꯅꯤ ꯍꯦꯟꯅ ꯖꯟꯇꯔ ꯃꯟꯇꯔꯁꯤꯗ ꯙꯔꯅꯥ ꯐꯝꯃꯒ ꯄ꯭ꯔꯣꯇꯦꯁ ꯇꯧꯔꯒ, ꯄꯤꯁꯐꯨꯜ ꯑꯣꯏꯕ ꯄ꯭ꯔꯣꯇꯦꯁꯅꯤ, ꯌꯥꯝꯅ ꯃꯔꯝ ꯆꯥꯕ ꯄ꯭ꯔꯣꯇꯦꯁ ꯑꯃꯈꯛꯅꯦ꯫ ꯑꯗꯨ ꯄ꯭ꯔꯣꯇꯦꯁꯁꯤ ꯇꯧꯈꯤ꯫ ꯑꯗꯣ ꯄ꯭ꯔꯣꯇꯦꯁꯁꯤꯗ ꯇꯥꯜꯂꯤꯕ ꯗꯤꯃꯥꯟꯁꯤ ꯙꯔꯃꯦꯟꯗ꯭ꯔ ꯄ꯭ꯔꯙꯥꯟ, ꯃꯥꯁꯤ ꯏꯖꯨꯀꯦꯁꯟ ꯃꯤꯅꯤꯁꯇꯔ ꯑꯃ ꯑꯣꯏꯅ ꯃꯥ ꯔꯦꯁꯄꯣꯟꯁꯤꯕꯤꯂꯤꯇꯤ ꯂꯧꯐꯝ ꯊꯣꯛꯏ, ꯑꯗꯨꯅ ꯃꯍꯥꯛꯇꯨ ꯔꯤꯖꯥꯏꯟ ꯇꯧ ꯍꯥꯏꯕꯗꯨꯒꯤ ꯗꯤꯃꯥꯟꯗꯨꯅꯦ꯫ ꯑꯗꯣ ꯃꯈꯣꯏꯁꯤ ꯅꯔꯦꯟꯗ꯭ꯔ ꯃꯣꯗꯤ ꯒꯚꯔꯟꯃꯦꯟ ꯃꯥꯒꯤ ꯆꯍꯤ 12ꯒꯤ ꯃꯥꯒꯤ ꯇꯦꯅꯤꯌꯔꯁꯤꯗ ꯉꯁꯤ ꯐꯥꯎꯕ ꯃꯥꯒꯤ ꯌꯨꯅꯤꯌꯟ ꯃꯤꯅꯤꯁꯇꯔ ꯑꯃꯠꯇ, ꯃꯥꯒꯤ ꯃꯤꯅꯤꯁꯇꯔ ꯃꯟꯇ꯭ꯔꯤ ꯑꯃꯠꯇ ꯄ꯭ꯔꯖꯥꯒꯤ ꯄ꯭ꯔꯦꯁꯔꯗ ꯔꯤꯖꯥꯏꯟ ꯇꯧꯕ ꯂꯩꯇ꯭ꯔꯤ꯫ ꯍꯟꯗꯛꯀꯤꯁꯤꯅ ꯑꯍꯥꯟꯕꯅꯤꯀꯣ꯫ ꯑꯗꯣ ꯃꯣꯗꯤꯒꯤ ꯃꯥꯒꯤ ꯀꯔꯤ ꯑꯃ ꯂꯩꯌꯦꯕ, ꯃꯥꯒꯤ ꯑꯩꯈꯣꯏꯒꯤ ꯚꯥꯖꯄꯥ ꯒꯣꯚꯔꯟꯃꯦꯟꯁꯤꯒꯤ ꯃꯈꯣꯏꯒꯤ ꯑꯃ ꯂꯩꯌꯦꯕ꯫ ꯁꯤ ꯔꯥꯖꯅꯥꯊ ꯁꯤꯡ, ꯌꯨꯅꯤꯌꯟ ꯗꯤꯐꯦꯟꯁ ꯃꯤꯅꯤꯁꯇꯔ ꯔꯥꯖꯅꯥꯊ ꯁꯤꯡ ꯍꯥꯏꯕ ꯋꯥꯅꯦ꯫ ꯀꯩꯅꯣ ꯀꯥꯟꯗ ꯑꯩꯈꯣꯏ, ये भाजपा गवर्नमेंट है, यूपीए गवर्नमेंट नहीं, हम रिजाइन नहीं देते। ꯁꯨꯃꯥꯏꯅ ꯑꯩꯈꯣꯏꯒꯤ ꯀꯩꯅꯣ ꯍꯥꯏꯕ, ꯔꯥꯖꯅꯥꯊ ꯁꯤꯡꯅ ꯍꯥꯏꯕ ꯑꯃ ꯂꯩꯕꯅꯦꯕ꯫ ꯃꯈꯣꯏꯁꯦ ꯑꯁꯨꯛꯀꯤ ꯃꯇꯤꯛ ꯑꯦꯔꯣꯒꯦꯟ ꯑꯣꯏꯕ ꯒꯚꯔꯟꯃꯦꯟ ꯑꯃꯈꯛꯅꯦꯕ꯫ ꯑꯗꯨꯒꯤ ꯑꯦꯔꯣꯒꯦꯟ ꯑꯣꯏꯕ ꯒꯚꯔꯟꯃꯦꯟꯗꯨ ꯍꯟꯗꯛꯀꯤ ꯁꯥꯇ꯭ꯔꯒꯤ ꯄ꯭ꯔꯣꯇꯦꯁꯁꯤꯅ, ꯁꯥꯇ꯭ꯔꯒꯤ ꯏꯍꯧꯁꯤꯅ ꯃꯔꯝ ꯑꯣꯏꯔꯀꯥꯟꯗ ꯐꯥꯏꯅꯦꯜꯂꯤ ꯅꯔꯦꯟꯗ꯭ꯔ ꯃꯣꯗꯤ ꯒꯚꯔꯟꯃꯦꯟꯁꯦ ꯑꯩꯈꯣꯏꯒꯤ ꯂꯩꯔꯤꯕ ꯖꯦꯟ ꯖꯤ ꯌꯨꯠꯁꯤꯡꯁꯤꯗ ꯁꯔꯦꯟꯗꯔ ꯇꯧꯔꯕꯅꯦꯕ ꯍꯟꯗꯛꯇꯤ꯫ ꯑꯗꯨ ꯁꯔꯦꯟꯗꯔ ꯇꯧꯔꯤꯁꯤ ꯀꯔꯤꯒꯤ ꯁꯔꯦꯟꯗꯔ ꯇꯧꯔꯛꯏꯅꯣ? ꯅꯔꯦꯟꯗ꯭ꯔ ꯃꯣꯗꯤ ꯑꯁꯨꯛ ꯌꯥꯝꯅ ꯑꯩꯈꯣꯏꯒꯤ ꯏꯒꯣ ꯂꯩꯕ ꯒꯚꯔꯟꯃꯦꯟꯁꯤꯅ ꯍꯟꯗꯛꯀꯤ ꯌꯨꯠꯁꯤꯡꯁꯤꯗ ꯑꯩꯈꯣꯏꯒꯤ ꯁꯔꯦꯟꯗꯔ ꯇꯧꯔꯛꯏꯁꯤ ꯀꯔꯤ ꯃꯔꯝꯒꯤꯗꯃꯛ ꯇꯧꯔꯛꯏꯅꯣ? ꯁꯤꯒꯤ ꯍꯟꯗꯛꯀꯤ ꯄ꯭ꯔꯣꯇꯦꯁꯁꯤꯒ ꯃꯃꯥꯡꯗ ꯑꯩꯈꯣꯏꯒꯤ ꯏꯟꯗꯤꯌꯥꯗ ꯊꯣꯛꯈꯤꯕ ꯑꯇꯣꯞ ꯑꯇꯣꯞꯄ ꯄ꯭ꯔꯣꯇꯦꯁꯁꯤꯡꯒ ꯀꯔꯤ ꯈꯦꯠꯅꯒꯦ ꯁꯤꯅꯤ꯫ ꯑꯩꯈꯣꯏ ꯃꯅꯤꯄꯨꯔꯗꯁꯨ ꯑꯩꯈꯣꯏꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍ ꯔꯤꯖꯥꯏꯟ ꯇꯧꯒꯗꯕꯅꯤ, ꯅꯔꯦꯟꯗ꯭ꯔ ꯃꯣꯗꯤ ꯔꯤꯖꯥꯏꯟ ꯇꯧꯒꯗꯕꯅꯤ ꯍꯥꯏꯅ ꯑꯩꯈꯣꯏ ꯄ꯭ꯔꯣꯇꯦꯁ ꯃꯌꯥꯝ ꯇꯧꯏ꯫ ꯑꯗꯨꯕꯨ ꯀꯅꯥꯝꯇ ꯇꯥꯗꯦ, ꯑꯩꯈꯣꯏ ꯃꯦꯗꯤꯌꯥ ꯑꯦꯇꯦꯟꯁꯟꯁꯨ ꯐꯪꯗꯦ, ꯑꯗꯨꯒ ꯃꯈꯣꯏꯅ ꯇꯥꯕꯁꯨ ꯇꯥꯕꯤꯗꯦ, ꯏꯚꯟ ꯋꯥꯔꯤ ꯁꯥꯕ ꯐꯥꯎ ꯂꯥꯛꯄꯤꯗꯦ ꯅꯣꯡꯃꯇ꯫ ꯑꯗꯨꯒ ꯑꯩꯈꯣꯏꯒꯤ ꯆꯤꯐ ꯃꯤꯅꯤꯁꯇꯔ, ꯑꯩꯈꯣꯏꯒꯤ ꯃꯃꯥꯡꯒꯤ ꯐꯣꯔꯃꯔ ꯆꯤꯐ ꯃꯤꯅꯤꯁꯇꯔꯅ ꯗꯦꯜꯂꯤꯗ ꯑꯩꯈꯣꯏꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯎꯅꯕ ꯀꯌꯥꯔꯛ ꯍꯟꯖꯤꯟ ꯍꯟꯖꯤꯟ ꯆꯠꯂꯦ, ꯑꯗꯨꯕꯨ ꯎꯅꯕ ꯐꯪꯗꯕꯤꯗ ꯑꯃꯤꯠ ꯁꯥꯍ ꯎꯅꯔꯒ, ꯑꯃꯤꯠ ꯁꯥꯍ ꯐꯥꯎꯕ ꯎꯅꯕ ꯐꯪꯗꯗꯅ ꯃꯔꯛ ꯃꯔꯛꯇ ꯑꯩꯈꯣꯏ ꯁꯝꯕꯤꯠ ꯄꯇ꯭ꯔꯥ ꯎꯅꯔꯒ ꯍꯜꯂꯛꯑꯦ꯫ ꯁꯝꯕꯤꯠ ꯄꯇ꯭ꯔꯥꯗ ꯑꯣꯏꯅ ꯃꯦꯃꯣꯔꯦꯟꯗꯝ ꯄꯤꯁꯤꯜꯂꯒ ꯍꯜꯂꯛꯑꯦ꯫ ꯁꯝꯕꯤꯠ ꯄꯇ꯭ꯔꯥꯗ ꯁꯦ ꯑꯃꯨꯛꯇ ꯑꯩꯈꯣꯏ ꯑꯃꯤꯠ ꯁꯥꯍꯗ ꯄꯤꯕꯤꯌꯨꯅ ꯍꯥꯏꯔꯒ꯫ ꯀꯣ, ꯑꯃꯤꯠ ꯁꯥꯍ ꯍꯥꯏꯁꯤ, ꯑꯩꯈꯣꯏ ꯁꯝꯕꯤꯠ ꯄꯇ꯭ꯔꯥ ꯍꯥꯏꯁꯤ ꯀꯩꯁꯨ ꯂꯩꯕ ꯅꯠꯇꯦꯕ, ꯃꯇꯝ ꯍꯥꯏꯕ, ꯖꯁ ꯑꯦꯝꯄꯤ ꯑꯃꯈꯛꯇꯅꯦꯕ꯫ ꯑꯗꯨ ꯎꯅꯔꯒ ꯍꯜꯂꯛꯑꯦꯕ꯫ ꯑꯩꯈꯣꯏ ꯃꯅꯤꯄꯨꯔꯒꯤ ꯑꯦꯁ ꯑꯦ ꯆꯤꯐ ꯃꯤꯅꯤꯁꯇꯔ ꯑꯣꯏꯅ ꯗꯦꯜꯂꯤꯗ ꯆꯠꯈꯤꯕꯁꯦ, ꯑꯃꯤꯠ ꯁꯥꯍ, ꯌꯨꯅꯤꯌꯟ ꯍꯣꯝ ꯃꯤꯅꯤꯁꯇꯔ ꯑꯃꯤꯠ ꯁꯥꯍꯁꯦ ꯎꯅꯕ ꯐꯪꯗꯗꯅ ꯁꯝꯕꯤꯠ ꯄꯇ꯭ꯔꯥꯁꯤꯗ ꯑꯣꯏꯅ ꯃꯦꯃꯣꯔꯦꯟꯗꯝ ꯄꯤꯁꯤꯜꯂꯝꯃꯦꯕ, ꯑꯃꯤꯠ ꯁꯥꯍꯗ ꯑꯃꯨꯛꯇ ꯄꯤꯕꯤꯌꯣꯅ꯫ ꯑꯗ ꯑꯩꯈꯣꯏꯒꯤ ꯏꯍꯧꯁꯦ ꯗꯦꯜꯂꯤꯅ ꯁꯨꯡꯇꯥ ꯇꯥꯗꯦꯕ꯫ ꯑꯗꯣ ꯇꯥꯗ꯭ꯔꯤꯁꯤ ꯀꯔꯤ ꯃꯔꯝꯒꯤꯅꯣ ꯁꯤꯅꯤꯗ꯫ ꯑꯗꯣ ꯍꯟꯗꯛꯀꯤ ꯏꯍꯧꯁꯤꯅ ꯅꯨꯃꯤꯠ 20ꯅꯤꯁꯤꯗ ꯁꯔꯀꯥꯔꯁꯤ ꯁꯔꯦꯟꯗꯔ ꯇꯧꯔꯒ ꯑꯩꯈꯣꯏꯒꯤ ꯏꯍꯧ, ꯆꯍꯤ 3 ꯑꯩꯈꯣꯏꯅ ꯍꯧꯔꯛꯄ ꯏꯍꯧꯁꯤꯅ ꯀꯔꯤꯒꯤ ꯇꯥꯗ꯭ꯔꯤꯅꯣ ꯁꯤꯅꯦꯕ꯫ ꯀꯔꯤ ꯑꯁꯣꯏꯕ ꯂꯩꯒꯦ ꯑꯩꯈꯣꯏ ꯏꯍꯧꯁꯤꯗ ꯁꯤꯅꯦꯕ꯫ ꯑꯗꯨꯒ ꯍꯟꯗꯛꯀꯤ ꯁꯥꯇ꯭ꯔꯁꯤꯡꯒꯤ ꯏꯍꯧꯁꯤꯗꯅꯦ, ꯑꯩꯈꯣꯏꯒꯤ ꯁꯔꯀꯥꯔꯁꯤꯅ ꯀꯌꯥꯔꯛ ꯍꯟꯅ ꯑꯩꯈꯣꯏꯒꯤ ꯋꯥꯔꯤ ꯁꯥꯟꯅꯕ, ꯀꯝꯄ꯭ꯔꯣꯃꯥꯏꯁ ꯇꯧꯅꯕꯁꯨ ꯍꯣꯠꯅꯩ꯫ ꯑꯅꯤꯔꯛ, ꯑꯍꯨꯝꯂꯛ, ꯃꯔꯤꯔꯛ ꯑꯩꯈꯣꯏꯒꯤ JP ꯅꯗꯥ, ꯐꯣꯔꯃꯔ ꯑꯩꯈꯣꯏꯒꯤ BJP national president, ꯍꯧꯖꯤꯛꯅ ꯌꯨꯅꯤꯌꯟ ꯃꯤꯅꯤꯁꯇꯔ ꯑꯣꯐ ꯐꯥꯏꯅꯥꯟꯁ, ꯀꯩꯅꯣ, ꯌꯨꯅꯤꯌꯟ ꯍꯦꯜꯊ ꯃꯤꯅꯤꯁꯇꯔ ꯀꯩꯅꯣꯝ ꯑꯣꯏꯕꯅꯤꯀꯣ꯫ ꯑꯗꯨ ꯍꯧꯖꯤꯛꯀꯤ CJPꯒꯤ ꯁ꯭ꯄꯣꯛꯁꯄꯔꯁꯟꯁꯤꯡꯒ ꯔꯤꯄ꯭ꯔꯖꯦꯟꯇꯦꯇꯤꯞꯁꯤꯡꯒ ꯎꯅꯩꯌꯦꯕ꯫ ꯎꯅꯕꯁꯤꯗ ꯀꯌꯥꯔꯛ ꯍꯟꯅ ꯃꯣꯏꯅ ꯀꯝꯄ꯭ꯔꯣꯃꯥꯏꯁ ꯇꯧꯅꯕ ꯑꯩꯈꯣꯏꯒꯤ ꯕꯦꯛ ꯆꯦꯅꯦꯜꯗꯒꯤꯅꯤ ꯈꯪꯗꯦ, ꯀꯔꯤꯗꯒꯤꯅꯤ ꯈꯪꯗꯦ, ꯀꯌꯥꯔꯛ ꯍꯣꯠꯅꯩꯕ꯫ ꯑꯗꯨꯕꯨ ꯀꯩꯗꯧꯅꯨꯡꯗ ꯃꯈꯣꯏꯒꯤ ꯀꯔꯤꯁꯦ, ꯗꯤꯃꯥꯟꯁꯦ ꯒꯤꯞ ꯑꯞ ꯇꯧꯗꯦꯕ ꯑꯩꯈꯣꯏꯒꯤ CJPꯒꯤꯁꯤꯗ꯫ ꯑꯁꯨꯛꯀꯤ ꯃꯇꯤꯛ ꯔꯦꯖꯤꯂꯤꯌꯟ ꯑꯣꯏꯌꯦꯕ꯫ ꯑꯗꯨꯒ ꯃꯣꯏꯒꯤ ꯗꯤꯃꯥꯟꯁꯤꯁꯨ ꯀ꯭ꯂꯤꯌꯥꯔ ꯑꯣꯏꯌꯦꯕ, ꯈꯪꯉꯕ? ꯑꯗꯨꯅ ꯃꯔꯝ ꯑꯣꯏꯔꯀꯥꯟꯗ ꯎꯄꯥꯏ ꯂꯩꯔꯛꯇꯗꯅ ꯍꯦꯟꯅ ꯀꯨꯏꯖꯤꯟꯈꯤꯕ ꯇꯥꯔꯒꯗꯤ ꯃꯈꯣꯏ ꯒꯚꯔꯟꯃꯦꯟꯗ ꯍꯦꯟꯅ ꯑꯁꯣꯏꯕ ꯂꯥꯛꯄ ꯇꯥꯔꯦ꯫ ꯑꯗꯨꯒ NDAꯒꯤ ꯇꯣꯉꯥꯟ ꯇꯣꯉꯥꯟꯕ NDAꯒꯤ ꯄꯥꯔꯠꯅꯔ ꯃꯌꯥꯝ ꯑꯃ ꯑꯩꯈꯣꯏꯒꯤ, ꯃꯈꯣꯏ ꯁꯔꯀꯥꯔ ꯆꯪꯃꯤꯟꯅꯔꯤꯕ NDA ꯄꯥꯔꯠꯅꯔꯁꯤꯡꯁꯤꯅꯁꯨ ꯃꯈꯣꯏꯒꯤ ꯑꯣꯞꯁꯇꯤꯛꯇ ꯌꯥꯝꯅ ꯆꯥꯎꯅ ꯑꯩꯈꯣꯏꯒꯤ ꯑꯁꯣꯏꯕ ꯑꯃ ꯑꯣꯏꯌꯦꯕ, ꯑꯩꯈꯣꯏ ꯐꯖꯗꯕ ꯑꯃ ꯑꯣꯏꯌꯦꯕ ꯃꯈꯣꯏꯒꯤ ꯑꯣꯞꯁꯇꯤꯛꯇ꯫ ꯑꯩꯈꯣꯏ ꯄ꯭ꯔꯣꯇꯦꯁ ꯁꯨꯃꯥꯏꯅ ꯇꯧꯁꯤꯟꯕꯁꯤꯅ ꯃꯔꯝ ꯑꯣꯏꯔꯀꯥꯟꯗ ꯏꯟꯗꯤꯌꯥꯒꯤ ꯁ꯭ꯇꯦꯠ ꯈꯨꯗꯤꯡꯃꯛꯇ ꯑꯩꯈꯣꯏꯒꯤ ꯂꯩꯔꯤꯕ ꯑꯩꯈꯣꯏꯒꯤ ꯄ꯭ꯔꯖꯥꯁꯤꯡꯁꯦ, ꯁꯥꯇ꯭ꯔꯁꯤꯡꯁꯦ, ꯅꯍꯥꯔꯣꯜꯁꯤꯡꯁꯦ ꯑꯁꯨꯛꯀꯤ ꯃꯇꯤꯛ ꯑꯁꯥꯎꯕ ꯐꯥꯎꯔꯛꯇꯅ ꯕꯤꯍꯥꯔꯗꯗꯤ BJPꯒꯤ ꯃꯤꯅꯤꯁꯇꯔ, MLA ꯐꯥꯎꯁꯦ ꯇꯥꯟꯅ ꯇꯥꯟꯅꯔ ꯐꯨꯕ ꯍꯧꯔꯛꯑꯕꯅꯦꯕ꯫ ꯍꯦꯛ BJPꯒꯤ ꯐ꯭ꯂꯦꯛ ꯊꯦꯠꯂ ꯂꯥꯛꯄ ꯒꯥꯔꯤꯅꯤ ꯈꯪꯗꯦ, BJPꯒꯤ ꯐ꯭ꯂꯦꯛ ꯌꯨꯡꯉꯝꯕ ꯌꯨꯝꯅꯤ ꯈꯪꯗꯦ, ꯃꯌꯥꯝ ꯆꯪꯁꯤꯟ ꯆꯪꯁꯤꯜꯂ ꯍꯨꯞꯆꯤꯜ ꯍꯨꯞꯆꯤꯜꯂ ꯊꯨꯒꯥꯏꯕꯒꯤ ꯇꯥꯟꯅ ꯇꯥꯟꯅꯔ ꯐꯨꯕꯒꯤ ꯀꯟꯗꯤꯁꯟꯗꯣ ꯂꯥꯛꯑꯕꯅꯦꯕ꯫ ꯕꯤꯍꯥꯔꯁꯤꯗ ꯍꯧꯖꯤꯛ ꯑꯩꯈꯣꯏꯒꯤ BJP ꯒꯚꯔꯟꯃꯦꯟꯠꯅꯤ ꯂꯩꯔꯤꯁꯦ, ꯋꯦꯁ ꯕꯦꯡꯒꯥꯜꯗ BJP ꯒꯚꯔꯟꯃꯦꯟꯠꯅꯤ ꯂꯩꯔꯤꯁꯦ꯫ ꯑꯗꯩ BJP government ꯂꯩꯕ ꯂꯝꯁꯤꯡꯁꯤꯗꯅꯦꯕ BJPꯒꯤ MLA, ꯃꯟꯇ꯭ꯔꯤ, ꯃꯈꯣꯏ ꯂꯤꯗꯔ ꯃꯌꯥꯝꯁꯦ ꯇꯥꯟꯅ ꯇꯥꯟꯅ ꯐꯨꯔꯤꯁꯦ꯫ ꯑꯗꯨꯅ ꯃꯈꯣꯏꯁꯤ ꯀꯨꯏꯖꯤꯟꯈꯤꯕ ꯇꯥꯔꯒꯗꯤ ꯍꯦꯟꯅ ꯁꯣꯏꯔꯛꯄ ꯇꯥꯔꯦ꯫ ꯂꯩꯔꯤꯕ ꯁꯔꯀꯥꯔꯁꯤ ꯙꯔꯃꯦꯟꯗ꯭ꯔ ꯄ꯭ꯔꯙꯥꯟ ꯔꯤꯖꯥꯏꯟ ꯇꯧ ꯍꯥꯏꯕꯗꯒꯤ ꯍꯦꯜꯂꯛꯑꯒ ꯂꯩꯔꯤꯕ ꯅꯔꯦꯟꯗ꯭ꯔ ꯃꯣꯗꯤ ꯃꯁꯥꯃꯛꯁꯦ, ꯄ꯭ꯔꯥꯏꯝ ꯃꯤꯅꯤꯁꯇꯔ ꯃꯁꯥꯃꯛꯁꯦ ꯐꯝ ꯊꯥꯗꯣꯛꯀꯗꯕꯅꯤ ꯍꯥꯏꯕ ꯗꯤꯃꯥꯟꯁꯤ ꯂꯥꯛꯄ ꯇꯥꯔꯦ ꯍꯥꯏꯗꯨꯅ ꯑꯩꯈꯣꯏꯒꯤ ꯙꯔꯃꯦꯟꯗ꯭ꯔ ꯄ꯭ꯔꯙꯥꯟꯁꯦ BJP ꯃꯅꯨꯡꯗ ꯌꯥꯝꯅ ꯏꯟꯐ꯭ꯂꯨꯌꯦꯟꯁꯤꯌꯦꯜ ꯑꯣꯏꯕ, ꯌꯥꯝꯅ ꯑꯩꯈꯣꯏꯒꯤ ꯃꯣꯗꯤꯒꯁꯨ ꯀ꯭ꯂꯣꯁ ꯑꯣꯏꯕ, ꯌꯥꯝꯅ ꯀꯔꯤ ꯑꯩꯈꯣꯏꯒꯤ ꯏꯂꯤꯠ ꯂꯦꯕꯦꯜꯗ ꯂꯩꯕ ꯑꯩꯈꯣꯏꯒꯤ ꯃꯤꯅꯤꯁꯇꯔ ꯑꯃꯈꯛꯇꯅꯦꯕ꯫ ꯃꯥꯅ ꯃꯔꯝ ꯑꯣꯏꯔꯀꯥꯟꯗꯅꯤ ꯑꯩꯈꯣꯏꯒꯤ ꯎꯔꯤꯁꯥꯗ ꯑꯍꯥꯟꯕ ꯑꯣꯏꯅ BJP ꯁꯔꯀꯥꯔ ꯂꯥꯛꯈꯤꯕ, ꯑꯗꯨꯒ ꯍꯟꯗꯛꯀꯤ ꯕꯤꯍꯥꯔꯒꯤ ꯏꯂꯦꯛꯁꯟꯗꯁꯨ ꯙꯔꯃꯦꯟꯗ꯭ꯔ ꯄ꯭ꯔꯙꯥꯟꯒꯤ ꯑꯆꯧꯕ ꯔꯣꯜ ꯂꯩ, BJPꯁꯤꯅ ꯌꯥꯝꯅ ꯆꯥꯎꯅ ꯑꯩꯈꯣꯏꯒꯤ ꯃꯥꯏ ꯄꯥꯛꯈꯤꯕꯁꯤꯗ꯫ ꯑꯗꯨꯅ ꯃꯔꯝ ꯑꯣꯏꯔꯀꯥꯟꯗ ꯙꯔꯃꯦꯟꯗ꯭ꯔ ꯄ꯭ꯔꯙꯥꯟꯁꯤ ꯌꯥꯔꯒꯗꯤ ꯃꯍꯥꯛꯁꯦ ꯃꯤꯅꯤꯁꯇꯔ ꯐꯝꯗꯒꯤ ꯁꯨꯡꯂꯧ ꯂꯧꯊꯣꯛꯑꯣꯏꯒꯦꯅ ꯍꯣꯠꯅꯔꯝꯃꯦꯕ꯫ ꯑꯗꯨ ꯎꯄꯥꯏ ꯂꯩꯔꯛꯇꯕꯗꯒꯤ ꯃꯥꯁꯤ ꯃꯤꯅꯤꯁꯇꯔ ꯐꯝꯗꯒꯤ ꯂꯧꯊꯣꯛꯈꯤꯕꯅꯦꯕ꯫ ꯑꯗꯨꯅ ꯁꯤꯅ ꯇꯥꯛꯄꯗꯤ ꯑꯩꯈꯣꯏꯒꯤ ꯃꯅꯤꯄꯨꯔꯗꯁꯨ ꯑꯩꯈꯣꯏꯅ ꯇꯧꯔꯤꯕ ꯄ꯭ꯔꯣꯇꯦꯁ ꯃꯑꯣꯡꯁꯤꯗ ꯑꯩꯈꯣꯏꯅ ꯈꯔ ꯁꯦꯝꯗꯣꯛꯄ ꯑꯃ ꯆꯪꯉꯤ꯫ ꯑꯩꯈꯣꯏ ꯔꯦꯖꯤꯂꯤꯌꯦꯟ ꯑꯣꯏꯕ ꯑꯃ ꯆꯪꯉꯤ꯫ ꯑꯩꯈꯣꯏꯒꯤ ꯗꯤꯃꯥꯟꯁꯦ ꯀ꯭ꯂꯤꯌꯥꯔ ꯑꯣꯏꯕ ꯑꯃ ꯆꯪꯉꯤꯀꯣ꯫ ꯑꯗꯨꯅ ꯑꯩꯈꯣꯏꯒꯤ ꯃꯅꯤꯄꯨꯔꯗ ꯑꯩꯈꯣꯏ ꯆꯍꯤ 3 ꯁꯨꯔꯦ ꯑꯩꯈꯣꯏ ꯃꯅꯤꯄꯨꯔꯗ ꯁꯨꯃꯥꯏꯅ ꯑꯩꯈꯣꯏꯒꯤ ꯏꯔꯥꯡꯁꯦ ꯂꯩꯔꯛꯏꯁꯦ꯫ ꯍꯧꯔꯛꯄꯗ, ꯏꯔꯥꯡꯁꯤ ꯍꯧꯔꯛꯄ ꯑꯩꯈꯣꯏꯒꯤ ꯃꯦ 3rd, 2023ꯁꯤꯗꯒꯤ ꯍꯧꯅ ꯑꯩꯈꯣꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍ ꯔꯦꯁꯄꯣꯟꯁꯤꯕꯤꯂꯤꯇꯤ ꯂꯧꯒꯗꯕꯅꯤ, ꯑꯗꯨꯅ ꯃꯍꯥꯛꯁꯦ ꯐꯝ ꯊꯥꯗꯣꯛꯀꯗꯕꯅꯤ ꯍꯥꯏꯕ ꯗꯤꯃꯥꯟꯁꯦ ꯑꯩꯈꯣꯏ ꯑꯗꯨꯝ ꯉꯁꯤ ꯐꯥꯎꯕ ꯇꯥꯔ ꯂꯥꯛꯏ꯫ ꯄ꯭ꯔꯖꯥꯅꯗꯤ ꯗꯤꯃꯥꯟꯁꯤ ꯇꯥꯜꯂꯤ꯫ ꯍꯣꯏꯀꯣ, ꯑꯩꯈꯣꯏꯒꯤ ꯂꯩꯔꯤꯕ ꯃꯈꯣꯏꯒꯤ ꯄꯣꯂꯤꯇꯤꯁꯤꯌꯥꯟꯁꯤꯡ, BJPꯒꯤ ꯂꯤꯗꯔꯁꯤꯡꯁꯤꯒꯤ ꯃꯥꯏꯀꯩꯗꯒꯤꯗꯤ ꯀꯩꯁꯨ ꯑꯩꯈꯣꯏꯒꯤ ꯑꯗꯨꯝ ꯍꯧꯖꯤꯛ ꯑꯃꯤꯠ ꯁꯥꯍꯁꯤ ꯊꯥꯒꯠꯂꯒ ꯑꯗꯨꯝ ꯂꯩꯔꯤꯀꯣ꯫ ꯑꯗꯨꯝ ꯑꯩꯈꯣꯏ ꯏꯔꯥꯡ ꯍꯧꯔꯛꯄꯗꯒꯤ ꯑꯗꯨꯝ ꯊꯥꯒꯠꯂ ꯂꯩꯔꯛꯄꯅꯦ꯫ ꯑꯗꯨꯝ ꯑꯃꯤꯠ ꯁꯥꯍ ꯂꯩꯇ꯭ꯔꯒꯗꯤ ꯑꯩꯈꯣꯏꯒꯤ ꯃꯅꯤꯄꯨꯔꯁꯤ ꯂꯩꯔꯝꯃꯔꯣꯏ ꯍꯥꯏꯕꯒꯨꯝꯕ, BJP ꯁꯔꯀꯥꯔ ꯂꯩꯔꯝꯗ꯭ꯔꯒꯗꯤ ꯃꯅꯤꯄꯨꯔꯁꯤ ꯂꯩꯔꯝꯃꯔꯣꯏ ꯍꯥꯏꯕꯒꯨꯝꯕ, ꯑꯗꯨꯒ ꯑꯩꯈꯣꯏꯒꯤ ꯁꯦꯟꯇ꯭ꯔꯦꯜ ꯂꯤꯗꯔꯁꯤꯡꯁꯤꯒ ꯑꯩꯈꯣꯏ ꯃꯅꯤꯄꯨꯔꯒ ꯂꯥꯞꯅꯈꯤꯕ ꯇꯥꯔꯒꯗꯤ ꯃꯅꯤꯄꯨꯔꯁꯤ ꯀꯟꯕ ꯉꯝꯃꯔꯣꯏ ꯍꯥꯏꯕꯒꯨꯝꯕ ꯀꯣ꯫ ꯁꯤ ꯑꯗꯨꯝ ꯇꯣꯏꯅ ꯑꯗꯨꯝ ꯍꯥꯏꯔ, ꯏꯔꯥꯡ ꯍꯧꯔꯛꯄꯗꯒꯤ ꯑꯗꯨꯝ ꯍꯥꯏꯔ ꯂꯥꯛꯄꯅꯤ꯫ ꯉꯁꯤꯁꯨ ꯑꯗꯨꯝ ꯍꯥꯏꯔꯤ ꯁꯤꯒꯤ ꯋꯥꯍꯩꯁꯦ꯫ ꯑꯗꯣ ꯃꯈꯣꯏ ꯀꯔꯤꯅꯣ, ꯑꯩꯈꯣꯏ ꯄ꯭ꯔꯖꯥꯁꯤꯡꯁꯤ ꯑꯩꯈꯣꯏ ꯃꯤꯠ ꯇꯥꯡꯉꯕ, ꯄ꯭ꯔꯖꯥꯁꯤꯡꯁꯤ ꯑꯩꯈꯣꯏ ꯀꯔꯤꯝ ꯈꯪꯗꯕ, ꯂꯥꯏꯔꯤꯛ ꯂꯥꯏꯁꯨ ꯍꯩꯇꯕꯒꯤ ꯇꯥꯏꯞꯅꯦꯕ꯫ ꯃꯈꯣꯏꯅ ꯍꯦꯟꯅ ꯑꯩꯈꯣꯏ ꯄ꯭ꯔꯖꯥꯁꯤꯗꯒꯤ ꯂꯥꯏꯔꯤꯛ ꯍꯩꯕꯒꯤ ꯇꯥꯏꯞꯅꯦꯕ ꯃꯣꯏꯅ ꯈꯜꯂꯤꯁꯦ꯫ ꯄ꯭ꯔꯖꯥꯁꯤꯡꯁꯦ ꯃꯀꯣꯛ ꯀꯔꯤꯝ ꯌꯥꯎ, ꯑꯩꯈꯣꯏ ꯃꯅꯤꯄꯨꯔꯒꯤ ꯄ꯭ꯔꯖꯥꯁꯤꯀꯣ, ꯌꯥꯝꯅ ꯑꯩꯈꯣꯏꯒꯤ ꯏꯟꯗꯤꯌꯥꯒꯤ ꯁ꯭ꯇꯦꯠꯁꯤꯡꯁꯤꯗ ꯈ꯭ꯋꯥꯏꯗꯒꯤ ꯂꯥꯏꯔꯤꯛ ꯂꯥꯏꯁꯨ ꯍꯩꯕ, ꯑꯩꯈꯣꯏꯒꯤ ꯌꯥꯝꯅ ꯂꯤꯇꯔꯦꯠ ꯑꯣꯏꯕ ꯁ꯭ꯇꯦꯠꯁꯤꯡꯒꯤ ꯃꯅꯨꯡꯗ ꯃꯅꯤꯄꯨꯔꯁꯤ ꯑꯃꯈꯛꯇꯅꯦꯕ꯫ ꯑꯗꯣ ꯃꯅꯤꯄꯨꯔꯒꯤ ꯄ꯭ꯔꯖꯥꯁꯤꯡꯁꯤ, ꯍꯣꯏ, ꯈꯔ ꯃꯆꯨꯝ ꯆꯥꯕ ꯈꯔꯅ ꯈꯪꯅ ꯈꯪꯅ ꯁꯤꯡꯅ ꯁꯤꯡꯅ ꯑꯗꯨꯝ ꯄꯪꯁꯤꯟꯅꯕꯗꯨꯅ ꯑꯗꯨꯅ ꯇꯣꯉꯥꯟꯕ ꯋꯥ ꯑꯃꯅꯤꯀꯣ꯫ ꯑꯗꯨꯒ ꯃꯅꯤꯄꯨꯔ ꯄ꯭ꯔꯖꯥꯁꯤꯡꯁꯤ ꯌꯥꯝꯅ ꯄꯣꯂꯤꯇꯤꯀꯦꯜꯂꯤ ꯌꯥꯝ ꯑꯦꯋꯦꯌꯔ ꯑꯣꯏꯕ, ꯑꯇꯣꯞꯄ ꯁ꯭ꯇꯦꯠꯁꯤꯡꯒ ꯀꯝꯄꯤꯌꯔ ꯇꯧꯕ ꯃꯇꯝꯗ ꯑꯁꯨꯛꯀꯤ ꯃꯇꯤꯛ ꯍꯦꯜꯂꯦꯕ ꯑꯩꯈꯣꯏ ꯃꯅꯤꯄꯨꯔꯁꯤꯅ꯫ ꯑꯗꯨꯒꯤ ꯃꯃꯤꯁꯦ ꯍꯟꯗꯛꯀꯤ ꯑꯩꯈꯣꯏꯒꯤ ꯂꯣꯛ ꯁꯚꯥ ꯏꯂꯦꯛꯁꯟꯗꯨꯗ ꯇꯥꯈ꯭ꯔꯕꯅꯤ꯫ ꯃꯅꯤꯄꯨꯔꯒꯤ ꯄ꯭ꯔꯖꯥꯁꯤꯡꯁꯦ ꯄꯣꯂꯤꯇꯤꯀꯦꯜꯂꯤ ꯀꯌꯥꯝ ꯑꯦꯋꯦꯌꯔ ꯑꯣꯏ ꯍꯥꯏꯕꯁꯦ ꯍꯟꯗꯛꯀꯤ ꯂꯣꯛ ꯁꯚꯥ ꯏꯂꯦꯛꯁꯟꯁꯤꯗ ꯃꯃꯤ ꯇꯥꯈ꯭ꯔꯕꯅꯦꯕ꯫ ꯑꯗꯣ ꯑꯩꯈꯣꯏꯒꯤ ꯁꯦꯟꯇ꯭ꯔꯦꯜ ꯂꯤꯗꯔꯁꯤꯡꯗꯣ ꯈꯪꯈ꯭ꯔꯕꯅꯦꯕ, "ꯑꯦ, ꯃꯅꯤꯄꯨꯔꯁꯤꯗꯤ ꯌꯥꯗꯦꯅꯦꯀꯣ, ꯄꯩꯁꯥꯅ ꯌꯥꯗꯦꯅꯦꯀꯣ, ꯄꯩꯁꯥꯅ ꯆꯠꯇꯦꯅꯦꯀꯣ" ꯍꯥꯏꯕꯁꯦ꯫ ꯑꯗꯨꯕꯨ ꯑꯩꯈꯣꯏꯒꯤ ꯂꯩꯔꯤꯕ ꯑꯩꯈꯣꯏꯒꯤ ꯂꯤꯗꯔꯁꯤꯡꯁꯤꯅ, ꯔꯦꯁꯄꯣꯟꯁꯤꯕꯤꯂꯤꯇꯤ ꯂꯧꯒꯗꯕꯁꯤꯡꯁꯤꯅ ꯑꯩꯈꯣꯏꯒꯤ ꯐꯝꯅꯥꯏꯕꯁꯤꯡꯁꯤꯅ ꯑꯗꯨꯝ ꯑꯗꯨ ꯃꯥꯒꯤ ꯃꯆꯨꯝ ꯆꯥꯕ ꯈꯣꯡꯂꯣꯏ ꯈꯔꯒ ꯂꯣꯏꯅꯅ ꯑꯩꯈꯣꯏꯒꯤ ꯗꯦꯜꯂꯤꯒꯤ ꯂꯤꯗꯔꯁꯤꯡꯁꯤꯗ, ꯗꯦꯜꯂꯤꯒꯤ ꯁꯦꯟꯇ꯭ꯔꯦꯜ ꯂꯤꯗꯔꯁꯤꯡꯁꯤꯗ ꯑꯗꯨꯝ ꯅꯣꯟꯖꯕ ꯑꯃ ꯌꯥꯎꯕꯅꯤꯅ ꯑꯩꯈꯣꯏ ꯁꯤꯗ ꯎꯁꯤꯠꯇꯕ ꯑꯃꯗꯤ ꯑꯁꯣꯝꯗꯒꯤ ꯑꯗꯨꯝ ꯌꯥꯎꯔꯤꯑꯕ꯫ ꯀꯩꯅꯣ ꯀꯥꯟꯗ, ꯄ꯭ꯔꯖꯥꯁꯤꯡꯅ ꯌꯥꯗ꯭ꯔꯒꯁꯨ ꯃꯈꯣꯏꯒꯤ ꯂꯤꯗꯔꯗꯤ ꯑꯩꯈꯣꯏꯒꯤ ꯀꯔꯤꯅꯦ, ꯑꯩꯈꯣꯏꯒꯤ ꯂꯦꯞꯗꯣꯛꯀꯨꯝꯕꯅꯦ꯫ ꯂꯦꯞꯗꯣꯛ ꯍꯥꯏꯕ ꯋꯥꯍꯩꯁꯤꯀꯣ, ꯍꯥꯏꯗꯤ ꯍꯥꯏꯅꯤꯡꯗ꯭ꯔꯕꯅꯦ, ꯑꯗꯨꯕꯨ ꯁꯤ ꯈ꯭ꯋꯥꯏ ꯃꯈꯣꯏꯒ ꯃꯄꯥ ꯆꯥꯅꯕ ꯋꯥꯍꯩꯅꯦ ꯁꯤ ꯂꯦꯞꯗꯣꯛ ꯍꯥꯏꯕꯁꯦ꯫ ꯆꯍꯤ 3 ꯁꯨꯃꯥꯏꯅ ꯑꯩꯈꯣꯏ ꯃꯅꯤꯄꯨꯔꯁꯤꯗ ꯏꯔꯥꯡ ꯇꯧꯔꯒ ꯂꯥꯛꯄꯁꯤꯗ, ꯏꯔꯥꯡ ꯂꯩꯔꯒ ꯂꯥꯛꯄꯁꯤꯗ, ꯉꯁꯤ ꯐꯥꯎꯕ ꯑꯩꯈꯣꯏꯒꯤ ꯂꯩꯔꯤꯕ BJPꯒꯤ ꯂꯤꯗꯔꯁꯤꯡꯁꯤꯗꯒꯤꯀꯣ, ꯑꯩꯈꯣꯏꯒꯤ ꯆꯤꯐ ꯃꯤꯅꯤꯁꯇꯔ, ꯑꯩꯈꯣꯏꯒꯤ ꯍꯣꯝ ꯃꯤꯅꯤꯁꯇꯔ, ꯑꯗꯨꯒ ꯑꯩꯈꯣꯏꯒꯤ ꯃꯤꯅꯤꯁꯇꯔꯁꯤꯡ, MLAꯁꯤꯡꯁꯤꯒꯤ ꯃꯥꯏꯀꯩꯗꯒꯤ ꯑꯃꯤꯠ ꯁꯥꯍꯗꯅꯤ ꯈꯪꯗꯦ, ꯅꯔꯦꯟꯗ꯭ꯔ ꯃꯣꯗꯤꯗꯅꯤ ꯈꯪꯗꯦ, ꯅꯈꯣꯏꯅ ꯇꯧꯔꯤꯕ, ꯅꯈꯣꯏꯅ ꯎꯠꯂꯛꯏꯕ ꯃꯑꯣꯡꯁꯤ ꯑꯩꯈꯣꯏ ꯌꯥꯅꯤꯡꯗꯦ, ꯑꯩꯈꯣꯏ ꯄꯦꯟꯗ꯭ꯔꯦ, ꯑꯩꯈꯣꯏꯒꯤ ꯄ꯭ꯔꯖꯥꯅ ꯑꯩꯈꯣꯏꯕꯨ ꯁꯥꯎꯔꯦ꯫ ꯑꯗꯨꯅ ꯁꯥꯔ, ꯃꯅꯤꯄꯨꯔꯒꯤ ꯏꯔꯥꯡꯁꯤ ꯑꯃꯨꯛꯇ ꯂꯣꯏꯁꯤꯟꯅꯕ ꯍꯣꯠꯅꯕꯤꯌꯨ꯫ ꯁꯨꯃꯥꯏꯅ ꯁꯨꯝ ꯂꯩꯔꯒꯗꯤ ꯌꯥꯔꯔꯣꯏ, ꯑꯩꯈꯣꯏ ꯂꯩꯕꯥꯛꯁꯤ ꯃꯥꯡꯈ꯭ꯔꯒꯅꯤ, ꯃꯅꯤꯄꯨꯔ ꯍꯥꯏꯕ ꯃꯅꯤꯄꯨꯔꯁꯦ ꯃꯥꯡꯈ꯭ꯔꯒꯅꯤ꯫ ꯃꯅꯤꯄꯨꯔ ꯍꯥꯏꯕꯁꯦ ꯍꯧꯖꯤꯛ ꯁꯔꯨꯛ ꯑꯍꯨꯝ ꯊꯣꯛꯅ ꯀꯥꯏꯔꯦ, ꯅꯥꯒꯥꯒꯤ ꯑꯃ, ꯀꯨꯀꯤꯒꯤ ꯑꯃ, ꯃꯩꯇꯩꯒꯤ ꯑꯃ, ꯑꯍꯨꯝ ꯊꯣꯛꯅ ꯀꯥꯏꯔꯦ꯫ ꯆꯦꯗ ꯑꯩꯈꯣꯏꯒꯤ ꯑꯣꯐꯤꯁꯤꯌꯦꯜꯂꯤ ꯗꯤꯃꯥꯔꯀꯦꯠ ꯇꯧꯔꯦ, ꯄꯥꯔꯇꯤꯁꯟ ꯇꯧꯔꯦꯅ ꯆꯦꯗ ꯏꯊꯣꯛꯇ꯭ꯔꯒꯁꯨ, ꯒꯦꯖꯦꯠꯇ ꯊꯣꯛꯇ꯭ꯔꯒꯁꯨ, ꯗꯤ ꯐꯦꯛꯇꯣꯗꯤ ꯃꯅꯤꯄꯨꯔꯁꯦ ꯍꯧꯖꯤꯛ ꯑꯍꯨꯝ ꯊꯣꯛꯅ ꯀꯥꯏꯔꯕꯅꯦꯕ꯫ ꯍꯧꯖꯤꯛ ꯍꯥꯏꯕꯒꯤ ꯋꯥꯅꯦ, ꯁꯦꯄꯔꯦꯠ ꯑꯦꯗꯃꯤꯅꯤꯁꯇ꯭ꯔꯦꯁꯟꯁꯤ ꯑꯣꯐꯤꯁꯤꯌꯦꯜꯂꯤ ꯄꯤꯗꯦ ꯍꯥꯏꯕꯒꯤ ꯋꯥꯅꯦꯕ꯫ ꯑꯗꯣ ꯍꯧꯖꯤꯛ ꯂꯩꯔꯤꯕ ꯒ꯭ꯔꯥꯎꯟꯗ ꯂꯩꯔꯤꯕ ꯁꯤꯆꯨꯋꯦꯁꯟꯁꯤꯗꯗꯤ ꯁꯦꯄꯔꯦꯠ ꯑꯦꯗꯃꯤꯅꯤꯁꯇ꯭ꯔꯦꯁꯟꯁꯤ ꯑꯣꯜꯔꯦꯗꯤ ꯀꯨꯀꯤꯁꯤꯡꯁꯤ ꯐꯪꯈ꯭ꯔꯕꯅꯦꯕ꯫ ꯁꯤ ꯐꯪꯈ꯭ꯔꯕꯅꯦ ꯍꯥꯏꯕꯒꯤ ꯈꯨꯗꯝꯁꯤ ꯍꯧꯖꯤꯛ ꯆꯨꯔꯥꯆꯥꯟꯄꯨꯔꯁꯤꯗ ꯃꯩꯇꯩ IAS ꯀꯌꯥ, ꯃꯩꯇꯩ IPS ꯀꯌꯥ ꯂꯩꯒꯦ, ꯄꯣꯁꯇꯤꯡ ꯇꯥꯔ ꯂꯩꯒꯦ, ꯑꯝꯇ ꯍꯥꯏꯔꯛꯎꯅꯦ꯫ ꯆꯨꯔꯥꯆꯥꯟꯄꯨꯔ ꯗꯤꯁꯇ꯭ꯔꯤꯛ ꯅꯠꯇ꯭ꯔꯒ ꯀꯨꯀꯤ ꯇꯥꯕ ꯑꯦꯔꯤꯌꯥꯁꯤꯗ ꯃꯩꯇꯩ ꯑꯣꯐꯤꯁꯥꯔ ꯑꯃꯠꯇ, SDCꯅꯤ ꯈꯪꯗꯦ, SDOꯅꯤ ꯈꯪꯗꯦ, DCꯅꯤ ꯈꯪꯗꯦ, ꯑꯃꯅꯤ, ꯑꯩꯈꯣꯏꯒꯤ SPꯅꯤ ꯈꯪꯗꯦ, ꯑꯦꯗꯤꯁꯅꯦꯜ SPꯅꯤ ꯈꯪꯗꯦ, ꯑꯃꯠꯇ ꯂꯩꯕ꯭ꯔꯥ? ꯂꯩꯇꯕꯅꯤ꯫ ꯑꯗꯨꯒ ꯏꯝꯐꯥꯜ ꯑꯦꯔꯤꯌꯥꯁꯤꯗ ꯑꯃꯨꯛ ꯌꯦꯡꯉꯣ, ꯇꯝꯄꯥꯛ ꯑꯦꯔꯤꯌꯥꯁꯤꯗ ꯌꯦꯡꯉꯣ, ꯀꯨꯀꯤ ꯃꯆꯥ IASꯅꯤ ꯈꯪꯗꯦ, MCSꯅꯤ ꯈꯪꯗꯦ, ꯑꯃꯠꯇ ꯑꯩꯈꯣꯏꯒꯤ ꯄꯣꯁꯇꯤꯡ ꯇꯥꯔꯒ ꯂꯩꯇꯕꯅꯤ, ꯂꯩꯔꯣꯏꯀꯣ꯫ ꯁꯤꯅ ꯇꯥꯛꯄꯗꯤ ꯑꯦꯗꯃꯤꯅꯤꯁꯇ꯭ꯔꯦꯁꯟꯁꯤ ꯆꯤꯡꯒꯤ ꯑꯃ, ꯀꯨꯀꯤꯒꯤ ꯑꯦꯗꯃꯤꯅꯤꯁꯇ꯭ꯔꯦꯁꯟ ꯑꯃ, ꯃꯩꯇꯩꯒꯤ ꯑꯦꯗꯃꯤꯅꯤꯁꯇ꯭ꯔꯦꯁꯟ ꯑꯃ, ꯚꯦꯂꯤꯒꯤ ꯑꯦꯗꯃꯤꯅꯤꯁꯇ꯭ꯔꯦꯁꯟ ꯑꯃ, ꯆꯤꯡꯒꯤ ꯑꯦꯗꯃꯤꯅꯤꯁꯇ꯭ꯔꯦꯁꯟ ꯑꯃ, ꯁꯨꯃꯥꯏꯅꯅꯦ ꯑꯩꯈꯣꯏꯒꯤ ꯗꯤ ꯐꯦꯛꯇꯣ ꯗꯤꯚꯥꯏꯠ ꯇꯧꯔꯕꯅꯦꯕ ꯑꯦꯗꯃꯤꯅꯤꯁꯇ꯭ꯔꯦꯁꯟꯁꯦ꯫ ꯃꯈꯣꯏ ꯁꯦꯄꯔꯦꯠ ꯑꯦꯗꯃꯤꯅꯤꯁꯇ꯭ꯔꯦꯁꯟ ꯍꯥꯏꯕꯗꯣ ꯗꯤ ꯐꯦꯛꯇꯣ, ꯏꯟ ꯐꯦꯛ, ꯒ꯭ꯔꯥꯎꯟꯗꯗꯤ ꯃꯈꯣꯏ ꯐꯪꯉꯕꯅꯦꯕ, ꯑꯩꯈꯣꯏ ꯄꯦꯄꯔꯗ ꯏꯊꯣꯛꯇꯕꯩ ꯋꯥꯅꯦꯕ꯫ ꯑꯗꯨ ꯁꯨꯃꯥꯏꯅ ꯑꯩꯈꯣꯏꯁꯤ ꯀꯥꯏꯔꯦꯀꯣ꯫ ꯁꯤ ꯈꯪꯅ ꯈꯪꯅ, ꯎꯅ ꯎꯅ, ꯎꯁꯤꯟꯅꯗꯕꯤꯗ ꯀꯔꯤ ꯑꯃ ꯑꯩꯈꯣꯏꯒꯤ ꯃꯣꯗꯤꯒꯤ ꯋꯥꯍꯩ ꯑꯃ ꯂꯩꯕꯅꯦ, "ꯁꯕ ꯆꯪꯒꯥ ꯁꯤ ꯍꯦ"ꯅ꯫ ꯑꯗꯨ ꯁꯕ ꯆꯪꯒꯥ ꯁꯤꯒꯤ ꯇꯥꯏꯞꯇ ꯂꯣꯏꯅꯃꯛꯁꯤ ꯑꯩꯈꯣꯏꯒꯤ ꯂꯣꯏꯅꯃꯛ ꯆꯨꯝꯅ, ꯂꯣꯏꯅꯃꯛ ꯐꯖꯅ ꯑꯗꯨꯝ ꯂꯩꯕꯒꯤ ꯇꯥꯏꯞꯇ ꯑꯗꯨꯝ ꯍꯧꯖꯤꯛꯁꯨ ꯄ꯭ꯔꯤꯇꯦꯟ ꯇꯧꯔꯒ ꯂꯩꯔꯤꯑꯕ꯫ ꯎꯅ ꯎꯅ ꯎꯁꯤꯟꯅꯗꯕꯤꯗ ꯂꯩꯔꯤꯑꯕ꯫ ꯑꯗꯨꯒꯁꯨ ꯑꯃꯨꯛ ꯑꯩꯈꯣꯏꯗ ꯑꯃꯨꯛ ꯚꯣꯠ ꯄꯤꯕꯤꯌꯨ, ꯑꯩꯈꯣꯏ BJP ꯂꯩꯇ꯭ꯔꯒꯗꯤ ꯃꯅꯤꯄꯨꯔꯁꯤ ꯂꯩꯔꯔꯣꯏꯅ ꯍꯥꯏꯕ ꯉꯝꯃꯤꯅꯦꯕ꯫ ꯁꯤ ꯇꯥꯕꯗ ꯏꯁꯥꯗ ꯅꯣꯛꯅꯤꯡꯕꯅꯤ ꯈꯪꯗꯦ, ꯉꯛꯄꯅꯤ ꯈꯪꯗꯦ, ꯑꯃ ꯐꯥꯎꯗ꯭ꯔꯅꯦ? ꯃꯅꯤꯄꯨꯔꯁꯤ ꯑꯍꯨꯝ ꯊꯣꯛꯅ ꯑꯩꯈꯣꯏꯒꯤ ꯗꯤ ꯐꯦꯛꯇꯣ ꯄꯥꯔꯇꯤꯁꯟ ꯇꯧꯕꯁꯤꯗ ꯉꯁꯤ ꯋꯥꯍꯩ ꯑꯃ ꯐꯥꯎꯕ ꯍꯥꯏꯕ ꯅꯠꯇꯦꯕ꯫ ꯑꯩꯈꯣꯏꯒꯤ ꯃꯟꯇ꯭ꯔꯤꯁꯤꯡꯁꯤꯗꯒꯤ, ꯑꯩꯈꯣꯏꯒꯤ ꯆꯤꯐ ꯃꯤꯅꯤꯁꯇꯔꯁꯤꯗꯒꯤ ꯃꯆꯤꯟꯗꯒꯤ ꯑꯃꯨꯛ ꯐꯥꯎꯕ ꯊꯣꯛꯇ꯭ꯔꯤꯑꯕ꯫ ꯃꯅꯤꯄꯨꯔꯁꯤ ꯑꯩꯈꯣꯏꯒꯤ ꯗꯤ ꯐꯦꯛꯇꯣ ꯄꯥꯔꯇꯤꯁꯟ ꯇꯧꯔꯦ ꯍꯥꯏꯕꯁꯦ ꯃꯁꯥꯅꯁꯨ ꯌꯥꯖꯗꯦꯕ꯫ ꯑꯗꯨꯕꯨ ꯒ꯭ꯔꯥꯎꯟ ꯔꯤꯌꯦꯂꯤꯇꯤꯗꯗꯤ ꯑꯩꯈꯣꯏ ꯍꯥꯏꯔꯨꯔꯒꯗꯤ ꯑꯩꯈꯣꯏꯒꯤ ꯕꯐꯔ ꯖꯣꯟ ꯂꯩꯇꯦꯕꯨ ꯍꯥꯏꯔꯛꯏꯅꯤꯀꯣ꯫ ꯕꯐꯔ ꯖꯣꯟ, ꯑꯩꯈꯣꯏ ꯃꯅꯤꯄꯨꯔꯗ ꯂꯩꯔꯤꯕ ꯕꯐꯔ ꯖꯣꯟꯁꯦ ꯕꯐꯔ ꯖꯣꯟ ꯂꯩꯇꯦ RTI ꯊꯥꯕ ꯀꯥꯟꯗ꯫ ꯑꯝꯇ ꯆꯠꯂꯒ ꯑꯃꯨꯛꯇ ꯌꯦꯡꯉꯨꯅꯦ꯫ ꯑꯝꯇ ꯑꯩꯈꯣꯏꯒꯤ ꯁꯣꯝ ꯃꯣꯏꯔꯥꯡꯂꯣꯝꯗ ꯆꯠꯄꯤꯔꯣ, ꯀ꯭ꯋꯥꯛꯇꯥ ꯂꯥꯟꯊꯣꯛꯑꯒ, ꯍꯦꯛ ꯀ꯭ꯋꯥꯛꯇꯥ ꯂꯥꯟꯊꯣꯛꯄꯒ ꯑꯗꯨꯝ ꯈꯪꯒꯅꯤ ꯑꯩꯈꯣꯏꯒꯤ ꯀꯩ ꯕꯐꯔ ꯖꯣꯟ ꯂꯩ ꯂꯩꯇꯦꯁꯦ꯫ ꯁꯣꯝꯗꯁꯨꯅꯦ, ꯀꯥꯡꯄꯣꯛꯄꯤ ꯌꯧꯕꯒ ꯑꯗꯨꯝ ꯈꯪꯒꯅꯤ ꯕꯐꯔ ꯖꯣꯟ ꯂꯩ ꯂꯩꯇꯦꯁꯦ꯫ ꯁꯣꯝ ꯅꯥꯀꯜꯂꯣꯝ ꯊꯧꯕꯥꯜꯂꯣꯝꯗꯁꯨꯅꯦ, ꯄꯂꯦꯟ ꯌꯧꯕꯒ ꯑꯗꯨꯝ ꯈꯪꯒꯅꯤ ꯕꯐꯔ ꯖꯣꯟ ꯂꯩ ꯂꯩꯇꯦꯁꯦ꯫ ꯑꯃꯨꯛꯇ ꯂꯥꯟꯕ ꯌꯥꯕ꯭ꯔꯥ ꯌꯦꯡꯉꯨꯅꯦ꯫ ꯑꯩꯈꯣꯏꯒꯤ ꯃꯩꯇꯩꯗꯤ ꯇꯣꯛꯈ꯭ꯔꯣꯀꯣ, ꯑꯇꯣꯞꯄ ꯀꯝꯃꯨꯅꯤꯇꯤꯒꯤ ꯃꯤ, ꯁꯝꯅ ꯍꯥꯏꯔꯒꯅ ꯄꯥꯉꯟ ꯑꯣꯏꯒꯦꯔꯥ, ꯅꯦꯄꯥꯂꯤ ꯑꯣꯏꯒꯦꯔꯥ, ꯆꯠꯄꯁꯦ, ꯁꯤꯁꯨꯅꯦ, ꯑꯩꯈꯣꯏꯒꯤ ꯑꯥꯔꯃꯤꯅꯅꯦ, ꯁꯣꯝꯗ ꯑꯩꯈꯣꯏꯒꯤ ꯀꯨꯀꯤ ꯑꯦꯔꯤꯌꯥꯗ ꯂꯥꯟꯖꯤꯜꯂꯒ ꯆꯠꯈꯤꯕꯁꯤꯡꯁꯦ ꯆꯦꯗ ꯃꯃꯤꯡ ꯏꯁꯤꯜꯍꯧꯔꯤꯅꯦꯕ, ꯁꯥꯏꯟ ꯇꯧꯍꯜꯂꯤꯅꯦꯕ꯫ ꯁꯤ ꯂꯥꯟꯖꯤꯜꯂ ꯆꯪꯈꯤꯕ ꯃꯇꯝꯁꯤꯗ ꯀꯅꯥ ꯀꯅꯥ ꯆꯪꯈꯤ, ꯀꯅꯥ ꯀꯅꯥ ꯊꯣꯔꯛꯏ ꯍꯥꯏꯕꯁꯦ ꯂꯣꯏꯅꯃꯛꯁꯦ ꯔꯦꯀꯣꯔꯠ ꯂꯧꯔꯤꯅꯦꯕ꯫ ꯑꯗꯨꯒ ꯃꯩꯇꯩꯒꯤꯗꯤ MP ꯑꯣꯏꯒꯦ ꯑꯣꯏꯌꯨ, ꯄꯨꯂꯤꯁ ꯑꯣꯐꯤꯁꯥꯔ ꯑꯣꯏꯒꯦ ꯑꯣꯏꯌꯨ, ꯆꯪꯕ ꯌꯥꯕ ꯅꯠꯇ꯭ꯔꯦ ꯁꯤꯒꯤ ꯕꯐꯔ ꯖꯣꯟꯁꯤ ꯂꯥꯜꯂꯒ꯫ ꯑꯩꯈꯣꯏꯒꯤ MP, ꯂꯣꯛ ꯁꯚꯥꯒꯤ MP Akoijam ꯕꯤꯃꯣꯜꯅ ꯀꯌꯥꯔꯛ ꯑꯩꯈꯣꯏꯒꯤ ꯇ꯭ꯔꯣꯡꯂꯥꯎꯕꯒꯤ ꯑꯩꯈꯣꯏꯒꯤ ꯕꯐꯔ ꯖꯣꯟꯁꯤ ꯂꯥꯜꯂꯒ ꯆꯪꯒꯦ ꯇꯧꯋꯤ, ꯆꯪꯍꯟꯈꯤꯕ꯭ꯔꯥ? ꯀꯌꯥꯔꯛ ꯃꯥ ꯑꯩꯈꯣꯏꯒꯤ CRPFꯁꯤꯡꯒ ꯑꯥꯔꯃꯤꯁꯤꯡꯒ ꯀꯌꯥꯔꯛ ꯃꯥ ꯃꯨꯛꯅꯈ꯭ꯔꯦ꯫ ꯑꯗꯨꯝ ꯃꯌꯥꯝꯅ ꯚꯤꯗꯤꯑꯣꯗ ꯑꯗꯨꯝ ꯀꯩꯗ ꯎꯕꯅꯦ, ꯑꯗꯨꯝ ꯐꯦꯁꯕꯨꯛꯇ ꯀꯩꯗ ꯑꯗꯨꯝ ꯂꯣꯏꯅ ꯎꯅꯔꯝꯃꯅꯤ ꯁꯦ꯫ ꯑꯗꯣ ꯃꯍꯥꯛꯁꯦ ꯑꯃꯨꯛ ꯐꯥꯎꯕ ꯆꯪꯍꯟꯈꯤꯕ꯭ꯔꯕ ꯑꯩꯈꯣꯏ ꯕꯐꯔ ꯖꯣꯟꯁꯦ ꯂꯥꯜꯂꯒ? MP ꯑꯃ ꯀꯣ, MP ꯑꯃ, ꯃꯅꯤꯄꯨꯔꯒꯤ MPꯁꯦ ꯃꯅꯤꯄꯨꯔꯒꯤ ꯃꯐꯝ ꯑꯃꯗ ꯏꯟꯗꯤꯄꯦꯟꯗꯦꯟꯠꯂꯤ ꯃꯨꯞꯃꯦꯟ ꯇꯧꯕ ꯌꯥꯗ꯭ꯔꯕꯅꯦꯕ꯫ ꯁꯤ ꯑꯩꯈꯣꯏꯒꯤ ꯐꯟꯗꯥꯃꯦꯟꯇꯦꯜ ꯔꯥꯏꯠ, ꯐ꯭ꯔꯤꯗꯝ ꯑꯣꯐ ꯃꯨꯞꯃꯦꯟꯁꯦ ꯁꯤ ꯚꯥꯏꯑꯣꯂꯦꯠ ꯇꯧꯔꯤꯅꯦꯕ꯫ ꯑꯗꯨꯕꯨ ꯕꯐꯔ ꯖꯣꯟ ꯂꯩꯇꯦ ꯍꯥꯏꯔꯤꯅꯦꯕ ꯆꯤꯟꯗꯗꯤ꯫ ꯀꯩꯅꯣ ꯍꯥꯏꯔꯀꯥꯟꯗ ꯁꯤꯁꯦ ꯆꯦꯗ ꯑꯣꯐꯤꯁꯤꯌꯦꯜꯂꯤ ꯇꯥꯗꯕꯗꯣ ꯑꯗꯨꯒꯤꯅꯦꯕ꯫ ꯑꯗꯨꯒ ꯁꯤꯗꯁꯨ ꯑꯗꯨꯝ ꯑꯩꯈꯣꯏꯒꯤ ꯀꯩꯝ ꯇꯧꯗꯕꯩ ꯇꯥꯏꯞꯇ ꯃꯅꯤꯄꯨꯔꯁꯦ ꯑꯗꯨꯝ ꯍꯧꯖꯤꯛ ꯍꯥꯏꯔꯨꯔꯒ ꯑꯩꯈꯣꯏꯗꯤ ꯃꯅꯤꯄꯨꯔꯁꯦ ꯄꯤꯁ ꯂꯥꯛꯑꯦꯅ ꯍꯥꯏꯕ ꯑꯃꯁꯨ ꯌꯥꯎꯕꯅꯦꯀꯣ꯫ ꯍꯥꯟꯅꯒ ꯃꯥꯟꯅꯗ꯭ꯔꯦ, ꯄꯤꯁ ꯂꯥꯛꯑꯦ ꯍꯥꯏꯕ꯫ ꯆꯨꯝꯅ ꯏꯔꯥꯡꯁꯤ ꯅꯣꯡꯃꯩ ꯀꯥꯞꯅꯕ ꯇꯣꯛꯄꯗꯨ ꯈꯛꯇ ꯄꯤꯁ ꯂꯩꯕ ꯀꯧꯕ ꯅꯠꯇꯦ꯫ ꯄꯤꯁ ꯂꯥꯛꯄ ꯍꯥꯏꯕꯁꯤ ꯍꯧꯖꯤꯛ ꯔꯤꯂꯤꯐ ꯀꯦꯝꯗ ꯂꯩꯔꯤꯕ ꯑꯩꯈꯣꯏꯒꯤ ꯏꯆꯤꯟ ꯏꯅꯥꯎꯁꯤꯡꯁꯦ, ꯁꯤꯅ ꯃꯥꯒꯤ ꯍꯥꯟꯅꯒꯤ ꯃꯌꯨꯝ ꯃꯥꯏꯀꯩꯗꯣ ꯍꯟꯕ ꯌꯥꯔꯕ ꯃꯇꯝ, ꯑꯗꯨꯒ ꯑꯩꯈꯣꯏꯅ ꯇ꯭ꯔꯦꯚꯦꯜ ꯇꯧꯕ ꯌꯥꯗ꯭ꯔꯤꯁꯤ, ꯀꯥꯡꯄꯣꯛꯄꯤ ꯂꯥꯟꯕ ꯌꯥꯗ꯭ꯔꯤꯁꯤ, ꯃꯣꯔꯦ ꯆꯠꯄ ꯌꯥꯗ꯭ꯔꯤꯁꯤ, ꯁꯤ ꯆꯠꯄ ꯌꯥꯔ ꯃꯇꯨꯡꯗꯅꯤ ꯄꯤꯁ ꯂꯥꯛꯑꯦ ꯍꯥꯏꯒꯗꯣꯏꯁꯦ꯫ ꯆꯨꯝꯅ ꯉꯥꯏꯍꯥꯛꯇꯪ ꯅꯣꯡꯃꯩ ꯀꯥꯞꯅꯕ ꯂꯦꯞꯄꯁꯤꯅ ꯄꯤꯁ ꯂꯥꯛꯑꯦꯅ ꯍꯥꯏꯕ ꯌꯥꯕ ꯅꯠꯇꯦ꯫ ꯅꯣꯡꯃꯩ ꯀꯥꯞꯅꯕ ꯂꯦꯞꯄꯗꯤ ꯍꯣꯏ, ꯐꯖꯅ ꯍꯥꯟꯅꯗꯧꯅ ꯑꯩꯈꯣꯏꯒꯤ ꯗꯥꯏꯔꯦꯛꯂꯤ ꯑꯦꯡꯒꯦꯖ ꯇꯧꯔꯒ ꯑꯩꯈꯣꯏꯒꯤ ꯐ꯭ꯔꯟꯠ ꯂꯥꯏꯟꯗ ꯀꯥꯞꯅꯕꯗꯧꯅꯗꯤ ꯀꯥꯞꯅꯗ꯭ꯔꯦꯀꯣ꯫ ꯑꯗꯨꯕꯨ ꯃꯔꯛ ꯃꯔꯛꯇ ꯑꯩꯈꯣꯏꯒꯤ ꯗꯣꯔꯃꯦꯟ ꯕꯣꯜ ꯀꯩꯅꯣ ꯄꯣꯛꯈꯥꯏꯕꯗꯧꯅ ꯑꯩꯈꯣꯏꯒꯤ ꯍꯦꯛ ꯃꯔꯛ ꯃꯔꯛꯇ ꯍꯦꯛ ꯍꯦꯛ ꯁꯤꯗ ꯍꯥꯠꯂꯝꯃꯦ, ꯁꯤꯗ ꯌꯨꯝ ꯃꯩ ꯊꯥꯗꯣꯛꯑꯝꯃꯦꯅ ꯑꯗꯨꯝ ꯊꯣꯛꯏꯁꯤꯗꯤ ꯃꯔꯛ ꯃꯔꯛꯇ꯫ ꯁꯤ ꯄꯤꯁ ꯂꯩꯇ꯭ꯔꯤ ꯍꯥꯏꯕꯒꯤꯗꯨꯒꯤ ꯈꯨꯗꯝꯅꯤ ꯁꯦ꯫ ꯌꯦꯡꯉꯨꯅꯦ, ꯀꯥꯟꯇꯣ ꯁꯥꯕ ꯂꯩꯀꯥꯏꯗ ꯌꯨꯝ ꯃꯩ ꯊꯥꯗꯣꯛꯑꯝꯃꯦ, ꯇ꯭ꯔꯣꯡꯂꯥꯎꯕꯤꯗ ꯑꯉꯥꯡ ꯑꯅꯤ ꯍꯥꯠꯇꯣꯛꯑꯝꯃꯦ, ꯗꯥꯏꯔꯦꯛ ꯑꯩꯈꯣꯏꯒꯤ ꯃꯤꯁꯥꯏꯜ ꯀꯥꯞꯁꯤꯜꯂꯒ꯫ ꯑꯗꯨꯗꯒꯤ ꯑꯩꯈꯣꯏꯒꯤ ꯂꯩꯂꯣꯟ ꯕꯩꯐꯩꯗ ꯅꯥꯒꯥ ꯏꯆꯤꯟ ꯏꯅꯥꯎ ꯇꯔꯨꯛ ꯍꯥꯠꯇꯣꯛꯑꯝꯃꯦ, ꯐꯥꯔꯒ, ꯍꯣꯁꯇꯦꯖ ꯑꯣꯏꯅ ꯊꯝꯈ꯭ꯔꯒ꯫ ꯑꯗꯨ ꯁꯤ ꯄꯤꯁ ꯂꯩꯕꯒꯤ ꯈꯨꯗꯝꯂꯕ? ꯑꯗꯨꯒ ꯆꯤꯐ ꯃꯤꯅꯤꯁꯇꯔꯅ ꯍꯦꯂꯤꯀꯣꯞꯇꯔꯗ ꯄꯥꯏꯔꯒ ꯆꯨꯔꯥꯆꯥꯟꯄꯨꯔ ꯆꯠꯄꯗꯨꯅ ꯑꯩꯈꯣꯏ ꯆꯠꯊꯣꯛ ꯆꯠꯁꯤꯟ ꯇꯧꯕ ꯌꯥꯔꯦ ꯍꯥꯏꯕ ꯌꯥꯕ ꯅꯠꯇꯦ꯫ ꯅꯪꯗꯤ ꯆꯤꯐ ꯃꯤꯅꯤꯁꯇꯔ ꯑꯣꯏꯕꯒꯤ ꯁꯦꯀ꯭ꯌꯨꯔꯤꯇꯤ ꯒꯥꯔꯗ 1000ꯅ ꯌꯣꯝꯃꯒ, ꯑꯗꯨꯁꯨ ꯍꯦꯂꯤꯀꯣꯞꯇꯔꯗ ꯄꯥꯏꯔꯒ ꯆꯠꯂꯒ ꯅꯪ ꯆꯠꯄ ꯌꯥꯔꯦꯅ, ꯑꯩꯈꯣꯏꯒꯤ ꯇ꯭ꯔꯦꯚꯦꯜ ꯇꯧꯕ ꯌꯥꯔꯦꯅ ꯍꯥꯏꯕꯅ ꯌꯥꯕ ꯅꯠꯇꯦ, ꯈꯪꯉꯕ? ꯄ꯭ꯔꯖꯥꯁꯤꯡ ꯑꯃꯠꯇ, ꯑꯩꯈꯣꯏꯒꯤ ꯃꯤꯆꯝ ꯄ꯭ꯔꯖꯥ, ꯑꯥꯝ ꯑꯥꯗꯃꯤ ꯑꯃꯠꯇ ꯆꯠꯄ ꯌꯥꯕ꯭ꯔꯥ ꯌꯦꯡꯉꯨꯅꯦ꯫ ꯑꯩꯈꯣꯏꯒꯤ ꯆꯍꯤ ꯀꯌꯥ ꯁꯨꯔꯦ ꯑꯩꯈꯣꯏ ꯔꯤꯂꯤꯐ ꯀꯦꯝꯗ ꯂꯩꯔꯤꯕ ꯑꯩꯈꯣꯏ ꯏꯆꯤꯟ ꯏꯅꯥꯎꯁꯤꯡꯁꯦ? ꯃꯈꯣꯏ ꯃꯇꯧ ꯀꯔꯝꯅ ꯔꯤꯂꯤꯐ ꯀꯦꯝꯁꯤꯗ ꯂꯩꯔꯝꯒꯅꯤ ꯍꯥꯏꯕꯁꯤ ꯉꯁꯤꯗꯤ, ꯍꯣꯏ, ꯏꯔꯥꯡ ꯍꯧꯔꯛꯄ ꯑꯗꯨꯋꯥꯏꯗꯨꯗ ꯑꯩꯈꯣꯏꯒꯤ MLA ꯃꯟꯇ꯭ꯔꯤꯁꯤꯡꯁꯤ ꯍꯦꯛ ꯍꯦꯛ ꯃꯔꯛ ꯃꯔꯛꯇ ꯆꯠꯂ ꯆꯠꯂꯒ ꯌꯦꯡꯁꯤꯜꯂꯤꯀꯣ꯫ ꯑꯗꯣ ꯍꯧꯖꯤꯛꯁꯤ MLA minister ꯑꯃꯠꯇ ꯑꯩꯈꯣꯏꯒꯤ ꯔꯤꯂꯤꯐ ꯀꯦꯝꯗ ꯆꯠꯂꯒ ꯔꯤꯂꯤꯐ ꯀꯦꯝꯗ ꯂꯩꯔꯤꯕ ꯏꯆꯤꯟ ꯏꯅꯥꯎꯁꯤꯡꯁꯤ ꯎꯅꯔꯨꯔꯦ ꯍꯥꯏꯕ ꯄꯥꯎ ꯇꯥꯕ꯭ꯔꯥ ꯅꯈꯣꯏꯅ? ꯇꯥꯔꯝꯃꯣꯏ꯫ ꯑꯗꯨ ꯔꯤꯂꯤꯐ ꯀꯦꯝꯗ ꯂꯥꯛꯏꯕ ꯏꯆꯤꯟ ꯏꯅꯥꯎꯁꯤꯡꯗꯨꯒꯤ ꯑꯩꯈꯣꯏꯒꯤ ꯆꯥꯅꯕꯅꯤ ꯊꯛꯅꯕꯅꯤꯅ ꯑꯩꯈꯣꯏꯒꯤ ꯁꯄ꯭ꯂꯥꯏ ꯇꯧꯊꯔꯛꯏꯕꯁꯤꯡꯁꯦ, ꯁꯤꯁꯨ ꯍꯨꯔꯥꯟꯕꯁꯦ ꯃꯈꯣꯏꯅ ꯍꯨꯔꯥꯜꯂꯤꯅꯤ꯫ ꯁꯦ, 100 ꯂꯥꯛꯄꯗꯅꯦ, 40ꯗꯤ ꯍꯨꯔꯥꯟꯈ꯭ꯔꯕꯅꯤ, 60 ꯈꯛꯇꯅꯤ ꯑꯩꯈꯣꯏꯒꯤ ꯌꯧꯔꯛꯏꯁꯦ꯫ ꯑꯗꯨꯒ ꯆꯍꯤ 3.5 ꯁꯨꯔꯕꯅꯤ ꯍꯧꯖꯤꯛꯁꯦ ꯏꯔꯥꯡꯁꯤ ꯃꯅꯤꯄꯨꯔ ꯁꯨꯃꯥꯏꯅ ꯃꯅꯤꯄꯨꯔꯒꯤ ꯂꯩꯔꯛꯏꯁꯦ꯫ ꯑꯗꯨ ꯆꯍꯤ 3.5 ꯁꯨꯔꯕꯁꯤꯗꯁꯨ ꯅꯔꯦꯟꯗ꯭ꯔ ꯃꯣꯗꯤ, ꯑꯃꯤꯠ ꯁꯥꯍ, ꯌꯨꯅꯤꯌꯟ ꯒꯚꯔꯟꯃꯦꯟꯁꯤꯅ ꯍꯧꯖꯤꯛ ꯐꯥꯎꯕ ꯑꯗꯨꯝ ꯇꯨꯃꯤꯟꯅ ꯂꯩꯔꯤꯅꯤ꯫ ꯑꯩꯈꯣꯏꯒꯤ ꯋꯥꯀꯠꯁꯤ ꯀꯔꯤꯒꯤꯅꯣ ꯇꯥꯗ꯭ꯔꯤꯁꯤ ꯁꯤꯅꯦꯕ꯫ ꯁꯤ ꯑꯩꯈꯣꯏ ꯄ꯭ꯔꯖꯥ ꯑꯩꯈꯣꯏꯅ ꯁꯣꯏꯕꯒꯤꯔꯥ, ꯂꯩꯔꯤꯕ ꯑꯩꯈꯣꯏꯒꯤ ꯂꯤꯗꯔꯁꯤꯡꯁꯤꯅ ꯁꯣꯏꯕꯒꯤꯔꯥ? ꯑꯁꯣꯏꯕꯁꯦ ꯑꯩꯒꯤ ꯑꯣꯏꯕ, ꯑꯩꯒꯤ ꯃꯣꯠꯇꯗꯤꯀꯣ, ꯑꯩꯈꯣꯏ ꯄ꯭ꯔꯖꯥꯁꯨ ꯁꯣꯏ, ꯑꯗꯨꯒ ꯂꯩꯔꯤꯕ ꯂꯤꯗꯔꯁꯤꯡꯁꯨ ꯁꯣꯏ, ꯑꯅꯤꯃꯛ ꯁꯣꯏꯅ ꯍꯥꯏꯅꯤꯡꯉꯦ꯫ ꯀꯩꯒꯤꯅꯣ ꯍꯥꯏꯕ ꯃꯇꯝꯗ ꯑꯩꯈꯣꯏ ꯄ꯭ꯔꯖꯥ ꯑꯩꯈꯣꯏꯁꯦ ꯌꯨꯅꯤꯇꯤ ꯂꯩꯇꯦꯕ ꯑꯩꯈꯣꯏꯁꯤꯗ꯫ ꯑꯩꯈꯣꯏꯒꯤ ꯃꯔꯛꯁꯤꯗ ꯌꯨꯅꯤꯇꯤ ꯂꯩꯇꯦꯕ꯫ ꯑꯃꯅ ꯑꯩꯈꯣꯏꯒꯤ ꯄꯩꯁꯥ ꯈꯔ ꯃꯆꯨꯝ ꯈꯔ ꯆꯥꯔꯒ ꯂꯩꯔꯤꯕ ꯁꯔꯀꯥꯔꯁꯦ ꯑꯃꯨꯛ ꯁꯧꯒꯠꯂꯛꯀꯅꯤ, ꯈꯔ ꯑꯃꯅ ꯁꯔꯀꯥꯔꯁꯦ ꯆꯩꯔꯛꯀꯅꯤ꯫ ꯑꯗꯨ ꯄ꯭ꯔꯖꯥꯒꯤ ꯃꯔꯛꯇ ꯄ꯭ꯔꯖꯥꯁꯤ ꯑꯃꯠꯇ ꯑꯣꯏꯅ ꯌꯨꯅꯥꯏꯇꯦꯠ ꯑꯣꯏꯅ ꯑꯃꯠꯇ ꯑꯣꯏꯅ ꯂꯦꯞꯄ ꯃꯇꯨꯡꯗ, ꯌꯨꯅꯤꯇꯤ ꯑꯣꯏꯅ ꯁꯣꯂꯤꯗꯥꯔꯤꯇꯤꯗꯨ ꯎꯠꯂ ꯃꯇꯨꯡꯗꯅꯦꯕ ꯑꯩꯈꯣꯏꯒꯤ ꯗꯤꯃꯥꯟꯁꯤ, ꯑꯩꯈꯣꯏꯒꯤ ꯈꯣꯡꯖꯪꯁꯤꯅ ꯑꯩꯈꯣꯏꯒꯤ ꯏꯁꯇ꯭ꯔꯣꯡ ꯑꯣꯏꯕ ꯍꯦꯟꯒꯗꯣꯏꯁꯦ꯫ ꯑꯗꯣ ꯑꯩꯈꯣꯏ ꯃꯔꯛꯇ, ꯑꯩꯈꯣꯏ ꯄ꯭ꯔꯖꯥ ꯃꯔꯛꯇ ꯑꯃꯒ ꯑꯃꯒ ꯑꯩꯈꯣꯏꯒꯤ ꯑꯃꯨꯛꯀ ꯑꯩꯈꯣꯏꯒꯤ ꯃꯔꯛꯁꯤꯗ ꯌꯨꯅꯤꯇꯤ ꯂꯩꯇ꯭ꯔꯕ, ꯁꯣꯂꯤꯗꯥꯔꯤꯇꯤ ꯎꯠꯅꯗ꯭ꯔꯒꯗꯤ ꯀꯃꯥꯏꯅ ꯁꯔꯀꯥꯔꯁꯤꯅ ꯑꯗꯨꯝ ꯅꯈꯣꯏ ꯈꯔꯅ ꯌꯥꯅꯤꯡꯗꯕꯩ ꯋꯥꯅꯤ, ꯑꯌꯥꯝꯕꯅ ꯑꯩꯈꯣꯏ ꯂꯣꯏ ꯌꯥꯅꯤꯡꯉꯤ, ꯑꯩꯈꯣꯏ ꯂꯣꯏ ꯅꯨꯡꯁꯤꯔꯦꯅ ꯍꯥꯏꯕ ꯇꯥꯕꯅꯦ꯫ ꯍꯥꯏꯔꯤꯗꯨꯅꯤ ꯍꯧꯖꯤꯛꯁꯨ ꯑꯗꯨꯝ꯫ ꯑꯗꯨꯝ ꯑꯩꯈꯣꯏ ꯍꯧꯖꯤꯛꯁꯨ ꯃꯈꯣꯏ ꯑꯗꯨꯝ ꯑꯦꯛꯁꯄꯦꯛ ꯇꯧꯔꯤꯁꯤꯅꯦ, ꯑꯩꯈꯣꯏ BJP government ꯍꯜꯂꯒ 2027ꯗ ꯁꯣꯏꯗꯅ ꯂꯥꯛꯀꯅꯦꯅ ꯍꯥꯏꯔꯤꯗꯨꯅꯦ꯫ ꯍꯥꯏꯕꯅꯤ ꯑꯩꯈꯣꯏꯒꯤ ꯔꯥꯙꯦꯁ꯭ꯌꯥꯝꯅ, ꯍꯩꯔꯣꯛꯀꯤ MLA ꯔꯥꯙꯦꯁ꯭ꯌꯥꯝꯅ ꯍꯥꯏꯕꯅꯦ, ꯃꯊꯪꯒꯤ ꯏꯂꯦꯛꯁꯟꯗꯁꯨ ꯑꯩꯈꯣꯏ ꯁꯤꯠ 37ꯇꯒꯤ ꯍꯦꯟꯅ ꯐꯪꯉꯒ ꯃꯥꯏ ꯄꯥꯛꯀꯅꯤ, ꯆꯥꯎꯅ ꯃꯥꯏ ꯄꯥꯛꯀꯅꯤ꯫ ꯑꯁꯤ ꯃꯈꯣꯏꯅ ꯁꯨꯃꯥꯏꯅ ꯈꯜꯂꯛꯏꯁꯤ ꯀꯔꯤꯗꯒꯤ ꯈꯜꯂꯛꯏꯅꯣ ꯁꯤꯅꯤꯗ꯫ ꯂꯩꯔꯤꯕ ꯁꯤꯆꯨꯋꯦꯁꯟꯁꯤꯗꯁꯨ ꯃꯈꯣꯏ ꯚꯣꯠ ꯀꯥꯒꯅꯦꯅ ꯑꯦꯛꯁꯄꯦꯛ ꯇꯧꯔꯛꯏꯁꯤ ꯀꯔꯤꯗꯒꯤ ꯇꯧꯔꯛꯏꯅꯣ ꯁꯤꯅꯦꯕ ꯑꯩꯅ ꯍꯪꯅꯤꯡꯉꯤꯕ ꯀꯣꯏꯁꯟꯁꯦ꯫ ꯁꯤ ꯄ꯭ꯔꯖꯥ ꯑꯩꯈꯣꯏꯒꯤ ꯃꯔꯛꯇ ꯌꯨꯅꯤꯇꯤ ꯂꯩꯇꯕ, ꯑꯩꯈꯣꯏꯒꯤ ꯃꯔꯛꯇ ꯌꯨꯅꯥꯏꯇꯦꯠ ꯑꯣꯏꯅ ꯑꯩꯈꯣꯏ ꯂꯦꯞꯇꯕꯁꯦ, ꯑꯦꯅꯤ ꯏꯍꯧ ꯑꯃ ꯂꯥꯛꯄ ꯃꯇꯝꯗ, ꯑꯩꯈꯣꯏ ꯃꯅꯤꯄꯨꯔꯒꯤ ꯏꯍꯧ ꯑꯃ ꯂꯥꯛꯄ ꯃꯇꯝꯗ ꯑꯩꯈꯣꯏ ꯑꯃꯠꯇ ꯑꯣꯏꯅ ꯂꯦꯞꯇꯕꯁꯦ ꯁꯤꯅꯅꯦꯕ꯫ ꯁꯤ ꯑꯣꯔꯒꯅꯥꯏꯖꯦꯁꯟ ꯈꯔꯅ ꯏꯍꯧ ꯑꯃꯁꯦ ꯁꯞꯄꯣꯔꯠ ꯇꯧꯔꯅꯤ, ꯑꯗꯨꯒ ꯑꯣꯔꯒꯅꯥꯏꯖꯦꯁꯟ ꯑꯇꯣꯞꯄ ꯑꯃꯅ ꯃꯥꯒꯤ ꯄꯣꯂꯤꯇꯤꯀꯦꯜ ꯏꯟꯇꯔꯦꯁꯀꯤꯅꯤ ꯈꯪꯗꯦ, ꯄꯥꯔꯁꯣꯅꯦꯜ ꯏꯅꯤꯃꯤꯇꯤꯒꯤꯅꯤ ꯈꯪꯗꯦ, ꯁꯤ ꯀꯔꯤ ꯇꯧꯔꯛꯑꯅꯤ, ꯀ꯭ꯔꯤꯇꯤꯁꯥꯏꯖ ꯇꯧꯕ ꯍꯧꯔꯛꯑꯅꯤ꯫ ꯑꯗꯨ ꯁꯨꯃꯥꯏꯅ ꯇꯧꯔꯒꯗꯤ ꯀꯩꯗꯧꯅꯨꯡꯗ ꯑꯩꯈꯣꯏ ꯏꯍꯧ ꯑꯃꯠꯇ ꯃꯥꯏ ꯄꯥꯛꯅ ꯏꯍꯧ ꯇꯧꯕ ꯌꯥꯔꯣꯏ꯫ ꯑꯗꯨ ꯏꯍꯧꯁꯦ ꯃꯥꯏ ꯄꯥꯛꯀꯦ ꯍꯥꯏꯔꯒꯗꯤ ꯑꯩꯈꯣꯏꯁꯦ ꯑꯃꯠꯇ ꯑꯣꯏꯅ ꯂꯩꯔꯤꯕ ꯑꯣꯔꯒꯅꯥꯏꯖꯦꯁꯟ ꯈꯨꯗꯤꯡꯃꯛꯁꯦ, ꯑꯣꯔꯒꯅꯥꯏꯖꯦꯁꯟ ꯃꯅꯤꯄꯨꯔꯗ ꯂꯩꯔꯤꯕ ꯑꯣꯔꯒꯅꯥꯏꯖꯦꯁꯟꯁꯤꯡꯁꯤꯁꯨ ꯑꯁꯨꯛꯀꯤ ꯃꯇꯤꯛ ꯃꯁꯤꯡ ꯌꯥꯝꯃꯟꯈ꯭ꯔꯦ꯫ ꯈꯪꯉꯕ? ꯑꯣꯔꯒꯅꯥꯏꯖꯦꯁꯟ ꯑꯃꯁꯨ ꯑꯩꯈꯣꯏ ꯃꯅꯤꯄꯨꯔꯒꯤ ꯑꯦꯄꯦꯛꯁ ꯕꯣꯗꯤꯅꯤ ꯍꯥꯏ, ꯑꯗꯨꯒ ꯑꯣꯔꯒꯅꯥꯏꯖꯦꯁꯟ ꯑꯃꯁꯨ ꯃꯅꯤꯄꯨꯔꯒꯤ ꯑꯦꯄꯦꯛꯁ ꯕꯣꯗꯤꯅꯤ ꯍꯥꯏ꯫ ꯃꯅꯤꯄꯨꯔꯒꯤ ꯂꯩꯔꯤꯕ ꯑꯣꯔꯒꯅꯥꯏꯖꯦꯁꯟꯁꯦ ꯃꯅꯤꯄꯨꯔꯗ ꯑꯦꯄꯦꯛꯁ ꯕꯣꯗꯤ ꯀꯌꯥꯅꯣ ꯂꯩꯔꯤꯁꯦ? ꯑꯗꯨ ꯅꯈꯣꯏ ꯀꯌꯥꯅ ꯃꯤ ꯈꯔ ꯑꯃꯅ ꯃꯤ 10, 20 ꯄꯨꯟꯁꯤꯜꯂꯒ ꯑꯣꯔꯒꯅꯥꯏꯖꯦꯁꯟ ꯑꯃ ꯁꯦꯝꯃꯅꯤ, ꯑꯗꯨꯒ ꯑꯩꯈꯣꯏꯒꯤ ꯑꯣꯔꯒꯅꯥꯏꯖꯦꯁꯟꯁꯦ ꯑꯣꯜ ꯃꯅꯤꯄꯨꯔ ꯀꯥꯏꯅ ꯊꯣꯟꯖꯤꯜꯂꯅꯤ, ꯑꯗꯨ ꯑꯣꯜ ꯃꯅꯤꯄꯨꯔ ꯍꯥꯏꯈ꯭ꯔꯗꯤ ꯃꯅꯤꯄꯨꯔꯒꯤ ꯑꯦꯄꯦꯛꯁ ꯕꯣꯗꯤꯅꯤ ꯍꯥꯏꯔꯛꯑꯅꯤ꯫ ꯑꯗꯨꯅ ꯌꯥꯕ ꯅꯠꯇꯦ ꯀꯣ꯫ ꯅꯈꯣꯏꯅ ꯑꯣꯔꯒꯅꯥꯏꯖꯦꯁꯟ ꯁꯦꯝꯕ ꯃꯇꯝꯗꯁꯨ ꯄ꯭ꯔꯖꯥꯗ ꯍꯪꯉꯒ ꯁꯦꯝꯕꯁꯨ ꯅꯠꯇꯦ, ꯄ꯭ꯔꯖꯥꯒꯤ ꯍꯣꯜ ꯃꯅꯤꯄꯨꯔ ꯄ꯭ꯔꯖꯥꯒꯤ ꯀꯣꯟꯁꯦꯟ ꯌꯥꯎꯔꯒ ꯁꯦꯝꯕꯁꯨ ꯅꯠꯇꯦ꯫ ꯅꯈꯣꯏ ꯑꯣꯔꯒꯅꯥꯏꯖꯦꯁꯟ ꯑꯇꯣꯞꯄ ꯑꯃꯗꯩ ꯇꯣꯛꯂꯛꯑꯅꯤ, ꯑꯗꯨꯒ ꯑꯇꯣꯞꯄ ꯑꯣꯔꯒꯅꯥꯏꯖꯦꯁꯟ ꯑꯃ ꯂꯤꯡꯈꯠꯂꯅꯤ, ꯑꯇꯣꯞꯄꯗꯩ ꯄ꯭ꯔꯁꯤꯗꯦꯟ ꯄꯤꯗꯕꯩꯅꯤ ꯈꯪꯗꯦ, ꯆꯤꯌꯥꯔꯃꯦꯟ ꯄꯤꯗꯕꯩꯅꯤ ꯈꯪꯗꯦ, ꯇꯣꯛꯂꯛꯑꯅꯤ, ꯑꯗꯨꯒ ꯑꯇꯣꯞꯄ ꯑꯣꯔꯒꯅꯥꯏꯖꯦꯁꯟ ꯑꯃ ꯂꯤꯡꯈꯠꯂꯅꯤ, ꯑꯗꯨꯒ ꯑꯦꯄꯦꯛꯁ ꯕꯣꯗꯤꯅꯤ ꯍꯥꯏꯅꯤ꯫ ꯑꯗꯨꯅ ꯌꯥꯕ ꯅꯠꯇꯦ꯫ ꯑꯗꯨꯅ ꯃꯅꯤꯄꯨꯔꯤ ꯔꯤꯄ꯭ꯔꯖꯦꯟ ꯇꯧꯕ, ꯑꯗꯨꯅ ꯃꯅꯤꯄꯨꯔ ꯅꯨꯡꯁꯤꯕꯅꯦ ꯍꯥꯏꯕ ꯌꯥꯕ ꯅꯠꯇꯦ꯫ ꯃꯅꯤꯄꯨꯔ ꯅꯨꯡꯁꯤꯕꯅꯦ ꯍꯥꯏꯔꯗꯤ ꯅꯁꯥꯒꯤ ꯄꯥꯔꯁꯣꯅꯦꯜ ꯏꯟꯇꯔꯦꯁꯇꯨ ꯀꯠꯊꯣꯛꯑꯕ ꯃꯇꯨꯡꯗ, ꯑꯩꯈꯣꯏꯒꯤ ꯃꯅꯤꯄꯨꯔꯒꯤ ꯏꯟꯇꯔꯦꯁꯇꯨꯅ ꯃꯥꯡ ꯊꯥꯔꯒ ꯊꯣꯔꯛꯑꯕ ꯃꯇꯨꯡꯗ, ꯃꯅꯤꯄꯨꯔꯒꯤꯗꯃꯛ ꯀꯣ, ꯏꯁꯥꯒꯤ ꯃꯥꯡꯒꯦ ꯃꯥꯡꯉꯨ ꯃꯥꯡꯉꯣꯏ ꯇꯣꯛꯎ, ꯑꯩꯒꯤ ꯐꯦꯃꯤꯂꯤꯒꯤ ꯃꯥꯡꯒꯦ ꯃꯥꯡꯉꯨ ꯃꯥꯡꯉꯣꯏ ꯇꯣꯛꯎ, ꯑꯩꯅ ꯇꯧꯔꯤꯕ ꯊꯕꯛꯁꯦ ꯃꯅꯤꯄꯨꯔꯒꯤꯅꯤ, ꯃꯅꯤꯄꯨꯔꯅ ꯍꯦꯟꯅ ꯏꯝꯄꯣꯔꯇꯦꯟ ꯑꯣꯏ ꯍꯥꯏꯕ ꯄꯣꯠꯇꯨ, ꯑꯗꯨꯒꯤ ꯋꯥꯈꯜꯂꯣꯟꯗꯨꯒ ꯂꯥꯛꯑ ꯃꯇꯨꯡꯗ ꯂꯤꯗ ꯇꯧꯔꯀꯥꯟꯗꯅꯤ ꯃꯥꯏ ꯄꯥꯛꯇꯣꯏꯁꯦ꯫ ꯑꯗꯨ ꯅꯠꯇꯕꯤꯗ ꯅꯈꯣꯏꯒꯤ ꯍꯦꯛ ꯄꯥꯔꯁꯣꯅꯦꯜ ꯏꯟꯇꯔꯦꯁꯀꯤ ꯑꯒꯦꯟꯁꯇ ꯑꯣꯏꯔꯒꯗꯤ ꯑꯦꯅꯤ ꯏꯍꯧ ꯑꯃ ꯂꯥꯛꯄ ꯃꯇꯝꯗ ꯍꯦꯛꯇ ꯑꯩꯈꯣꯏꯒꯤ ꯀ꯭ꯔꯤꯇꯤꯁꯥꯏꯁ ꯇꯧꯕꯅꯤ ꯈꯪꯗꯦ, ꯁꯞꯄꯣꯔꯠ ꯇꯧꯗꯕꯅꯤ ꯈꯪꯗꯦ, ꯑꯗꯨꯃꯥꯏꯅ ꯇꯧꯔꯒꯗꯤ ꯀꯩꯗꯧꯅꯨꯡꯗ ꯑꯩꯈꯣꯏ ꯏꯍꯧ ꯑꯃꯠꯇ ꯃꯥꯏ ꯄꯥꯛꯑꯣꯏ꯫ ꯑꯗꯨꯅ ꯑꯩꯈꯣꯏ ꯍꯥꯟꯅ ꯄꯨꯟꯁꯤꯟꯕ, ꯄ꯭ꯔꯖꯥꯁꯤꯡ ꯄꯨꯟꯁꯤꯟꯕ ꯑꯃ ꯆꯪꯉꯤ꯫ ꯑꯩꯈꯣꯏ ꯑꯃꯠꯇ ꯑꯣꯏꯅ ꯂꯦꯞꯄ ꯑꯃ ꯆꯪꯉꯤ꯫ ꯑꯃꯠꯇ ꯑꯣꯏꯅ ꯂꯦꯞꯄ ꯃꯇꯨꯡꯗ ꯑꯩꯈꯣꯏ ꯌꯥꯝꯅ ꯄꯤꯁꯐꯨꯜ ꯑꯣꯏꯕ ꯋꯦꯗꯀꯣ, ꯚꯥꯏꯑꯣꯂꯦꯟ ꯇꯧꯕ, ꯑꯩ ꯀꯩꯗꯧꯅꯨꯡꯗ ꯑꯩꯈꯣꯏꯒꯤ ꯄ꯭ꯔꯣꯇꯦꯁ ꯇꯧꯕ ꯀꯥꯟꯗ ꯑꯦꯅꯤ ꯗꯤꯃꯥꯟ ꯑꯃ ꯇꯥꯟꯕ ꯃꯇꯝꯗ ꯚꯥꯏꯑꯣꯂꯦꯟ ꯋꯦꯗ ꯇꯧꯕꯁꯦ ꯑꯩ ꯁꯨꯄꯥꯝ ꯄꯥꯝꯗꯦꯀꯣ꯫ ꯑꯩ ꯁꯨꯡꯌꯥ ꯌꯥꯅꯤꯡꯗꯦ꯫ ꯑꯩꯈꯣꯏꯒꯤ ꯂꯩꯔꯤꯕ ꯑꯩꯈꯣꯏꯒꯤ ꯄꯕ꯭ꯂꯤꯛ ꯄ꯭ꯔꯣꯄꯔꯇꯤ ꯃꯥꯡ ꯇꯥꯛꯍꯟꯕ, ꯑꯗꯨꯒ ꯅꯨꯡ ꯂꯪꯕ, ꯅꯥꯎꯔꯤ ꯀꯥꯞꯄ, ꯁꯨꯝꯕꯁꯦ ꯑꯩ ꯁꯨꯡꯌꯥ ꯌꯥꯅꯤꯡꯗꯦꯀꯣ, ꯚꯥꯏꯑꯣꯂꯦꯟ ꯑꯣꯏꯕ ꯋꯦꯁꯦ꯫ ꯑꯗꯨ ꯌꯥꯝ ꯄꯤꯁꯐꯨꯜ ꯑꯣꯏꯅ ꯑꯗꯨꯝ ꯄ꯭ꯔꯣꯇꯦꯁ ꯇꯧꯕ ꯌꯥꯏꯀꯣ꯫ ꯍꯧꯖꯤꯛ ꯍꯟꯗꯛꯀꯤ ꯀꯣꯀ꯭ꯔꯣꯆ ꯖꯅꯇꯥ ꯄꯥꯔꯇꯤꯒꯤ ꯄ꯭ꯔꯣꯇꯦꯁꯁꯤꯁꯨ ꯄꯤꯁꯐꯨꯜ ꯄ꯭ꯔꯣꯇꯦꯁꯅꯤ, ꯑꯗꯨꯕꯨ ꯗꯦꯜꯂꯤ ꯄꯨꯂꯤꯁꯅ, ꯁꯔꯀꯥꯔꯅ ꯐꯣꯔꯁ ꯇꯧꯔꯛꯄꯗꯒꯤ, ꯍꯣꯏ, ꯃꯌꯥꯝꯒꯤ ꯃꯔꯛꯁꯤꯗ ꯃꯤꯁꯀ꯭ꯔꯤꯌꯦꯟꯗꯤ ꯑꯗꯨꯝ ꯈꯔ ꯌꯥꯎꯕ ꯇꯥꯕꯅꯤ꯫ ꯑꯗꯨ ꯃꯤꯁꯀ꯭ꯔꯤꯌꯦꯟꯁꯤꯁꯨ ꯑꯩꯈꯣꯏꯒꯤ ꯀꯣꯀ꯭ꯔꯣꯆ ꯖꯅꯇꯥ ꯄꯥꯔꯇꯤꯕꯨ ꯁꯞꯄꯣꯔꯠ ꯇꯧꯕ ꯂꯥꯛꯏꯕ ꯀꯥꯡꯕꯨꯔꯥ, ꯅꯠꯇ꯭ꯔꯒꯅ ꯃꯈꯣꯏꯅ ꯃꯈꯣꯏꯒꯤ ꯑꯦꯖꯦꯟ ꯊꯥꯖꯤꯜꯂꯛꯏꯔꯥ ꯈꯪꯕ ꯅꯠꯇꯦꯀꯣ, ꯍꯧꯖꯤꯛꯀꯤ ꯏꯖꯠꯁꯤ ꯊꯤꯍꯟꯅꯕ꯫ ꯑꯗꯨꯕꯨ ꯄꯤꯁꯐꯨꯜ ꯄ꯭ꯔꯣꯇꯦꯁ ꯑꯣꯏꯅ, ꯄꯤꯁꯐꯨꯜ ꯑꯣꯏꯅ ꯇꯧꯈꯤꯕ ꯄ꯭ꯔꯣꯇꯦꯁꯇꯨꯅꯅꯤ ꯉꯁꯤ ꯃꯥꯏ ꯄꯥꯛꯇꯅ ꯙꯔꯃꯦꯟꯗ꯭ꯔ ꯄ꯭ꯔꯙꯥꯟ ꯃꯣꯗꯤ ꯑꯃꯨꯛꯇ ꯑꯩꯈꯣꯏꯒꯤ ꯀꯣꯛ ꯅꯣꯟꯖꯗꯕ ꯃꯣꯗꯤꯁꯤ ꯁꯔꯦꯟꯗꯔ ꯇꯧꯔꯒ ꯃꯥꯒꯤ ꯌꯨꯅꯤꯌꯟ ꯃꯤꯅꯤꯁꯇꯔ ꯙꯔꯃꯦꯟꯗ꯭ꯔ ꯄ꯭ꯔꯙꯥꯟ ꯃꯐꯝꯗꯒꯤ ꯂꯧꯊꯣꯛꯈ꯭ꯔꯤꯁꯦ꯫ ꯑꯗꯨꯃꯥꯏꯅ ꯑꯩꯈꯣꯏ ꯃꯅꯤꯄꯨꯔꯗꯁꯨ ꯌꯥꯝ ꯄꯤꯁꯐꯨꯜ ꯑꯣꯏꯕ ꯃꯑꯣꯡꯗ ꯀꯪꯂꯥ ꯃꯃꯥꯡꯁꯤꯗꯅꯦꯀꯣ, ꯃꯌꯥꯝꯁꯤ ꯍꯧꯅꯔꯒ ꯑꯩꯈꯣꯏꯒꯤ ꯍꯦꯛ ꯅꯨꯃꯤꯠ ꯈꯔꯅꯤ ꯁꯨꯡꯂꯦꯞ ꯂꯦꯞꯇꯕꯤꯗꯅꯦ ꯄ꯭ꯔꯣꯇꯦꯁ ꯇꯧꯕ, ꯄꯤꯁꯐꯨꯜ ꯑꯣꯏꯕ ꯃꯑꯣꯡꯗꯀꯣ, ꯀꯔꯤ ꯃꯌꯥꯝꯗ ꯑꯩꯈꯣꯏꯒꯤ ꯂꯝꯕꯤ ꯆꯠꯊꯣꯛ ꯆꯠꯁꯤꯟꯗ ꯑꯩꯈꯣꯏꯒꯤ ꯑꯊꯤꯡꯕ ꯄꯤꯕ, ꯂꯝꯕꯤ ꯊꯥꯖꯤꯟꯕ, ꯃꯩ ꯊꯥꯖꯤꯟꯕ, ꯑꯩꯈꯣꯏꯒꯤ ꯇꯌꯥꯔ ꯃꯩ ꯊꯥꯕ, ꯁꯨꯝꯕꯁꯤ ꯇꯧꯗꯕꯤꯗ, ꯅꯨꯡ ꯅꯪꯗꯕꯤꯗꯀꯣ, ꯆꯨꯝꯅ ꯄꯤꯁꯐꯨꯜ ꯑꯣꯏꯕ ꯋꯦꯗ ꯑꯩꯈꯣꯏꯒꯤ ꯇꯧꯕ, ꯆꯔꯥ ꯍꯦꯟꯕꯅꯤ ꯈꯪꯗꯦ, ꯑꯩꯈꯣꯏ ꯅꯠꯇ꯭ꯔꯒꯅ ꯀꯩꯗꯧꯕꯅꯤ ꯈꯪꯗꯦ, ꯁꯨꯃꯥꯏꯅ ꯇꯧꯔꯀꯥꯟꯗꯅꯦ ꯑꯩꯈꯣꯏ ꯄ꯭ꯔꯣꯇꯦꯁꯁꯦ ꯇꯧꯕ꯫ ꯁꯤꯀꯥꯟꯗ ꯑꯩꯈꯣꯏ ꯃꯥꯏ ꯄꯥꯛꯀꯅꯤ꯫ ꯃꯌꯥꯝ ꯑꯩꯈꯣꯏꯒꯤ ꯑꯃꯠꯇ ꯑꯣꯏꯅ, ꯌꯨꯅꯤꯇꯤ ꯑꯣꯏꯅꯀꯣ꯫ ꯑꯗꯣ ꯑꯩꯅ ꯄ꯭ꯔꯣꯇꯦꯁ ꯇꯧꯕ ꯍꯧꯔꯛꯄ ꯃꯇꯝꯗ ꯑꯇꯣꯞꯄ ꯑꯃꯅ ꯑꯩꯁꯦ ꯀ꯭ꯔꯤꯇꯤꯁꯥꯏꯁ ꯇꯧꯕ ꯍꯧꯔꯛꯑꯗꯤ ꯁꯤꯗꯤ ꯌꯥꯔꯣꯏ꯫ ꯀꯩꯅꯣ ꯍꯥꯏꯗ ꯇꯧꯔꯤꯕ ꯄ꯭ꯔꯣꯇꯦꯁꯁꯦ ꯃꯁꯥꯒꯤ ꯄꯥꯔꯁꯣꯅꯦꯜ ꯄ꯭ꯔꯣꯇꯦꯁꯇꯤ ꯅꯠꯇꯦꯕ ꯁꯦ꯫ ꯑꯩ ꯊꯕꯛ ꯐꯪꯍꯟꯗꯦ, ꯅꯠꯇ꯭ꯔꯒ ꯑꯩ ꯅꯨꯄꯤꯗꯨ ꯑꯇꯣꯞꯄ ꯅꯨꯄꯥꯅ ꯀꯣꯏꯈ꯭ꯔꯦ ꯍꯥꯏꯕꯒꯤ ꯄ꯭ꯔꯣꯇꯦꯁꯇꯤ ꯅꯠꯇꯦꯕ ꯁꯦ꯫ ꯑꯩꯈꯣꯏ ꯃꯅꯤꯄꯨꯔꯁꯦ ꯆꯍꯤ 3 ꯁꯨꯔꯦ, ꯆꯍꯤ 3 ꯍꯦꯜꯂꯛꯑꯦ ꯑꯩꯈꯣꯏ ꯁꯨꯃꯥꯏꯅ ꯂꯩꯔꯛꯏꯁꯤ, ꯁꯤꯒꯤ ꯀꯟꯗꯤꯁꯟꯁꯤꯗ ꯂꯩꯔꯛꯏꯁꯦ꯫ ꯑꯗꯨꯅ ꯃꯅꯤꯄꯨꯔꯁꯦ ꯑꯃꯨꯛꯇ ꯄꯤꯁ ꯂꯥꯛꯍꯜꯂꯨ, ꯑꯩꯈꯣꯏ ꯒꯣꯚꯔꯟꯃꯦꯟꯠꯀꯤ ꯇꯧꯐꯝ ꯊꯣꯛꯄ ꯅꯈꯣꯏ ꯔꯦꯁꯄꯣꯟꯁꯤꯕꯤꯂꯤꯇꯤꯗꯨ ꯂꯧꯔꯒ ꯃꯅꯤꯄꯨꯔꯁꯦ ꯄꯤꯁ ꯑꯣꯏꯔꯛꯅꯕ ꯁꯣꯂꯨꯁꯟ ꯄꯨꯔꯛꯎ ꯍꯥꯏꯕꯒꯤ ꯗꯤꯃꯥꯟꯗꯨꯅꯦꯕ ꯑꯩꯈꯣꯏꯅ ꯇꯥꯟꯒꯗꯣꯏꯁꯤ ꯗꯤꯃꯥꯟꯁꯦ꯫ ꯑꯩꯈꯣꯏ ꯃꯅꯤꯄꯨꯔꯒꯤ ꯗꯤꯃꯥꯟꯅꯦꯕ, ꯑꯩꯈꯣꯏ ꯃꯅꯤꯄꯨꯔꯒꯤ ꯏꯟꯇꯔꯦꯁꯇꯅꯦꯕ꯫ ꯑꯗꯣ ꯁꯤꯒꯤ ꯗꯤꯃꯥꯟꯁꯤꯗ ꯑꯃꯅ, ꯑꯩꯅ ꯗꯤꯃꯥꯟ ꯇꯧꯕ ꯃꯇꯝꯗ ꯑꯇꯣꯞꯄ ꯑꯃꯅ ꯑꯣꯄꯣꯖ ꯇꯧꯗꯣꯏꯁꯤ ꯀꯔꯤ ꯃꯔꯝꯒꯤꯅꯣꯕ? ꯑꯩ ꯅꯨꯡꯁꯤꯗꯕꯗꯨꯗꯤ ꯅꯨꯡꯁꯤ ꯇꯣꯛꯑꯣ, ꯑꯗꯨꯅ ꯄꯥꯔꯁꯣꯅꯦꯜ ꯑꯣꯏꯕ ꯋꯥꯅꯦꯕ, ꯅꯪꯒ ꯑꯩꯒ ꯃꯔꯛꯇ ꯂꯩꯅꯕ ꯋꯥꯅꯦꯕ꯫ ꯑꯗꯨꯕꯨ ꯑꯩꯅ ꯃꯅꯤꯄꯨꯔꯒꯤ ꯑꯣꯏꯅ, ꯃꯅꯤꯄꯨꯔꯤ ꯑꯃ ꯑꯣꯏꯅ ꯃꯅꯤꯄꯨꯔꯒꯤꯗꯃꯛꯇ ꯑꯦꯅꯤ ꯊꯕꯛ ꯑꯃ ꯇꯧꯔꯛꯄ ꯃꯇꯝꯗ ꯅꯪꯅ ꯑꯩ ꯅꯨꯡꯁꯤꯗꯦ, ꯄꯥꯔꯁꯣꯅꯦꯜꯂꯤ ꯑꯩ ꯅꯨꯡꯁꯤꯗꯦ ꯍꯥꯏꯔꯒ ꯑꯩꯅ ꯃꯅꯤꯄꯨꯔꯒꯤꯗꯃꯛ ꯇꯧꯔꯛꯏꯕ ꯑꯩꯈꯣꯏꯒꯤ ꯊꯕꯛꯇꯨ ꯑꯣꯄꯣꯖ ꯇꯧꯐꯝ ꯊꯣꯛꯄ꯭ꯔꯕ? ꯅꯪ ꯃꯅꯤꯄꯨꯔꯤ ꯐꯖꯅ ꯁꯦꯡꯅ, ꯊꯃꯣꯏ ꯁꯦꯡꯅ ꯃꯅꯤꯄꯨꯔꯤ ꯅꯨꯡꯁꯤꯕ ꯑꯣꯏꯔꯒꯗꯤ, ꯑꯩꯅ ꯃꯅꯤꯄꯨꯔꯒꯤꯗꯃꯛꯇ ꯊꯕꯛ ꯑꯃ ꯇꯧꯔꯛꯄ ꯃꯇꯝꯗ ꯑꯩ ꯄꯥꯔꯁꯣꯅꯦꯜꯂꯤ ꯑꯩ ꯅꯨꯡꯁꯤꯗꯦ ꯍꯥꯏꯅ ꯅꯪ ꯑꯩꯅ ꯇꯧꯔꯤꯕ ꯊꯕꯛꯇꯨ ꯑꯣꯄꯣꯖ ꯇꯧꯐꯝ ꯊꯣꯛꯄ꯭ꯔꯕ? ꯁꯤꯅꯤ꯫ ꯑꯗꯨꯅ ꯑꯩꯈꯣꯏ ꯌꯨꯅꯤꯠ, ꯑꯩꯈꯣꯏ ꯑꯃꯠꯇ ꯑꯣꯏꯅ ꯄꯨꯟꯁꯤꯜꯂꯒ, ꯅꯪꯅ ꯃꯩꯇꯩꯅꯤ, ꯅꯪꯅ ꯄꯥꯉꯟꯅꯤ, ꯑꯗꯨꯅꯤ ꯑꯗꯥꯅꯦꯅ ꯍꯨꯟꯅꯕꯒꯤ ꯃꯊꯧ ꯁꯨꯡꯇꯥ ꯇꯥꯗꯦꯀꯣ꯫ ꯁꯤ ꯍꯨꯟꯅꯔꯒ ꯂꯩꯔꯗꯤ, ꯑꯩꯈꯣꯏ ꯃꯁꯦꯟꯒꯤ ꯃꯔꯛꯇ ꯗꯤꯚꯥꯏꯠ ꯇꯧꯔꯒ ꯂꯩꯔꯗꯤ, ꯀꯃꯥꯏꯅꯅꯣꯕ ꯑꯩꯈꯣꯏꯅ ꯑꯦꯅꯤ ꯀꯔꯤ ꯑꯃ, ꯑꯩꯈꯣꯏꯒꯤ ꯗꯤꯃꯥꯟ ꯑꯃꯠꯇ ꯑꯩꯈꯣꯏꯅ ꯃꯥꯏ ꯄꯥꯛꯅ ꯑꯩꯈꯣꯏꯅ ꯐꯪꯅꯕ ꯑꯩꯈꯣꯏꯒꯤ ꯈꯣꯡꯖꯪ ꯆꯪꯁꯤꯟꯕ ꯉꯝꯗꯣꯏꯁꯦ? ꯑꯗꯣ ꯑꯃꯅ ꯇꯧꯔꯒꯁꯨ, ꯄꯥꯉꯟꯅ ꯇꯧꯔꯛꯑꯒꯁꯨ, "ꯑꯦ, ꯃꯣꯏꯗꯤ ꯄꯥꯉꯟꯅꯤ ꯇꯧꯁꯤꯟꯅꯔꯤꯃꯤ", ꯅꯠꯇ꯭ꯔ ꯃꯩꯇꯩꯅ ꯇꯧꯔꯒꯁꯨ ꯄꯥꯉꯟꯅ ꯑꯃꯨꯛ ꯇ꯭ꯔꯁ ꯇꯧꯗꯕ, "ꯑꯦ, ꯃꯈꯣꯏ ꯃꯩꯇꯩꯗꯤ ꯑꯗꯨꯃꯥꯏꯅ ꯇꯧꯕꯅꯤ", ꯁꯨꯃꯥꯏꯅ ꯇꯧꯅꯔꯒꯗꯤ ꯁꯨꯡꯌꯥ ꯌꯥꯔꯣꯏ꯫ ꯄꯥꯉꯜꯅꯤ ꯈꯪꯗꯦ, ꯃꯩꯇꯩꯅꯤ ꯈꯪꯗꯦ, ꯅꯥꯒꯥꯅꯤ ꯈꯪꯗꯦ, ꯂꯩꯔꯤꯕ ꯃꯅꯤꯄꯨꯔꯒꯤ ꯔꯤꯌꯦꯜ ꯃꯅꯤꯄꯨꯔꯤ ꯏꯟꯗꯤꯖꯤꯅꯁꯁꯦ, ꯁꯤ ꯄꯨꯟꯁꯤꯜꯂꯒ ꯑꯩꯈꯣꯏ ꯃꯅꯤꯄꯨꯔꯒꯤ ꯐ꯭ꯌꯨꯆꯔꯒꯤꯗꯃꯛ ꯑꯩꯈꯣꯏ ꯄꯨꯟꯅ ꯏꯍꯧ ꯍꯧꯕ ꯑꯃ ꯆꯪꯉꯤ, ꯌꯥꯝ ꯄꯤꯁꯐꯨꯜ ꯑꯣꯏꯕ ꯋꯦꯗ꯫ ꯑꯗꯣ ꯑꯩꯈꯣꯏ ꯃꯁꯦꯟꯒꯤ ꯃꯔꯛꯇꯅꯦ ꯃꯤꯁꯇ꯭ꯔꯁ ꯂꯩꯔꯕ, ꯑꯩꯈꯣꯏ ꯃꯁꯦꯟꯒꯤ ꯃꯔꯛꯇꯅꯦ ꯗꯤꯚꯥꯏꯠ ꯇꯧꯔꯕ, ꯌꯨꯅꯤꯇꯤ ꯂꯩꯇ꯭ꯔꯒꯗꯤ ꯀꯩꯗꯧꯅꯨꯡꯗ ꯏꯍꯧ ꯑꯃꯠꯇ ꯃꯥꯏ ꯄꯥꯛꯅ ꯇꯧꯕ ꯁꯨꯡꯌꯥ ꯌꯥꯔꯣꯏ꯫ ꯑꯗꯣ ꯑꯩꯈꯣꯏ ꯃꯔꯛꯁꯤꯗ ꯁꯣꯁꯤꯌꯦꯜ ꯃꯦꯗꯤꯌꯥꯗ ꯀꯔꯤꯗꯗꯤ ꯑꯗꯨꯝ ꯀꯣ, ꯑꯩꯈꯣꯏꯒꯤ ꯑꯃꯒ ꯑꯃꯒ ꯅꯨꯡꯁꯤꯅꯗꯅꯕ, ꯑꯃꯒ ꯑꯃꯒ ꯑꯩꯈꯣꯏꯒꯤ ꯃꯤ ꯑꯅꯤꯒꯤ ꯃꯔꯛꯇ ꯑꯇꯣꯞꯄ ꯑꯃꯅ ꯑꯩꯈꯣꯏꯒꯤ ꯁꯤꯡꯆꯦꯞ ꯊꯥꯅꯕ ꯑꯗꯨꯝ ꯍꯣꯠꯅꯕ ꯌꯥꯎꯕꯅꯦꯀꯣ꯫ ꯑꯩꯈꯣꯏꯒꯤ ꯌꯥꯝꯅ ꯀꯝꯃꯨꯅꯦꯜ ꯑꯣꯏꯕ ꯃꯑꯣꯡꯗ ꯉꯥꯡꯕ, ꯀꯃꯦꯟ ꯇꯧꯕ, ꯁꯨꯝꯕꯁꯤꯗꯤꯅꯦ ꯏꯒꯅꯣꯔ ꯇꯧꯊꯣꯛꯈꯣ ꯁꯤꯗꯤ꯫ ꯃꯈꯣꯏꯁꯤ ꯃꯁꯤꯡ ꯌꯥꯝꯕ ꯅꯠꯇꯦꯀꯣ, ꯑꯩꯈꯣꯏ ꯁꯣꯁꯤꯌꯦꯜ ꯃꯦꯗꯤꯌꯥꯗ ꯎꯔꯤꯕ ꯈꯔꯗꯣ ꯑꯗꯨ ꯈꯛꯇꯅꯤ꯫ ꯑꯗꯣ ꯑꯌꯥꯝꯕꯅꯗꯤ ꯑꯩꯈꯣꯏ ꯃꯁꯦꯜꯁꯤꯗꯅꯦ ꯑꯗꯨꯝ ꯅꯨꯡꯁꯤꯅꯕ ꯉꯥꯛꯇꯅꯤꯀꯣ꯫ ꯈꯔꯅ ꯀꯜꯂꯛꯄ ꯀꯩꯗꯧꯕ, ꯃꯥꯒꯤ ꯄꯣꯂꯤꯇꯤꯀꯦꯜ ꯏꯟꯇꯔꯦꯁꯀꯤꯅꯤ ꯈꯪꯗꯦ, ꯅꯠꯇ꯭ꯔꯒ ꯄꯥꯔꯁꯣꯅꯦꯜ ꯏꯅꯤꯃꯤꯇꯤꯗꯒꯤꯅꯤ ꯈꯪꯗꯦ, ꯑꯗꯨꯝ ꯉꯥꯡꯖꯕ ꯈꯔ ꯂꯩꯕꯗꯨꯗꯤ, ꯑꯗꯨꯗꯤ ꯑꯗꯨꯝꯕꯗꯨꯗꯤ ꯏꯒꯅꯣꯔ ꯇꯧꯊꯣꯛꯈꯣꯕ꯫ ꯑꯗꯨꯝꯕ ꯈꯨꯗꯤꯡꯃꯛꯇꯣ ꯂꯣꯏꯅ ꯎꯁꯤꯜꯂꯒꯗꯤ ꯁꯨꯡꯌꯥ ꯌꯥꯔꯣꯏꯕ꯫ ꯑꯗꯣ ꯄꯥꯉꯟ ꯑꯃꯅ ꯑꯩꯈꯣꯏꯒꯤ ꯃꯩꯇꯩ ꯑꯃ ꯊꯤꯅ ꯆꯩꯔꯛꯑꯦ, ꯅꯠꯇ꯭ꯔꯒ ꯃꯩꯇꯩ ꯁꯨꯃꯥꯏꯅ ꯇꯧꯕꯅꯤ, ꯁꯤ ꯆꯥꯕꯅꯤ, ꯁꯤ ꯈꯣꯠꯄꯅꯤ, ꯑꯗꯨ ꯍꯥꯏꯔꯛꯄꯁꯦ, ꯑꯗꯨꯒꯤ ꯄꯥꯉꯟꯗꯣ, ꯑꯗꯨꯒꯤ ꯃꯁꯤꯡꯗꯣ ꯄꯥꯉꯟ ꯈꯨꯗꯤꯡꯃꯛ ꯑꯗꯨ ꯂꯣꯏꯅ ꯈꯟꯕ ꯅꯠꯇꯦꯕ꯫ ꯑꯗꯨꯒ ꯃꯩꯇꯩ ꯑꯃꯅ ꯄꯥꯉꯜ ꯍꯨꯔꯥꯟꯕꯅꯤ ꯍꯥꯏꯔꯛꯄ ꯃꯇꯝꯗ, ꯑꯗꯣ ꯃꯩꯇꯩ ꯈꯨꯗꯤꯡꯃꯛꯅ ꯄꯥꯉꯟ ꯂꯣꯏꯅ ꯍꯨꯔꯥꯟꯕꯅꯤꯅ ꯈꯟꯕ ꯅꯠꯇꯦꯕ, ꯈꯪꯉꯕ? ꯑꯗꯣ ꯍꯥꯏꯔꯛꯏꯕꯁꯤꯡꯗꯣ, ꯁꯣꯁꯤꯌꯦꯜ ꯃꯦꯗꯤꯌꯥꯗ ꯎꯔꯤꯕꯁꯤꯡꯗꯣ, ꯑꯗꯨꯗꯒꯤ ꯍꯦꯟꯅ ꯑꯇꯣꯞꯄ ꯂꯩꯇ꯭ꯔꯕꯅꯦꯕ꯫ ꯑꯗꯨꯅ ꯑꯗꯨ ꯃꯌꯥꯝꯗꯣ ꯏꯒꯅꯣꯔ ꯇꯧꯊꯣꯛꯑꯒ ꯑꯩꯈꯣꯏ ꯃꯅꯤꯄꯨꯔꯒꯤꯗꯃꯛꯇ, ꯃꯅꯤꯄꯨꯔꯤ ꯐꯥꯔꯁ, ꯃꯅꯤꯄꯨꯔꯒꯤ ꯏꯟꯇꯔꯦꯁꯇ ꯑꯩꯈꯣꯏ ꯄꯨꯟꯅ ꯄꯨꯟꯁꯤꯜꯂꯀꯥꯟꯗ, ꯑꯦꯁ ꯑꯦ ꯃꯅꯤꯄꯨꯔꯤ, ꯅꯪꯁꯨ ꯃꯩꯇꯩ, ꯑꯩꯈꯣꯏ ꯅꯌꯨꯝ, ꯅꯪꯒꯤ ꯃꯩꯇꯩꯒꯤ ꯑꯥꯏꯗꯦꯟꯇꯤꯇꯤ, ꯄꯥꯉꯟꯒꯤ ꯑꯥꯏꯗꯦꯟꯇꯤꯇꯤ, ꯅꯥꯒꯥꯒꯤ ꯑꯥꯏꯗꯦꯟꯇꯤꯇꯤꯗꯣ ꯅꯌꯨꯝꯗ ꯊꯝꯃꯝꯃꯣꯕ꯫ ꯃꯄꯥꯟ ꯊꯣꯔꯛꯄ ꯃꯇꯝꯗꯗꯤ ꯑꯦꯁ ꯑꯦ ꯃꯅꯤꯄꯨꯔꯤ ꯑꯃ ꯑꯣꯏꯅ ꯊꯣꯛꯄꯤꯔꯣꯕ, ꯑꯩ ꯃꯅꯤꯄꯨꯔꯤꯅꯤ ꯍꯥꯏꯅ, not as a Meitei, not as a Pangal, not as a Naga, as a Manipuri ꯑꯃ ꯑꯣꯏꯅ ꯃꯄꯥꯟꯗ ꯊꯣꯛꯄꯤꯔꯣꯕ꯫ ꯑꯗꯨ ꯃꯅꯤꯄꯨꯔꯤ ꯑꯃ ꯑꯣꯏꯅ ꯊꯣꯔꯛꯄ ꯇꯥꯔꯒꯗꯤ ꯑꯩꯈꯣꯏ ꯄꯨꯟꯕ ꯀꯥꯟꯗ, ꯅꯨꯡꯁꯤꯅꯕ ꯀꯥꯟꯗ ꯂꯥꯏꯒꯅꯦꯕ꯫ ꯑꯗꯨ ꯅꯪꯁꯨ ꯃꯩꯇꯩ ꯑꯃ ꯑꯣꯏꯅ ꯊꯣꯔꯛꯑꯕ, ꯑꯗꯨꯒ ꯑꯩꯁꯨ ꯄꯥꯉꯟ ꯑꯃ ꯑꯣꯏꯅ ꯊꯣꯔꯛꯑꯕ, ꯑꯗꯨꯒ ꯃꯥꯁꯨ ꯅꯥꯒꯥ ꯑꯃ ꯑꯣꯏꯅ ꯊꯣꯔꯛꯑꯒꯗꯤ ꯁꯤꯒꯤ ꯃꯔꯛꯁꯤꯗ ꯀꯃꯟ ꯀꯔꯤ ꯂꯩꯒꯦꯕ? ꯀꯃꯟ ꯍꯥꯏꯕ ꯄꯣꯠꯇꯨ ꯂꯩꯇ꯭ꯔꯦꯕ꯫ ꯀꯃꯟ ꯍꯥꯏꯕ ꯄꯣꯠꯇꯨ ꯂꯩꯇ꯭ꯔꯒꯗꯤ ꯑꯩꯈꯣꯏꯒꯤ ꯏꯁꯤꯡꯒ ꯊꯥꯎꯒ ꯄꯨꯟꯁꯤꯟꯅꯕ ꯌꯥꯗꯕ ꯑꯗꯨꯃꯥꯏꯅ ꯄꯨꯟꯁꯤꯟꯅꯕ ꯌꯥꯔꯣꯏꯕ꯫ ꯑꯗꯨꯅ ꯑꯦꯁ ꯑꯦ, ꯃꯥꯁꯨ ꯃꯥꯒꯤ ꯅꯥꯒꯥꯒꯤ ꯑꯥꯏꯗꯦꯟꯇꯤꯇꯤ, ꯑꯩꯁꯨ ꯑꯩꯒꯤ ꯄꯥꯉꯟꯒꯤ ꯑꯥꯏꯗꯦꯟꯇꯤꯇꯤ, ꯅꯪꯁꯨ ꯅꯪꯒꯤ ꯃꯩꯇꯩꯒꯤ ꯑꯥꯏꯗꯦꯟꯇꯤꯇꯤꯗꯨ ꯅꯌꯨꯝꯗ ꯊꯝꯃꯝꯃꯒ ꯑꯦꯁ ꯑꯦ ꯃꯅꯤꯄꯨꯔꯤ ꯑꯃ ꯑꯣꯏꯅ ꯃꯄꯥꯟꯗ ꯊꯣꯔꯛꯄ ꯇꯥꯔꯒꯗꯤ, ꯑꯩꯈꯣꯏ ꯑꯦꯁ ꯑꯦ ꯃꯅꯤꯄꯨꯔꯤ ꯑꯃ ꯑꯣꯏꯅ ꯁꯤꯒꯤ ꯀꯃꯟ ꯒ꯭ꯔꯥꯎꯟꯁꯤꯗ, ꯀꯃꯟ ꯒ꯭ꯔꯥꯎꯟꯁꯤ ꯀꯔꯤ ꯑꯣꯏꯔꯦ? ꯃꯅꯤꯄꯨꯔꯤꯗꯨ ꯍꯥꯏꯕꯗꯨ ꯑꯣꯏꯔꯦꯕ꯫ ꯑꯦꯁ ꯑꯦ ꯃꯅꯤꯄꯨꯔꯤ ꯑꯃ ꯑꯣꯏꯅ ꯊꯣꯔꯛꯑꯒ ꯃꯅꯤꯄꯨꯔꯒꯤꯗꯃꯛꯇ, ꯃꯅꯤꯄꯨꯔꯒꯤ ꯏꯟꯇꯔꯦꯁꯇ ꯊꯕꯛ ꯑꯃ ꯇꯧꯕ ꯇꯥꯔꯒꯗꯤ ꯁꯣꯏꯗꯅ ꯃꯥꯏ ꯄꯥꯛꯀꯅꯦꯕ꯫ ꯑꯩꯅ ꯍꯥꯏꯔꯤꯁꯤ ꯂꯥꯟꯕ꯭ꯔꯥ? ꯑꯩꯅ ꯍꯥꯏꯁꯤ ꯌꯥꯅꯤꯡꯗꯕ ꯌꯥꯎꯕ꯭ꯔꯥ? ꯑꯗꯨꯅ ꯑꯩꯈꯣꯏ ꯌꯨꯅꯤꯇꯤ, ꯑꯩꯈꯣꯏ ꯃꯔꯛꯁꯤꯗ ꯌꯨꯅꯤꯇꯤ ꯑꯃ ꯁꯥꯒꯠꯂꯒ ꯑꯩꯈꯣꯏ ꯃꯅꯨꯡꯗ ꯀꯩꯗꯧꯗ ꯃꯄꯥꯟꯗ ꯃꯌꯥꯝ ꯑꯩꯈꯣꯏ ꯈꯔ ꯅꯨꯡꯉꯥꯏꯅꯗꯕ ꯈꯣꯠꯅꯗꯕ ꯂꯩꯗꯣ ꯃꯤꯑꯣꯏꯕꯅꯤ, ꯍꯧꯅ ꯁꯥꯅꯤ, ꯁꯣꯏꯅ ꯂꯩꯐꯝꯗꯤ ꯊꯣꯛꯏꯀꯣ꯫ ꯑꯗꯨ ꯃꯌꯥꯝꯗꯣ ꯏꯒꯅꯣꯔ ꯇꯧꯊꯣꯛꯑꯒ ꯑꯦꯁ ꯑꯦ ꯃꯅꯤꯄꯨꯔꯤ ꯑꯃ ꯑꯣꯏꯅ ꯑꯩꯈꯣꯏ ꯊꯃꯣꯏ ꯁꯦꯡꯅ ꯃꯅꯤꯄꯨꯔꯒꯤꯗꯃꯛꯇ ꯏꯍꯧꯁꯤ ꯄꯨꯟꯅ ꯄꯤꯁꯐꯨꯜ ꯑꯣꯏꯕ ꯋꯦꯗ ꯑꯩꯈꯣꯏꯒꯤ ꯏꯟꯗꯤꯌꯟ ꯀꯟꯁꯇꯤꯇ꯭ꯌꯨꯁꯟꯅ ꯄꯤꯔꯤꯕ ꯑꯩꯈꯣꯏꯒꯤ ꯐꯟꯗꯥꯃꯦꯟꯇꯦꯜ ꯔꯥꯏꯠꯅꯦꯕ ꯁꯤꯒꯤ ꯑꯩꯈꯣꯏ ꯄ꯭ꯔꯣꯇꯦꯁ ꯇꯧꯕ, ꯗꯤꯃꯣꯟꯁꯇ꯭ꯔꯦꯠ ꯇꯧꯕ ꯍꯥꯏꯕꯁꯦ꯫ ꯑꯗꯨ ꯀꯟꯁꯇꯤꯇ꯭ꯌꯨꯁꯅꯦꯜꯒꯤ ꯐ꯭ꯔꯦꯝꯋꯥꯔꯛ ꯃꯈꯥꯗ ꯄꯤꯁꯐꯨꯜ ꯑꯣꯏꯅ ꯇꯧꯕ ꯃꯇꯝꯗ ꯀꯅꯥꯝꯇꯅ ꯊꯤꯡꯕ ꯌꯥꯔꯣꯏ, ꯄꯨꯂꯤꯁꯅ ꯊꯤꯡꯕꯁꯨ ꯌꯥꯔꯣꯏ, ꯑꯗꯣ ꯄꯔꯃꯤꯁꯟ ꯄꯤꯗꯕꯁꯨ ꯌꯥꯔꯣꯏ ꯑꯩꯈꯣꯏꯅ ꯗꯦꯃꯣꯀ꯭ꯔꯦꯇꯤꯀꯦꯂꯤ ꯇꯧꯕ ꯃꯇꯝꯗ꯫ ꯑꯗꯨ ꯚꯥꯏꯑꯣꯂꯦꯟ ꯋꯦꯗ ꯇꯧꯔꯛꯑꯒꯗꯤ ꯑꯗꯨꯗꯤ ꯚꯥꯏꯑꯣꯂꯦꯟ ꯄ꯭ꯔꯣꯇꯦꯁ ꯍꯥꯏꯁꯤꯗꯤ ꯁꯤꯗꯤ ꯅꯪꯒꯤ ꯀꯟꯁꯇꯤꯇ꯭ꯌꯨꯁꯅꯦꯜ ꯔꯥꯏꯠꯁꯨ ꯅꯠꯇꯦ, ꯗꯦꯃꯣꯀ꯭ꯔꯦꯇꯤꯛ ꯑꯣꯏꯕ ꯋꯦꯁꯨ ꯅꯠꯇꯦ꯫ ꯑꯗꯨꯗꯤ ꯑꯗꯨꯝ ꯄꯨꯂꯤꯁ ꯂꯥꯊꯤ ꯆꯥꯔꯖ ꯇꯧꯔꯛꯀꯅꯤ꯫ ꯑꯗꯨ ꯗꯦꯃꯣꯀ꯭ꯔꯦꯇꯤꯛ ꯑꯣꯏꯕ ꯃꯑꯣꯡꯗ ꯀꯟꯁꯇꯤꯇ꯭ꯌꯨꯁꯅꯦꯜ ꯐ꯭ꯔꯦꯝꯋꯥꯔꯛ ꯃꯈꯥꯗ ꯄꯤꯁꯐꯨꯜ ꯑꯣꯏꯅ ꯃꯅꯤꯄꯨꯔꯒꯤꯗꯃꯛꯇ ꯑꯩꯈꯣꯏ ꯄꯨꯟꯅ ꯑꯃꯠꯇ ꯑꯣꯏꯅ ꯃꯅꯤꯄꯨꯔꯤ ꯑꯃ ꯑꯣꯏꯅ ꯏꯍꯧ ꯍꯧꯃꯤꯟꯅꯁꯦ꯫ ꯑꯗꯨꯀꯥꯟꯗꯨꯗ ꯂꯩꯔꯤꯕ ꯑꯩꯈꯣꯏꯒꯤ ꯃꯣꯗꯤ ꯒꯚꯔꯟꯃꯦꯟꯁꯤ ꯀꯌꯥꯝ ꯌꯥꯝꯅ ꯃꯉꯛ ꯊꯦꯛꯀꯠꯂꯒ ꯂꯩꯕ ꯉꯝꯃꯤ, ꯀꯌꯥꯝ ꯌꯥꯝꯅ ꯃꯈꯣꯏ ꯇꯥꯁꯤꯟꯅꯗꯕ ꯉꯝꯃꯤ ꯍꯥꯏꯕꯗꯣ ꯌꯦꯡꯉꯁꯦꯕ ꯑꯃꯨꯛ꯫ ꯑꯗꯣ ꯑꯩꯈꯣꯏꯒꯤ ꯆꯔꯥ ꯍꯦꯟꯕꯅꯤ ꯈꯪꯗꯦ, ꯅꯠꯇ꯭ꯔꯒꯅ ꯌꯨꯝꯗ ꯍꯟꯖꯤꯟꯗꯕꯅꯤ ꯈꯪꯗꯦ, ꯑꯍꯤꯡ ꯅꯨꯡꯊꯤꯟ ꯂꯦꯞꯇꯅ ꯈꯟꯖꯤꯜꯂꯒ ꯀꯪꯂꯥ ꯃꯥꯡꯁꯤꯗ ꯈꯜꯂꯒ ꯍꯦꯛꯇ ꯇꯧꯒꯗꯕꯅꯦꯕ꯫ ꯁꯤꯗ ꯑꯩꯈꯣꯏ ꯅꯨꯃꯤꯠ ꯀꯌꯥꯅꯤ ꯑꯩꯈꯣꯏꯅ ꯁꯨꯃꯥꯏꯅ ꯍꯦꯛ ꯇꯧꯕ ꯃꯇꯝꯗ ꯃꯈꯣꯏ ꯇꯥꯗꯅ ꯂꯩꯕ ꯃꯌꯥꯝꯗꯣ ꯇꯥꯗꯕꯤꯗ ꯑꯗꯨꯝ ꯂꯩꯕ ꯉꯝꯕ꯭ꯔꯥ ꯌꯦꯡꯁꯦꯕ꯫ ꯑꯗꯨꯒ ꯑꯩꯈꯣꯏꯒꯤ ꯁꯣꯅꯝ ꯋꯥꯡꯆꯨꯛꯀꯨꯝꯕ ꯏꯟꯐ꯭ꯂꯨꯌꯦꯟꯁꯤꯌꯦꯜ ꯑꯣꯏꯕ ꯑꯇꯣꯞ ꯑꯇꯣꯞꯄ ꯂꯩꯗꯅ, ꯏꯟꯗꯤꯌꯥꯗ ꯐꯤꯒꯔ ꯃꯌꯥꯝ ꯂꯩꯗꯅ, ꯏꯟꯐ꯭ꯂꯨꯌꯦꯟꯁꯤꯌꯦꯜ ꯑꯣꯏꯕ ꯃꯌꯥꯝꯗꯣ, ꯑꯗꯨ ꯃꯌꯥꯝꯗꯣ ꯏꯟꯚꯥꯏꯠ ꯇꯧꯔ ꯂꯣꯏꯔꯦ, ꯑꯩꯈꯣꯏ ꯂꯥꯛꯄꯤꯌꯣꯅ, ꯑꯩꯈꯣꯏ ꯄ꯭ꯔꯣꯇꯦꯁꯁꯦ ꯑꯃꯨꯛꯇ ꯌꯥꯎꯕꯤꯔꯣ, ꯑꯩꯈꯣꯏꯒꯤꯗ ꯁꯣꯂꯤꯗꯥꯔꯤꯇꯤ ꯑꯃꯨꯛꯇ ꯎꯠꯄꯤꯌꯣꯅ꯫ ꯑꯗꯨꯗꯤ ꯃꯦꯗꯤꯌꯥ ꯃꯌꯥꯝꯅ ꯃꯦꯗꯤꯌꯥ ꯑꯦꯇꯦꯟꯁꯟ ꯍꯧꯖꯤꯛ ꯍꯥꯟꯅ ꯄꯤꯔꯝꯗꯕ, ꯐꯪꯉꯝꯗꯕꯗꯣ, ꯁꯣꯅꯝ ꯋꯥꯡꯆꯨꯛ ꯂꯥꯛꯑꯦ ꯃꯅꯤꯄꯨꯔꯗ, ꯁꯣꯅꯝ ꯋꯥꯡꯆꯨꯛ ꯄ꯭ꯔꯣꯇꯦꯁꯇ ꯁꯣꯂꯤꯗꯥꯔꯤꯇꯤ ꯎꯠꯄ ꯂꯥꯛꯑꯦ ꯍꯥꯏꯕ ꯃꯇꯝꯗ ꯃꯦꯗꯤꯌꯥ ꯑꯦꯇꯦꯟꯁꯟ ꯄꯤꯗꯕ ꯉꯝꯒꯗ꯭ꯔꯥ? ꯄꯤꯗ꯭ꯔꯦꯅ ꯈꯜꯂꯣ, ꯅꯦꯁꯅꯦꯜ ꯃꯦꯗꯤꯌꯥ, ꯒꯣꯗꯤ ꯃꯦꯗꯤꯌꯥꯅ ꯑꯦꯇꯦꯟꯁꯟ ꯄꯤꯗ꯭ꯔꯦꯅ ꯈꯜꯂꯣ꯫ ꯑꯗꯨ ꯑꯣꯏꯔꯒꯁꯨ ꯒꯣꯗꯤ ꯃꯦꯗꯤꯌꯥ ꯅꯠꯇ꯭ꯔꯒꯁꯨ ꯏꯟꯗꯤꯄꯦꯟꯗꯦꯟ ꯀ꯭ꯔꯤꯌꯦꯇꯔ ꯃꯌꯥꯝ ꯂꯩꯔꯤꯑꯕ꯫ ꯍꯟꯗꯛ ꯃꯅꯤꯄꯨꯔꯗꯁꯨ ꯃꯌꯥꯝ ꯂꯥꯛꯑꯝꯃꯤꯗꯨꯅꯤ ꯏꯟꯗꯤꯄꯦꯟꯗꯦꯟ ꯀ꯭ꯔꯤꯌꯦꯇꯔ ꯃꯌꯥꯝ ꯑꯃ꯫ ꯑꯗꯨ ꯏꯟꯗꯤꯄꯦꯟꯗꯦꯟ ꯀ꯭ꯔꯤꯌꯦꯇꯔ ꯃꯌꯥꯝꯗꯣ ꯑꯗꯨꯝ ꯃꯁꯥꯅ ꯂꯥꯛꯆꯒꯗꯕꯅꯦꯕ꯫ ꯍꯧꯖꯤꯛ ꯖꯟꯇꯔ ꯃꯟꯇꯔꯗ ꯑꯩꯈꯣꯏꯒꯤ ꯃꯅꯤꯄꯨꯔꯒꯤ ꯁꯦꯞ ꯃꯅꯤꯄꯨꯔ, ꯁꯦꯞ ꯃꯅꯤꯄꯨꯔ ꯍꯥꯏꯅ ꯂꯥꯎꯕꯗ ꯃꯤ ꯀꯌꯥꯝ ꯁꯞꯄꯣꯔꯠ ꯇꯧꯏ ꯑꯗꯨꯝ ꯌꯦꯡꯕꯤꯌꯨ꯫ ꯑꯗꯨꯃꯥꯏꯅ ꯑꯗꯨ ꯂꯩꯔꯤꯕ ꯃꯤ ꯈꯨꯗꯤꯡꯃꯛꯁꯦ ꯃꯅꯤꯄꯨꯔꯒꯤ, ꯍꯧꯖꯤꯛꯀꯤ ꯃꯅꯤꯄꯨꯔꯒꯤ ꯁꯦꯞ ꯃꯅꯤꯄꯨꯔ ꯍꯥꯏꯕ ꯄꯣꯠꯁꯦ ꯃꯤ ꯈꯨꯗꯤꯡꯃꯛ ꯈꯣꯜꯂꯥꯎꯁꯦ ꯂꯥꯎꯈ꯭ꯔꯕꯅꯦꯕ꯫ ꯑꯗꯨꯕꯨ ꯍꯣꯏꯀꯣ, ꯉꯔꯥꯡ ꯙꯔꯃꯦꯟꯗ꯭ꯔ ꯄ꯭ꯔꯙꯥꯟꯅ ꯔꯤꯖꯥꯏꯟ ꯇꯧꯊꯣꯛꯈꯤꯕꯅ ꯃꯔꯝ ꯑꯣꯏꯔꯀꯥꯟꯗ ꯏꯔꯥꯡ, ꯑꯩꯈꯣꯏꯒꯤ ꯄ꯭ꯔꯣꯇꯦꯁ ꯂꯣꯏꯁꯤꯟꯈ꯭ꯔꯦ꯫ ꯑꯗꯨꯒ ꯑꯩꯈꯣꯏ ꯃꯅꯤꯄꯨꯔꯒꯤꯗꯣ ꯃꯈꯥ ꯇꯥꯅ ꯃꯐꯝꯗꯨꯗ ꯑꯗꯨꯝ ꯆꯠꯊꯕꯒꯤ ꯈꯨꯗꯣꯡꯆꯥꯕꯗꯨ ꯍꯧꯖꯤꯛ ꯂꯩꯇ꯭ꯔꯦ꯫ ꯂꯩꯇ꯭ꯔꯕꯅꯤꯅ ꯑꯩꯈꯣꯏ ꯍꯧꯖꯤꯛ ꯂꯩꯔꯤꯕ ꯃꯣꯃꯦꯟꯇꯝ ꯈꯔ ꯂꯩꯔꯤꯉꯩꯁꯤꯗ ꯑꯩꯈꯣꯏ ꯃꯅꯤꯄꯨꯔꯗ ꯑꯃꯨꯛ ꯁꯤꯒꯤ ꯁꯦꯝ ꯏꯍꯧꯁꯦ, ꯃꯅꯤꯄꯨꯔꯗ ꯑꯩꯈꯣꯏ ꯍꯧꯖꯤꯛ ꯃꯅꯤꯄꯨꯔ ꯀꯜꯂꯨ, ꯃꯅꯤꯄꯨꯔ ꯁꯦꯞ ꯇꯧ, ꯃꯅꯤꯄꯨꯔ ꯄꯤꯁ ꯂꯩꯍꯜꯂꯨ ꯍꯥꯏꯕꯒꯤ ꯏꯍꯧꯁꯦ, ꯁꯤ ꯑꯩꯈꯣꯏ ꯃꯅꯤꯄꯨꯔꯗ ꯄꯤꯁꯐꯨꯜ ꯑꯣꯏꯕ, ꯗꯤꯃꯣꯀ꯭ꯔꯦꯇꯤꯀꯦꯜ ꯑꯣꯏꯕ ꯋꯦꯗ ꯑꯩꯈꯣꯏ ꯇꯧꯐꯝ ꯊꯣꯛꯏ꯫ ꯑꯗꯨꯒ ꯉꯔꯥꯡꯒꯤ ꯑꯩꯈꯣꯏꯒꯤ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯅ ꯍꯥꯏꯕ ꯋꯥꯍꯩꯗꯣ, ꯁꯦꯞ ꯃꯅꯤꯄꯨꯔ ꯍꯥꯏꯕ ꯈꯣꯜꯂꯥꯎ ꯗꯦꯜꯂꯤꯗ ꯂꯥꯎꯔꯤꯕꯁꯤ ꯑꯩꯈꯣꯏꯒꯤ ꯄꯣꯂꯤꯇꯤꯀꯦꯜ ꯇꯦꯛꯅꯤꯛ ꯑꯃ ꯑꯣꯏꯅ ꯃꯅꯤꯄꯨꯔꯒꯤ ꯌꯨꯠꯁꯤꯡꯕꯨ ꯃꯤꯁꯂꯤꯗ ꯇꯧꯅꯕ ꯂꯥꯎꯕ ꯈꯣꯜꯂꯥꯎꯅꯤ ꯍꯥꯏꯕꯁꯤ, ꯁꯤ ꯀꯔꯝꯕ ꯃꯑꯣꯡꯗ ꯃꯤꯁꯂꯤꯗ ꯇꯧꯒꯅꯦꯅ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯅ ꯍꯥꯏꯔꯤꯅꯣꯁꯦ ꯑꯩ ꯍꯧꯖꯤꯛ ꯐꯥꯎꯕ ꯑꯟꯗꯔꯁꯇꯦꯟ ꯇꯧꯕ ꯉꯝꯗ꯭ꯔꯤꯕ꯫ ꯑꯗꯨꯒꯤ ꯁꯦꯞ ꯃꯅꯤꯄꯨꯔ ꯍꯥꯏꯕ ꯋꯥꯍꯩꯁꯤꯅ ꯃꯅꯤꯄꯨꯔꯒꯤ ꯌꯨꯠꯁꯤ ꯀꯔꯤꯅꯣꯕ ꯃꯤꯁꯂꯤꯗ ꯇꯧꯗꯣꯔꯤꯁꯦ? ꯑꯗꯣ ꯃꯥꯅ ꯀꯤꯔꯤꯁꯦ ꯃꯅꯤꯄꯨꯔꯗ ꯁꯤꯅ ꯃꯔꯝ ꯑꯣꯏꯔꯀꯥꯟꯗ ꯄ꯭ꯔꯣꯇꯦꯁ ꯇꯧꯔꯛꯀꯅꯦꯅ ꯀꯤꯔꯤꯕ꯭ꯔꯕ? ꯃꯅꯤꯄꯨꯔꯗꯁꯨ ꯑꯗꯨꯒꯤ ꯗꯦꯜꯂꯤꯗ ꯁꯦꯞ ꯃꯅꯤꯄꯨꯔ ꯍꯥꯏꯕ ꯍꯧꯖꯤꯛꯀꯤ ꯈꯣꯜꯂꯥꯎꯗꯨ ꯂꯥꯎꯈ꯭ꯔꯕꯅꯤꯅ ꯃꯅꯤꯄꯨꯔꯗꯁꯨ ꯑꯗꯨꯒꯤ ꯏꯟꯁꯄꯥꯌꯔ ꯇꯧꯔꯒ ꯃꯅꯤꯄꯨꯔꯗ ꯏꯍꯧ ꯍꯧꯔꯛꯀꯅꯤ, ꯃꯈꯣꯏꯒꯤ ꯒꯚꯔꯟꯃꯦꯟꯠꯀꯤ ꯃꯔꯛꯇ ꯏꯍꯧ ꯍꯧꯔꯛꯀꯅꯤ, ꯃꯈꯣꯏ ꯐꯝ ꯊꯥꯗꯣꯛꯑꯣꯏꯅ ꯏꯍꯧ ꯍꯧꯔꯛꯀꯅꯦꯅ ꯃꯥ ꯀꯤꯕꯗꯒꯤ ꯍꯥꯏꯔꯤꯕ꯭ꯔꯕ? ꯑꯗꯨ ꯀꯤꯔꯒꯗꯤ ꯉꯁꯤ ꯐꯥꯎꯕ ꯀꯩꯗꯧꯔꯤꯒꯦꯕ? ꯅꯈꯣꯏ ꯇꯧꯐꯝ ꯊꯣꯛꯄ ꯅꯈꯣꯏ ꯗ꯭ꯌꯨꯇꯤꯗꯨ ꯉꯁꯤ ꯐꯥꯎꯕ ꯇꯧꯗ꯭ꯔꯤꯁꯤ ꯀꯔꯤꯒꯤꯅꯣꯕ? ꯅꯈꯣꯏ ꯍꯥꯏꯐꯝ ꯊꯣꯛꯄ, ꯅꯈꯣꯏꯗ ꯄꯤꯈ꯭ꯔꯤꯕ ꯄꯣꯂꯤꯇꯤꯀꯦꯜ ꯄꯋꯥꯔꯗꯨ, ꯅꯈꯣꯏꯗ ꯄꯤꯈ꯭ꯔꯤꯕ ꯄꯣꯂꯤꯇꯤꯀꯦꯜ ꯂꯤꯚꯔꯦꯖ ꯃꯌꯥꯝꯗꯨ ꯅꯈꯣꯏꯅ ꯌꯨꯁ ꯇꯧꯗ꯭ꯔꯤꯁꯤ ꯀꯔꯤꯒꯤꯅꯣ? ꯅꯈꯣꯏ ꯑꯦꯖ ꯑ ꯃꯅꯤꯄꯨꯔꯒꯤ ꯂꯤꯗꯔ ꯑꯃ ꯑꯣꯏꯅ, ꯃꯅꯤꯄꯨꯔꯒꯤ ꯃꯤꯅꯤꯁꯇꯔ ꯑꯃ ꯑꯣꯏꯅ ꯃꯄꯥꯟ ꯆꯠꯂꯒ ꯗꯦꯜꯂꯤꯗꯗꯤ ꯑꯗꯨꯝ ꯆꯠꯂꯦ, ꯑꯩꯈꯣꯏ ꯄꯥꯏꯔ ꯄꯥꯏꯔꯒ ꯑꯦꯔꯣꯄ꯭ꯂꯦꯟ ꯚꯔꯥ ꯇꯤꯡꯕ ꯃꯈꯩ, ꯑꯦꯔꯣꯄ꯭ꯂꯦꯟ ꯚꯔꯥꯗꯨꯁꯨ ꯑꯩꯈꯣꯏ ꯄ꯭ꯔꯖꯥꯒꯤ ꯄꯕ꯭ꯂꯤꯛ ꯃꯅꯤꯗꯒꯤ ꯀꯛꯑ ꯀꯛꯑꯒ ꯑꯗꯨꯝ ꯆꯠꯂꯦꯕ꯫ ꯑꯗꯨ ꯆꯠꯂꯤꯗꯨꯒꯤ ꯔꯤꯖꯟ ꯀꯔꯤ ꯂꯥꯛꯀꯦꯕ ꯉꯁꯤ ꯐꯥꯎꯗ? ꯑꯗꯣ ꯑꯃꯨꯛ ꯐꯥꯎꯕ ꯅꯪ ꯑꯩꯈꯣꯏꯒꯤ ꯀꯔꯤꯁꯤ, ꯑꯩꯈꯣꯏꯒꯤ ꯆꯤꯐ ꯃꯤꯅꯤꯁꯇꯔꯁꯦ ꯃꯣꯗꯤ ꯀꯌꯥꯔꯛ ꯎꯅꯈ꯭ꯔꯒꯦꯕ ꯃꯅꯤꯄꯨꯔ, ꯑꯩꯈꯣꯏ ꯏꯔꯥꯡ ꯊꯣꯛꯈ꯭ꯔ ꯃꯇꯨꯡꯗ? ꯎꯅꯔꯒ ꯀꯌꯥꯔꯛ ꯍꯥꯏꯈ꯭ꯔꯒꯦꯕ ꯃꯣꯗꯤꯗ ꯁꯣꯂꯨꯁꯟꯁꯤ ꯄꯨꯔꯛꯑꯣꯅ? ꯑꯃꯤꯠ ꯁꯥꯍ ꯀꯌꯥꯔꯛ ꯎꯅꯔꯒ ꯑꯃꯤꯠ ꯁꯥꯍꯁꯤꯗ ꯍꯥꯏꯈ꯭ꯔꯒꯦꯕ? ꯑꯗꯣ ꯍꯥꯏꯈ꯭ꯔꯒꯗꯤ ꯉꯁꯤ ꯐꯥꯎꯕ ꯑꯃꯤꯠ ꯁꯥꯍꯅ ꯅꯈꯣꯏꯅ ꯍꯥꯏꯔꯝꯕ, ꯅꯈꯣꯏꯅ ꯇꯧꯔꯝꯕ ꯔꯤꯀ꯭ꯋꯦꯁꯇꯨꯒꯤ ꯊꯕꯛ ꯉꯁꯤ ꯐꯥꯎ ꯄꯥꯡꯊꯣꯔꯛꯇ꯭ꯔꯤꯁꯤ ꯀꯔꯤꯒꯤꯅꯣꯕ? ꯑꯗꯨ ꯑꯣꯏꯔꯒꯗꯤ ꯑꯩꯈꯣꯏ ꯄ꯭ꯔꯖꯥ ꯑꯩꯈꯣꯏ ꯈꯛꯇ ꯎꯁꯤꯠꯇꯕꯇ ꯅꯠꯇꯅ ꯅꯈꯣꯏꯁꯨ ꯎꯁꯤꯠꯇꯕ ꯅꯠꯇ꯭ꯔꯣ? ꯅꯈꯣꯏꯅ ꯍꯥꯏꯔꯝꯕ ꯋꯥꯗꯨ ꯍꯣꯏꯅ ꯑꯥꯗ ꯍꯥꯏꯍꯧꯔꯒ, ꯍꯣꯏ ꯇꯧꯔꯛꯀꯦ ꯍꯥꯏꯍꯧꯔꯒ ꯇꯧꯔꯛꯇ꯭ꯔꯒꯗꯤ ꯅꯈꯣꯏꯁꯨ ꯎꯁꯤꯠꯇ꯭ꯔꯦ ꯍꯥꯏꯔꯕ ꯅꯠꯇ꯭ꯔꯕ? ꯑꯗꯨ ꯅꯈꯣꯏꯕꯨ ꯎꯁꯤꯠꯄꯤꯗ꯭ꯔꯕꯗꯨꯕꯨ ꯅꯈꯣꯏꯅ ꯑꯗꯨꯝ ꯖꯤ ꯖꯤ ꯍꯥꯏꯅ ꯑꯗꯨꯝ ꯕꯦꯕꯥꯔ ꯎꯠꯐꯝ, ꯔꯦꯁꯄꯦꯛ ꯎꯠꯐꯝ ꯊꯣꯛꯄ꯭ꯔꯕ? ꯑꯗꯨꯗꯤ ꯅꯣꯏ ꯈꯟꯒꯗꯕꯅꯤ꯫ ꯄ꯭ꯔꯖꯥꯅ ꯍꯦꯟꯅ ꯂꯨꯕ꯭ꯔꯥ ꯅꯠꯇ꯭ꯔꯒꯅ ꯅꯈꯣꯏꯒꯤ ꯐꯝꯗꯨꯅ ꯍꯦꯟꯅ ꯂꯨꯕ꯭ꯔꯥ ꯈꯟꯒꯗꯕꯅꯤ꯫ ꯄ꯭ꯔꯖꯥꯅ ꯌꯥꯗ꯭ꯔꯀꯥꯟꯗ ꯅꯈꯣꯏ ꯀꯩꯗꯧꯗꯧꯔꯤꯒꯦ? ꯍꯦꯛ ꯅꯈꯣꯏꯒꯤ ꯃꯥꯌꯣꯛꯇ ꯄ꯭ꯔꯖꯥꯅ ꯂꯣꯏ ꯂꯦꯞꯈꯤꯕ ꯃꯇꯝꯗ ꯅꯈꯣꯏ ꯀꯩꯗꯧꯗꯧꯔꯤꯒꯦꯕ? ꯅꯈꯣꯏꯒꯤ ꯐꯝꯗꯣ ꯆꯍꯤ 5 ꯈꯛꯇꯅꯤ꯫ ꯅꯄꯨꯟꯁꯤ ꯆꯨꯞꯄ ꯅꯣꯏ ꯑꯗꯨꯒꯤ ꯆꯧꯀ꯭ꯔꯤꯗꯨꯗ ꯐꯝꯃꯒ ꯂꯩꯕ ꯉꯝꯒꯗ꯭ꯔꯕ ꯄ꯭ꯔꯖꯥꯅ ꯌꯥꯗꯕ ꯃꯇꯝꯗ? ꯑꯗꯨ ꯄ꯭ꯔꯖꯥꯅ ꯌꯥꯔꯛꯇꯕꯗ ꯅꯠꯇ꯭ꯔꯣ ꯍꯟꯗꯛ ꯙꯔꯃꯦꯟꯗ꯭ꯔ ꯄ꯭ꯔꯙꯥꯟꯗꯣ ꯔꯤꯖꯥꯏꯟ ꯇꯧꯈ꯭ꯔꯤꯁꯦ? ꯑꯗꯣ ꯁꯤꯒꯤ ꯁꯦꯝ ꯁꯤꯆꯨꯋꯦꯁꯟꯁꯤ ꯅꯈꯣꯏꯗ ꯊꯣꯛꯑꯣꯏꯅ ꯂꯩꯕ꯭ꯔꯕ ꯃꯅꯤꯄꯨꯔꯗ ꯄ꯭ꯔꯖꯥꯅ ꯌꯥꯔꯛꯇꯕꯗ? ꯑꯗꯣ ꯄ꯭ꯔꯖꯥꯅ ꯌꯥꯔꯛꯇꯅꯕ ꯃꯔꯝꯁꯤ ꯅꯈꯣꯏ ꯍꯧꯖꯤꯛ ꯇꯧꯔꯕꯅꯦꯕ꯫ ꯅꯈꯣꯏꯅ ꯇꯨꯃꯤꯟꯅ ꯂꯩꯔꯤꯁꯦ, ꯋꯥ ꯉꯥꯡꯗꯕꯤꯗ ꯇꯨꯃꯤꯟꯅ ꯂꯩꯔꯤꯁꯦ, ꯁꯤ ꯄ꯭ꯔꯖꯥꯅ ꯌꯥꯗꯅꯕ ꯃꯔꯝꯅꯦꯕ꯫ ꯑꯗꯨ ꯃꯊꯪꯁꯨ ꯍꯜꯂꯒ ꯅꯈꯣꯏꯅ ꯄꯥꯏꯅꯤꯡ, ꯅꯈꯣꯏꯅ ꯌꯥꯝ ꯅꯨꯡꯁꯤꯔꯤꯕ ꯅꯈꯣꯏꯒꯤ ꯐꯝꯗꯣ, ꯅꯈꯣꯏꯒꯤ ꯆꯧꯀ꯭ꯔꯤꯗꯣ, ꯅꯈꯣꯏꯅ ꯌꯥꯝ ꯐꯝꯅꯤꯡꯉꯤꯕ ꯅꯈꯣꯏꯒꯤ ꯆꯧꯀ꯭ꯔꯤꯗꯣ ꯃꯊꯪꯁꯨ ꯑꯃꯨꯛ ꯄꯥꯝꯂꯒꯗꯤ ꯃꯅꯤꯄꯨꯔꯒꯤ ꯏꯟꯇꯔꯦꯁꯇ ꯊꯕꯛ ꯇꯧꯕ꯫ ꯄ꯭ꯔꯖꯥꯅ ꯄꯥꯝꯃꯤꯁꯦ, ꯄ꯭ꯔꯖꯥꯒꯤ ꯏꯍꯨꯜꯁꯤ ꯈꯪꯅ ꯊꯕꯛ ꯇꯧꯕ꯫ ꯄ꯭ꯔꯖꯥꯅ ꯀꯔꯤꯅꯣ ꯄꯥꯝꯃꯤꯁꯦ ꯍꯥꯏꯕ ꯄꯣꯠꯇꯣ, ꯑꯗꯨ ꯄꯥꯝꯃꯤꯕ ꯄꯣꯠꯇꯨ ꯅꯈꯣꯏꯅ ꯇꯧꯒꯗꯕꯅꯦꯕ꯫ ꯀꯩꯅꯣ ꯀꯥꯟꯗ ꯄ꯭ꯔꯖꯥꯅ ꯅꯈꯣꯏꯁꯦ ꯈꯜꯂꯒ ꯅꯪꯅ ꯐꯝꯃꯤꯕ ꯆꯧꯀ꯭ꯔꯤꯗꯨꯗ ꯐꯝꯍꯜꯂꯤꯅꯦ꯫ ꯅꯪ ꯐꯝꯃꯨꯀꯣ ꯁꯤꯒꯤ ꯆꯧꯀ꯭ꯔꯤꯁꯤꯗ, ꯑꯗꯨꯒ ꯑꯩꯈꯣꯏꯒꯤ ꯊꯕꯛ ꯇꯧꯔꯛꯎꯀꯣ, ꯑꯩꯈꯣꯏꯒꯤ ꯁꯦꯕꯥ ꯇꯧꯔꯛꯎꯀꯣ꯫ ꯑꯗꯣ ꯑꯩꯈꯣꯏꯅ ꯄ꯭ꯔꯖꯥꯅ ꯅꯪꯕꯨ ꯆꯧꯀ꯭ꯔꯤꯗ ꯐꯝꯍꯜꯂꯒ, ꯄ꯭ꯔꯖꯥꯅ ꯅꯪꯕꯨ ꯁꯤꯒꯤ ꯊꯕꯛꯁꯤ ꯇꯧꯔꯛꯑꯣꯅ ꯅꯪꯉꯣꯟꯗ ꯑꯩꯈꯣꯏꯒꯤ ꯗ꯭ꯌꯨꯇꯤ ꯁꯤꯟꯅꯈ꯭ꯔꯒ, ꯅꯪꯅ ꯑꯗꯨꯒꯤ ꯗ꯭ꯌꯨꯇꯤꯗꯣ ꯇꯧꯔꯛꯇ꯭ꯔꯒꯗꯤ, ꯑꯗꯨ ꯅꯪ ꯐꯝꯃꯨꯔꯅꯨ, ꯍꯟꯗꯛꯇꯤ ꯅꯪ ꯐꯝꯃꯨꯔꯅꯨ, ꯌꯥꯔꯦ, ꯑꯇꯣꯞꯄ ꯑꯃ ꯐꯝꯍꯟꯒꯦ, ꯁꯤ ꯑꯩꯈꯣꯏ ꯄ꯭ꯔꯖꯥꯒꯤ ꯔꯥꯏꯠ ꯅꯠꯇ꯭ꯔꯣ ꯁꯤ? ꯑꯗꯣ ꯁꯤ ꯍꯟꯗꯛꯀꯤ ꯂꯥꯛꯀꯗꯧꯔꯤꯕ ꯑꯩꯈꯣꯏꯒꯤ 2027ꯁꯤꯗ ꯑꯗꯨꯝ ꯁꯤ ꯄ꯭ꯔꯖꯥꯅ ꯍꯥꯏꯔꯛꯑꯅꯤ, ꯑꯗꯨꯝ ꯌꯦꯡꯕꯤꯔꯣ꯫ ꯑꯗꯨꯝ ꯄ꯭ꯔꯖꯥꯅ ꯌꯥꯗꯕꯤꯗ ꯅꯪꯒꯤ ꯃꯣꯗꯤꯗꯨꯅ, ꯅꯪꯒꯤ ꯑꯃꯤꯠ ꯁꯥꯍꯗꯨꯅ ꯅꯪ ꯆꯧꯀ꯭ꯔꯤꯗꯨꯗ ꯑꯗꯨꯝ ꯐꯝꯍꯜꯂꯒ ꯂꯩꯕ ꯉꯝꯕ꯭ꯔꯥ ꯌꯦꯡꯉꯣ꯫ ꯑꯗꯣ ꯃꯃꯥꯡꯗ ꯑꯩꯈꯣꯏꯒꯤ ꯋꯦꯁ ꯕꯦꯡꯒꯥꯜꯗ ꯇꯧꯈꯤꯕ ꯃꯑꯣꯡ, ꯕꯤꯍꯥꯔꯗ ꯇꯧꯈꯤꯕ ꯃꯑꯣꯡꯗꯨꯗ ꯑꯩꯈꯣꯏꯒꯤ ꯃꯅꯤꯄꯨꯔꯗꯁꯨ ꯇꯧꯔꯛꯀꯅꯤ ꯀꯥꯏꯅꯗꯤ ꯈꯜꯂꯨꯅꯨꯀꯣ꯫ ꯃꯅꯤꯄꯨꯔꯁꯦ ꯕꯤꯍꯥꯔꯒꯤ ꯄ꯭ꯔꯖꯥ, UPꯒꯤ ꯄ꯭ꯔꯖꯥ ꯑꯗꯨꯝꯕ ꯅꯠꯇꯦ꯫ ꯌꯥꯝ ꯄꯣꯂꯤꯇꯤꯀꯦꯜꯂꯤ ꯌꯥꯝ ꯑꯦꯋꯦꯌꯔ ꯑꯣꯏꯕꯅꯤ ꯃꯅꯤꯄꯨꯔ ꯄ꯭ꯔꯖꯥꯁꯦ꯫ ꯑꯩꯈꯣꯏꯅ ꯌꯥꯗ꯭ꯔꯦ ꯍꯥꯏꯔꯒꯗꯤ ꯌꯥꯗ꯭ꯔꯦ꯫ ꯍꯟꯗꯛ ꯂꯣꯛ ꯁꯚꯥ ꯏꯂꯦꯛꯁꯟꯗ ꯃꯌꯥꯝꯅ ꯈꯪꯍꯟꯈ꯭ꯔꯕꯗꯨꯅꯤ ꯌꯥꯗꯦ ꯍꯥꯏꯕ ꯄꯣꯠꯁꯦ꯫ ꯑꯗꯨꯅ ꯑꯗꯨꯗꯒꯤ ꯄꯔꯥ ꯇꯝꯍꯧꯗ꯭ꯔꯒꯗꯤ ꯇꯝꯍꯧꯗ꯭ꯔꯕ ꯍꯥꯏꯗꯨꯅꯤ꯫ ꯑꯗꯨꯅ ꯍꯟꯗꯛ ꯍꯧꯖꯤꯛ ꯃꯇꯝ ꯂꯩ, ꯍꯧꯖꯤꯛꯁꯨ ꯑꯗꯨꯝ ꯊꯥ ꯈꯔ ꯂꯩꯔꯤꯀꯣ, ꯊꯥ 5-6 ꯂꯩꯔꯤꯀꯣ꯫ ꯊꯥ 5-6ꯁꯤꯗꯅꯦ ꯅꯈꯣꯏ ꯄꯣꯖꯤꯇꯤꯕ ꯑꯣꯏꯕ, ꯅꯈꯣꯏꯒꯤ ꯃꯥꯏꯀꯩꯗꯒꯤ ꯃꯅꯤꯄꯨꯔꯒꯤꯗꯃꯛꯇ, ꯃꯅꯤꯄꯨꯔ ꯏꯟꯇꯔꯦꯁꯀꯤꯗ, ꯃꯅꯤꯄꯨꯔꯒꯤꯗꯃꯛꯇ ꯊꯕꯛ ꯈꯔ ꯇꯧꯔꯛꯑꯣ, ꯎꯠꯂꯣ꯫ ꯑꯩꯈꯣꯏ ꯉꯝꯃꯤ, ꯇꯧꯕ ꯉꯝꯃꯤ ꯍꯥꯏꯕꯗꯣ, ꯑꯩꯈꯣꯏ ꯃꯅꯤꯄꯨꯔꯕꯨ ꯅꯨꯡꯁꯤ ꯍꯥꯏꯕꯗꯣ ꯆꯤꯟꯗ ꯋꯥꯍꯩꯗ ꯍꯥꯏꯕ ꯅꯠꯇꯕꯤꯗꯅꯦ, ꯊꯕꯛꯅ ꯎꯠꯂꯛꯑꯣꯕ꯫ ꯑꯗꯨꯀꯥꯟꯗꯅꯦ ꯄ꯭ꯔꯖꯥꯅ ꯅꯈꯣꯏꯕꯨ ꯅꯨꯡꯁꯤꯒꯅꯤ, ꯃꯇꯨꯡ ꯅꯈꯣꯏꯅ ꯌꯥꯝ ꯅꯨꯡꯁꯤꯔꯤꯕ ꯆꯧꯀ꯭ꯔꯤꯗꯨꯁꯨ ꯄ꯭ꯔꯖꯥꯅ ꯑꯃꯨꯛ ꯍꯜꯂꯒ ꯐꯝꯍꯟꯕꯤꯒꯅꯦꯕ꯫ ꯑꯗꯨ ꯅꯠꯇꯕꯤꯗ ꯑꯗꯨꯒꯤ ꯑꯣꯟ ꯇꯩꯅꯕ ꯇꯧꯔꯛꯑꯒꯗꯤ ꯅꯈꯣꯏ ꯐꯝꯃꯤꯕ ꯆꯧꯀ꯭ꯔꯤꯗꯣ ꯑꯗꯨꯗꯒꯤ ꯆꯤꯡꯊꯔꯛꯀꯅꯤ꯫ ꯀꯨꯝꯃꯣ ꯌꯥꯗ꯭ꯔꯦꯗꯅ ꯆꯧꯀ꯭ꯔꯤꯗꯨꯒꯤ ꯃꯈꯣꯡ ꯊꯨꯗꯦꯛꯀꯅꯤ, ꯈꯪꯉꯕ? Thank you so much for watching. I will see you in the next video. ꯉꯁꯤꯒꯤꯗꯤ ꯚꯤꯗꯤꯑꯣꯁꯤ ꯌꯥꯝꯅꯁꯨ ꯁꯥꯡꯈ꯭ꯔꯦ, ꯑꯗꯨꯅ ꯃꯇꯨꯡ ꯑꯃꯨꯛ ꯁꯨꯒꯨꯝꯃꯥꯏꯅ ꯌꯥꯝꯅ ꯑꯩꯈꯣꯏꯒꯤ ꯏꯝꯄꯣꯔꯇꯦꯟ ꯑꯣꯏꯕ ꯇꯣꯄꯤꯛꯇ ꯑꯗꯨꯝ ꯈꯟꯅꯁꯤ꯫ ꯃꯌꯥꯝ ꯖꯣꯏꯟ ꯇꯧꯕꯤꯔꯛꯎ, ꯑꯦꯟ ꯑꯗꯨꯒ ꯁꯕꯁꯀ꯭ꯔꯥꯏꯕ ꯇꯧꯕ